Hello guys, welcome to Assam Creative Study Manipuri. ꯃꯌꯥꯝ ꯀꯃꯥꯏꯅ ꯇꯧꯕꯤꯔꯤꯒꯦ? ꯃꯌꯥꯝ ꯅꯨꯡꯉꯥꯏꯕꯤꯔꯤꯕ꯭ꯔꯣ? ꯆꯥꯛ ꯏꯁꯤꯡ ꯎꯅꯔꯕꯣ ꯃꯌꯥꯝ? ꯃꯌꯥꯝ, ꯑꯩꯒꯤ ꯚꯣꯏꯁꯁꯦ ꯀ꯭ꯂꯤꯌꯥꯔ ꯑꯣꯏꯕ꯭ꯔꯥ, ꯁ꯭ꯀ꯭ꯔꯤꯟ ꯀ꯭ꯂꯤꯌꯥꯔ ꯑꯣꯏꯕ꯭ꯔꯥ ꯑꯝꯇꯪ ꯍꯥꯏꯕꯤꯔꯛꯎ꯫ ꯚꯣꯏꯁ ꯑꯦꯟ ꯁ꯭ꯀ꯭ꯔꯤꯟ ꯀ꯭ꯂꯤꯌꯥꯔ ꯑꯣꯏꯕ꯭ꯔꯥ ꯃꯌꯥꯝ ꯑꯝꯇꯪ ꯍꯥꯏꯕꯤꯔꯛꯎ꯫ सारे जहां से अच्छा हिंदुस्तां हमारा, हमारा। आप कैसे हो भाई? अच्छा हूँ मैं। Voice clear, video clear, clinic all clear ꯅꯠꯇ꯭ꯔꯥ? ꯑꯗꯨꯗꯤ ꯍꯧꯔꯁꯤ ꯅꯠꯇ꯭ꯔꯥ? ꯌꯥꯝ ꯊꯦꯡꯊꯍꯜꯂꯔꯣꯏꯁꯤ꯫ ꯑꯗꯣ ꯉꯁꯤ ꯑꯩꯈꯣꯏꯅ ꯇꯧꯗꯧꯔꯤꯕ ꯆꯦꯞꯇꯔ ꯑꯁꯤꯀꯣ, ꯔꯤꯖꯅꯤꯡꯗꯒꯤꯅꯤ, ꯕ꯭ꯂꯗ ꯔꯤꯂꯦꯁꯟꯅꯤ꯫ ꯍꯟꯗꯛꯀꯤ CGLꯗ ꯈꯪꯗꯦ, CHSLꯗ ꯈꯪꯗꯦ, ꯀꯣꯏꯁꯟ ꯑꯍꯨꯝ ꯂꯥꯛꯏ꯫ ꯕꯦꯆ ꯑꯃꯗꯒꯤ ꯀꯣꯏꯁꯟ ꯑꯍꯨꯝ, ꯁꯤꯐꯠ ꯑꯃꯗꯒꯤ ꯀꯣꯏꯁꯟ ꯑꯍꯨꯝ ꯂꯥꯛꯏ꯫ ꯃꯌꯥꯝ ꯒ꯭ꯌꯥꯟ ꯇꯥꯕ꯭ꯔꯥ? ꯈꯤꯇꯪ ꯕ꯭ꯂꯔ ꯆꯠꯂꯤ ꯍꯥꯏꯔꯤꯕ꯫ ꯑꯩꯈꯣꯏ ꯌꯦꯡꯒꯦ ꯑꯝꯇ ꯉꯥꯏꯈꯣ, ꯀꯔꯤꯒꯤꯅꯣ ꯕ꯭ꯂꯔ ꯆꯠꯂꯤꯁꯦ? ꯕ꯭ꯂꯔ ꯚꯥꯏ꯫ ꯆꯠꯂꯝꯃꯔꯣꯏ ꯍꯧꯖꯤꯛ, ꯌꯥꯔꯅꯤ꯫ ꯌꯥꯔꯦꯀꯣ ꯃꯌꯥꯝ? ꯆꯠꯂꯔꯣꯏ ꯃꯌꯥꯝ, ꯍꯧꯖꯤꯛ ꯕ꯭ꯂꯔ ꯆꯠꯂꯔꯣꯏ, ꯐꯔꯅꯤ꯫ ꯌꯦꯡꯉꯨꯁꯦ, ꯑꯗꯨ ꯍꯧꯔꯁꯤ ꯑꯗꯨꯗꯤ ꯑꯩꯈꯣꯏ ꯅꯠꯇ꯭ꯔꯥ? ꯆꯦꯞꯇꯔꯒꯤ ꯃꯃꯤꯡ ꯔꯤꯖꯅꯤꯡꯒꯤ, ꯁꯤꯗꯒꯤ ꯀꯣꯏꯁꯟ ꯑꯅꯤ ꯅꯠꯇ꯭ꯔꯒ ꯑꯍꯨꯝ ꯂꯥꯛꯄꯅꯤꯀꯣ꯫ दो या तीन सवाल आएगा यहाँ से, ꯕ꯭ꯂꯗ ꯔꯤꯂꯦꯁꯟ ꯍꯥꯏꯕ꯫ ꯆꯦꯞꯇꯔꯒꯤ ꯃꯃꯤꯡ ꯕ꯭ꯂꯗ ꯔꯤꯂꯦꯁꯟ ꯃꯌꯥꯝ ꯀꯣ꯫ ꯁꯤꯗꯒꯤ ꯁꯤꯗꯒꯤ ꯀꯣꯏꯁꯟ ꯅꯈꯣꯏꯒꯤ ꯏꯗꯨꯀ꯭ꯋꯤꯇꯤꯒꯤ ꯑꯅꯧꯕ ꯂꯥꯛꯄꯗꯣ ꯀꯣꯏꯁꯟ ꯑꯍꯨꯝ ꯂꯥꯛꯏ, ꯁꯤꯐꯠ ꯑꯃꯗ ꯊ꯭ꯔꯤ ꯀꯣꯏꯁꯟ, ꯀꯣꯏꯁꯟ ꯑꯍꯨꯝ ꯂꯥꯛꯏ꯫ उड़ जा काले कावा, तेरे मुंह बिच खंड पावा, ले जा तू संदेसा मेरा, मैं सदके जावा। ꯍꯧꯖꯤꯛ ꯌꯦꯡꯉꯨꯁꯦ, ꯕ꯭ꯂꯗ ꯔꯤꯂꯦꯁꯟꯁꯤ ꯇꯥꯏꯞ ꯑꯍꯨꯝꯅꯦꯕꯀꯣ꯫ ꯀꯔꯤ ꯀꯔꯤ ꯇꯥꯏꯞꯅꯣ ꯍꯥꯏꯕꯗ, ꯑꯍꯥꯟꯕ ꯇꯥꯏꯞꯁꯤꯅ ꯐꯦꯃꯤꯂꯤ ꯇ꯭ꯔꯤ ꯍꯥꯏꯅ ꯂꯩꯔꯦ ꯃꯌꯥꯝ, ꯐꯦꯃꯤꯂꯤ ꯇ꯭ꯔꯤ꯫ ꯑꯅꯤꯁꯨꯕ ꯇꯥꯏꯞꯁꯤꯅ ꯄꯣꯏꯟꯇꯤꯡ ꯅꯠꯇ꯭ꯔꯒ ꯏꯟꯇ꯭ꯔꯣꯗ꯭ꯌꯨꯁꯤꯡ ꯍꯥꯏꯔꯦ, ꯄꯣꯏꯟꯇꯤꯡ ꯑꯣꯔ ꯏꯟꯇ꯭ꯔꯣꯗ꯭ꯌꯨꯁꯤꯡ ꯍꯥꯏꯔꯦ ꯑꯅꯤꯁꯨꯕ ꯇꯥꯏꯞꯁꯦꯀꯣ꯫ ꯑꯗꯨꯒ ꯑꯍꯨꯝꯁꯨꯕ ꯇꯥꯏꯞꯁꯤꯅ ꯀꯣꯗꯤꯡ ꯍꯥꯏꯔꯦ꯫ ꯑꯗꯣ ꯑꯩꯈꯣꯏ ꯆꯦꯞꯇꯔ ꯄꯥꯏꯗ꯭ꯔꯤꯉꯩꯗ ꯐꯦꯃꯤꯂꯤ ꯇ꯭ꯔꯤꯗꯤ A is the brother of B, B is the brother of C ꯍꯥꯏꯅ ꯂꯩꯕꯗꯣ, ꯄꯣꯏꯟꯇꯤꯡꯅ pointing to a photograph, Ram said he is my sister's only brother son ꯀꯥꯏꯅ ꯍꯥꯏꯗ꯭ꯔꯣ? ꯀꯣꯗꯤꯡꯁꯤꯅ A plus B means A is the brother of B, A minus B means A is the sister of B ꯀꯥꯏꯅ ꯑꯗꯨꯃꯥꯏꯅ ꯂꯩꯕꯗꯣ, ꯃꯗꯨꯒꯤꯗꯣ꯫ ꯍꯧꯖꯤꯛ ꯌꯦꯡꯉꯨꯁꯦ, ꯁꯤꯗꯒꯤ ꯑꯩꯈꯣꯏꯅ ꯍꯧꯖꯤꯛ ꯈꯪꯖꯤꯟꯒꯗꯕ ꯄꯣꯠ ꯈꯔ ꯂꯩꯔꯤ, ꯁꯤꯝꯕꯣꯜ ꯀꯔꯤ ꯀꯔꯤ ꯌꯨꯁ ꯇꯧꯅꯤ ꯍꯥꯏꯕꯗꯣ ꯁꯤꯃꯇꯪ ꯍꯥꯟꯅ ꯈꯪꯖꯤꯟꯁꯦ꯫ ꯃꯈꯥꯗ ꯑꯩꯈꯣꯏ ꯁꯨꯝ ꯇꯧꯔꯁꯦꯕꯀꯣ, ꯃꯦꯜ, ꯅꯨꯄꯥꯕꯨ ꯑꯣꯏꯔꯕ ꯔꯦꯛꯇꯦꯡꯒꯜꯒꯤ ꯃꯅꯨꯡꯗ ꯄ꯭ꯂꯁ ꯃꯥꯏꯅꯁꯁꯨ ꯄꯤꯕ ꯌꯥꯎꯕꯅꯦꯕꯀꯣ꯫ ꯑꯗꯣ ꯅꯨꯄꯤꯕꯨ ꯑꯣꯏꯔꯕ, ꯅꯨꯄꯤ ꯑꯣꯏꯔꯒꯅ ꯁꯔꯀꯜꯒꯤ ꯃꯅꯨꯡꯗ, ꯕ꯭ꯔꯗꯔ ꯁꯤꯁꯇꯔ ꯑꯣꯏꯔꯒꯗꯤ ꯃꯆꯤꯟ ꯃꯅꯥꯎ ꯅꯤꯄꯥ ꯑꯣꯏꯒꯦꯔꯥ ꯅꯨꯄꯤ ꯑꯣꯏꯒꯦꯔꯥ, ꯅꯨꯄꯤ ꯃꯆꯤꯟ ꯃꯅꯥꯎ ꯑꯣꯏꯒꯦꯔꯥ ꯅꯤꯄꯥ ꯃꯆꯤꯟ ꯃꯅꯥꯎ ꯑꯣꯏꯒꯦꯔꯥ, ꯍꯥꯏꯐꯦꯟ ꯑꯃ, ꯑꯗꯒꯤ ꯍꯁꯕꯦꯟ ꯋꯥꯏꯐ, ꯃꯇꯩ ꯃꯅꯥꯎ ꯑꯣꯏꯔꯒꯅ ꯃꯌꯥꯝ ꯃꯁꯤꯒꯤꯅ ꯏꯀ꯭ꯋꯦꯜ ꯇꯨ꯫ ꯃꯁꯤ ꯑꯩꯅ ꯇꯥꯛꯄꯒꯤ ꯑꯩꯒꯤ ꯃꯦꯊꯠꯁꯤꯗ ꯑꯩ ꯃꯁꯤꯒꯤꯁꯤ ꯁꯤꯖꯤꯟꯅꯩ꯫ ꯑꯗꯣ ꯅꯈꯣꯏꯅ ꯅꯨꯄꯥꯁꯤ ꯄ꯭ꯂꯁ ꯄꯤꯕꯁꯨ ꯌꯥꯎꯔꯤ, ꯃꯥꯏꯅꯁ, ꯅꯨꯄꯤ ꯑꯣꯏꯔꯒꯅ ꯃꯥꯏꯅꯁ ꯄꯤꯕꯁꯨ ꯌꯥꯎꯔꯤꯕ꯫ ꯃꯦꯜ ꯍꯥꯏꯔꯤꯁꯤ ꯅꯨꯄꯥꯅꯤ, ꯅꯨꯄꯥꯗꯤ ꯂꯣꯏꯅ ꯈꯪꯉꯤꯗꯅ, ꯕ꯭ꯔꯗꯔ, ꯑꯗꯒꯤ ꯁꯟ ꯂꯩꯔꯦ, ꯐꯥꯗꯔ, ꯒ꯭ꯔꯦꯟꯐꯥꯗꯔ, ꯁꯟ ꯏꯟ ꯂꯣ, ꯁꯤ ꯈꯨꯗꯤꯡꯃꯛꯁꯤ ꯒ꯭ꯔꯦꯟꯁꯟ ꯅꯨꯄꯥꯅꯦꯕ꯫ ꯅꯨꯄꯤꯗꯗꯤ ꯀꯅꯥ ꯀꯅꯥ ꯂꯩꯔꯦ? ꯗꯣꯇꯔ, ꯁꯤꯁꯇꯔ ꯂꯩꯔꯦ, ꯃꯥꯗꯔ ꯂꯩꯔꯦ, ꯒ꯭ꯔꯦꯟꯃꯥꯗꯔ ꯂꯩꯔꯦ, ꯑꯗꯒꯤ ꯗꯣꯇꯔ ꯏꯟ ꯂꯣ ꯂꯩꯔꯦ, ꯒ꯭ꯔꯦꯟꯗꯣꯇꯔ ꯂꯩꯔꯦ, ꯕ꯭ꯔꯗꯔ ꯁꯤꯁꯇꯔꯗꯤ ꯈꯪꯉꯦ, ꯍꯁꯕꯦꯟ ꯋꯥꯏꯐꯁꯨ ꯃꯌꯥꯝ ꯈꯪꯉꯦ꯫ ꯁꯤ ꯈꯪꯉꯦꯀꯣ? ꯃꯌꯥꯝꯁꯤ ꯒ꯭ꯌꯥꯟ ꯇꯥꯔꯕ? ꯀꯣꯟꯅ ꯇꯧꯔꯛꯑꯣꯀꯣ, ꯑꯩ ꯊꯕꯛ ꯇꯧꯔꯨꯔꯦ, ꯑꯗꯨꯅꯅꯤ꯫ ꯌꯥꯔꯕ ꯌꯦꯡꯉꯨ꯫ ꯃꯥꯏꯁꯦ ꯈꯔ ꯂꯥꯞꯊꯣꯛꯍꯜꯂꯦ ꯑꯩ꯫ ꯃꯌꯥꯝ ꯌꯥꯔꯦꯀꯣ ꯁꯦ? ꯁꯤꯐꯥꯎꯗꯤ ꯒ꯭ꯌꯥꯟ ꯇꯥꯔꯕ? Family tree, pointing or introducing chapter ꯑꯃ, ꯀꯩꯅꯣꯒꯤꯗꯤ, ꯔꯤꯖꯅꯤꯡꯒꯤꯗꯤ ꯁꯨꯝ ꯆꯦꯞꯇꯔ ꯑꯃ, ꯁꯨꯝ ꯀ꯭ꯂꯥꯁ ꯑꯃꯗ ꯆꯦꯞꯇꯔ ꯑꯃꯅꯦꯕꯀꯣ꯫ ꯑꯗꯣ ꯔꯤꯖꯅꯤꯡꯁꯦ ꯁꯨꯃꯥꯏꯅ ꯇꯧꯏ꯫ ꯔꯤꯖꯅꯤꯡꯁꯦ, ꯁꯤꯒꯤ ꯆꯦꯞꯇꯔꯁꯦ, ꯕ꯭ꯂꯗ ꯔꯤꯂꯦꯁꯟꯁꯦ ꯀꯟꯁꯦꯞꯆꯨꯋꯦꯜ ꯕꯦꯁꯅꯤ꯫ ꯃꯁꯤꯒꯤꯁꯤ ꯄ꯭ꯔꯦꯛꯇꯤꯁ ꯅꯠꯇꯦ꯫ ꯅꯪ ꯀꯣꯏꯁꯟ ꯐꯦꯃꯤꯂꯤ ꯇ꯭ꯔꯤꯗꯒꯤ ꯁꯤ ꯍꯥꯏꯗꯤ ꯐꯦꯃꯤꯂꯤ ꯇ꯭ꯔꯤꯁꯤꯕꯨ ꯈꯪꯈ꯭ꯔꯕ, ꯑꯇꯩ ꯑꯅꯤꯁꯤ ꯑꯣꯇꯣꯃꯦꯇꯤꯛ ꯁꯨꯝ ꯃꯊꯟꯇꯅ ꯈꯪꯒꯗꯕꯅꯤꯀꯣ, ꯈꯪꯉꯅꯦꯕ ꯃꯊꯟꯇꯅ꯫ ꯑꯗꯣ ꯑꯍꯥꯟꯕꯒꯤ ꯐꯦꯃꯤꯂꯤ ꯇ꯭ꯔꯤꯁꯦ ꯃꯁꯤ ꯈꯪꯕ ꯏꯝꯄꯣꯔꯇꯦꯟꯅꯤ꯫ ꯑꯗꯣ ꯁꯤꯈꯩ ꯈꯪꯈ꯭ꯔꯗꯤ ꯅꯪ ꯄꯤꯅꯤꯡꯕ ꯀꯣꯏꯁꯟ, ꯂꯥꯛꯅꯤꯡꯕ ꯀꯣꯏꯁꯟ ꯂꯥꯛꯆꯅꯨ, ꯏꯂꯥꯏ ꯂꯥꯏꯅ ꯁꯨꯝ ꯇꯧꯕ ꯉꯝꯒꯅꯤ ꯃꯌꯥꯝ꯫ ꯌꯥꯔꯦꯀꯣ꯫ ꯑꯗꯣ ꯍꯧꯖꯤꯛ ꯔꯤꯂꯦꯁꯟ ꯁꯦꯝꯕꯁꯦ ꯅꯈꯣꯏ ꯍꯩꯕ꯭ꯔꯥ ꯍꯩꯇ꯭ꯔꯗꯤ ꯈꯪꯗꯦ꯫ ꯍꯧꯖꯤꯛ ꯌꯦꯡꯉꯨ ꯔꯤꯂꯦꯁꯟ ꯁꯦꯝꯕꯒꯤ ꯃꯇꯥꯡꯗ ꯃꯌꯥꯝ꯫ ꯔꯤꯂꯦꯁꯟ ꯁꯦꯝꯕꯁꯤ, ꯁꯄꯣꯁ ꯑꯩꯅ ꯍꯥꯏꯔꯣ, A is the brother of B ꯍꯥꯏꯅ, Aꯁꯦ Bꯒꯤ ꯕ꯭ꯔꯗꯔꯅꯤ꯫ ꯑꯗꯣ ꯁꯤꯒ ꯈꯪꯒꯗꯕ ꯑꯃꯅ ꯃꯌꯥꯝ, ꯁꯤꯒ ꯑꯃ ꯋꯥ ꯑꯃꯇꯪꯒ ꯍꯥꯏꯒꯦꯕꯀꯣ꯫ ꯕ꯭ꯔꯗꯔ ꯁꯤꯁꯇꯔꯁꯦ, ꯕ꯭ꯔꯣ ꯁꯤꯁꯁꯦ ꯂꯥꯏꯟ ꯑꯃꯗ ꯂꯩꯅꯦꯕꯀꯣ, ꯁꯦꯝ ꯂꯥꯏꯟꯗ꯫ ꯕ꯭ꯔꯗꯔ ꯁꯤꯁꯇꯔꯁꯦ ꯃꯆꯤꯟ ꯃꯅꯥꯎ ꯅꯨꯄꯥ ꯑꯣꯏꯒꯦꯔꯥ ꯅꯨꯄꯤ ꯑꯣꯏꯒꯦꯔꯥ ꯁꯦꯝ ꯂꯥꯏꯟꯗ ꯂꯩꯒꯅꯤ꯫ ꯑꯗꯨꯒ ꯍꯁꯕꯦꯟ ꯋꯥꯏꯐꯁꯨ ꯁꯦꯝ ꯂꯥꯏꯟꯗ ꯂꯩꯒꯅꯤ꯫ ꯍꯁꯕꯦꯟꯒ ꯋꯥꯏꯐꯀ ꯑꯣꯏꯔꯕ ꯑꯅꯤꯁꯤꯁꯨ ꯁꯦꯝ ꯂꯥꯏꯟ, ꯂꯥꯏꯟ ꯑꯃꯗꯇ ꯂꯩꯅꯤ꯫ ꯁꯤꯃ ꯀꯥꯎꯊꯣꯛꯀꯅꯨꯀꯣ꯫ ꯑꯗꯨꯒꯤ ꯃꯇꯨꯡꯗ ꯁꯟ ꯑꯣꯏꯒꯦꯔꯥ ꯗꯣꯇꯔ ꯑꯣꯏꯒꯦꯔꯥ, ꯁꯦꯝ ꯕ꯭ꯂꯗ ꯔꯤꯂꯦꯁꯟꯁꯤ ꯑꯩꯈꯣꯏꯒꯤ ꯔꯤꯌꯦꯜ ꯂꯥꯏꯐꯇ ꯑꯩꯈꯣꯏꯒꯤ ꯃꯔꯤ ꯃꯇꯥ ꯂꯩꯕꯗꯣ ꯃꯗꯨꯒ ꯆꯞ ꯃꯥꯟꯅꯩꯌꯦꯕꯀꯣ꯫ ꯁꯟ ꯗꯣꯇꯔꯁꯦ ꯃꯄꯥ ꯅꯠꯇ꯭ꯔꯒ ꯃꯃꯥ ꯁꯤ ꯃꯈꯥꯗ ꯂꯥꯛꯀꯅꯦꯕꯀꯣ꯫ ꯁꯤ ꯁꯨꯃꯥꯏꯅ, ꯁꯤꯗꯤ ꯐꯥꯗꯔ ꯅꯠꯇ꯭ꯔꯒ ꯃꯥꯗꯔꯅꯤ꯫ ꯁꯤꯒ ꯃꯆꯥꯅꯨꯄꯥ ꯍꯥꯏꯔꯦ, ꯁꯟ ꯍꯥꯏꯔꯦ, ꯁꯨꯃꯥꯏꯅ ꯂꯥꯛꯑꯅꯤ, ꯗꯣꯇꯔ ꯍꯥꯏꯔꯦ, ꯁꯨꯃꯥꯏꯅ ꯂꯥꯛꯀꯅꯤ꯫ ꯁꯤꯅ ꯀꯩꯅꯣ? ꯐꯥꯗꯔ ꯅꯠꯇ꯭ꯔꯒ ꯃꯥꯗꯔꯁꯤꯅ ꯁꯟ ꯅꯠꯇ꯭ꯔꯒ ꯗꯣꯇꯔ ꯁꯨꯃꯥꯏꯅ꯫ ꯒ꯭ꯌꯥꯟ ꯇꯥꯔꯦꯀꯣ? ꯁꯦꯝ ꯔꯤꯌꯦꯜ ꯂꯥꯏꯐꯇ ꯑꯣꯏꯔꯤꯁꯦ ꯁꯨꯃꯥꯏꯅ, A is the brother of B ꯍꯥꯏꯗꯤ ꯔꯤꯂꯦꯁꯟꯁꯤ ꯀꯔꯤ ꯑꯣꯏꯒꯅꯤ? Aꯁꯦ Bꯒꯤ ꯕ꯭ꯔꯗꯔꯅꯤ꯫ Aꯁꯦ Bꯒꯤ ꯕ꯭ꯔꯗꯔꯅꯤ꯫ A brother means ꯅꯨꯄꯥ ꯅꯨꯄꯥ ꯑꯣꯏꯔꯕꯅꯤꯅ ꯔꯦꯛꯇꯦꯡꯒꯜꯒꯤ ꯃꯅꯨꯡꯗ ꯕ꯭ꯔꯗꯔ ꯁꯤꯁꯇꯔꯒꯤ ꯁꯤꯝꯕꯣꯜ ꯀꯩꯅꯣ? ꯍꯥꯏꯐꯦꯟ꯫ ꯀꯅꯥꯒꯤ ꯕ꯭ꯔꯗꯔ? Bꯒꯤ ꯕ꯭ꯔꯗꯔ ꯁꯨꯃꯥꯏꯅ ꯂꯥꯛꯀꯅꯦꯕ꯫ ꯒ꯭ꯌꯥꯟ ꯇꯥꯔꯕ? ꯃꯊꯪ ꯑꯩꯅ ꯑꯃꯨꯛꯀ ꯍꯥꯏꯔꯣ, A is the wife of B ꯍꯥꯏꯅ, Aꯁꯦ Bꯒꯤ ꯅꯨꯄꯤꯅꯦ꯫ ꯑꯦꯁꯦ ꯋꯥꯏꯐꯅꯤ, ꯑꯦ ꯋꯥꯏꯐ ꯃꯤꯟꯁ ꯑꯦ ꯅꯨꯄꯤ, ꯅꯨꯄꯤ ꯑꯣꯏꯕꯅꯤꯅ ꯁꯔꯀꯜꯒꯤ ꯃꯅꯨꯡꯗ ꯍꯁꯕꯦꯟ ꯋꯥꯏꯐꯀꯤ ꯁꯤꯝꯕꯣꯜ ꯏꯀ꯭ꯋꯦꯜ ꯇꯨ ꯄꯤꯔꯦ꯫ ꯀꯅꯥꯒꯤ ꯋꯥꯏꯐ? ꯕꯤ꯫ ꯑꯦꯁꯦ ꯋꯥꯏꯐ ꯑꯣꯏꯔꯗꯤ ꯕꯤꯁꯦ ꯍꯁꯕꯦꯟ ꯑꯣꯏꯔꯣꯏꯔꯣ? ꯍꯁꯕꯦꯟ ꯑꯣꯏꯕꯅꯤꯅ, ꯅꯨꯄꯥ ꯑꯣꯏꯔꯕꯅꯤꯅ ꯁꯦ ꯔꯦꯛꯇꯦꯡꯒꯜꯒꯤ ꯃꯅꯨꯡꯗ ꯁꯨꯃꯥꯏꯅ ꯄꯤꯁꯜꯂꯦ꯫ ꯒ꯭ꯌꯥꯟ ꯇꯥꯔꯕ ꯃꯌꯥꯝꯁꯦ? ꯁꯤ ꯐꯥꯎꯕꯗ ꯒ꯭ꯌꯥꯟ ꯇꯥꯔꯕ? ꯁꯤ ꯈꯔ ꯈꯪꯕ ꯃꯊꯧ ꯇꯥꯏ, ꯑꯗꯨꯒꯤꯅꯦ ꯑꯩꯅ ꯇꯥꯛꯏꯁꯤꯀꯣ꯫ ꯁꯄꯣꯁ ꯑꯩꯅ ꯍꯥꯏꯔꯣ, A is the nephew of C ꯍꯥꯏꯅ ꯍꯥꯏꯔꯣ꯫ ꯑꯦꯁꯦ ꯁꯤꯒꯤ ꯅꯦꯐ꯭ꯌꯨ, ꯅꯦꯐ꯭ꯌꯨ ꯍꯥꯏꯗꯤ ꯀꯩꯅꯣ? ꯁꯤꯁꯇꯔ, ꯕ꯭ꯔꯗꯔ, ꯁꯤꯁꯇꯔꯒꯤ ꯃꯆꯥꯅꯨꯄꯥꯗꯣ ꯅꯦꯐ꯭ꯌꯨ ꯅꯠꯇ꯭ꯔꯣ? ꯑꯗꯣ ꯑꯦꯁꯦ ꯅꯦꯐ꯭ꯌꯨꯅꯦ, ꯀꯅꯥꯒꯤ ꯅꯦꯐ꯭ꯌꯨ? ꯁꯤꯒꯤ ꯅꯦꯐ꯭ꯌꯨ꯫ ꯑꯗꯨꯑꯣꯏꯗꯤ ꯌꯦꯡꯉꯨꯁꯦ, ꯁꯤꯒꯤꯁꯦ ꯅꯪꯅ ꯀꯔꯤꯒꯨꯝꯕ ꯈꯪꯗꯕ ꯇꯥꯔꯒꯗꯤ ꯕ꯭ꯂꯗ ꯔꯤꯂꯦꯁꯟꯁꯦ ꯅꯪꯒꯤ ꯕ꯭ꯔꯗꯔꯒꯤ ꯃꯆꯥꯅꯨꯄꯥꯗꯣ ꯃꯗꯨꯗ ꯀꯃꯥꯏꯅ ꯁꯦꯝꯒꯅꯤ? ꯑꯗꯨꯑꯣꯏꯗꯤ ꯅꯪ ꯁꯤꯁꯦ ꯁꯤ ꯂꯩꯔꯦꯕ꯫ ꯁꯤꯒꯤ ꯕ꯭ꯔꯗꯔ ꯑꯃ ꯂꯩꯔꯣꯏꯔꯣ? ꯁꯤꯒꯤ ꯕ꯭ꯔꯗꯔ ꯑꯃ ꯂꯩꯅꯤ, ꯁꯤꯒꯤ ꯕ꯭ꯔꯗꯔ ꯑꯃ ꯂꯩꯅꯤ, ꯕ꯭ꯔꯗꯔ ꯅꯠꯇ꯭ꯔꯒ ꯁꯤꯁꯇꯔ ꯑꯃ ꯂꯩꯅꯦꯕ, ꯅꯠꯇ꯭ꯔꯥ? ꯁꯤꯒꯤ ꯕ꯭ꯔꯗꯔ ꯅꯠꯇ꯭ꯔꯒ ꯁꯤꯁꯇꯔ ꯑꯃ ꯂꯩꯅꯤ꯫ ꯑꯗꯨ ꯁꯤꯁꯇꯔ ꯑꯣꯏꯕꯅꯤꯅ ꯁꯤꯒ ꯑꯩꯅ ꯕ꯭ꯔꯗꯔ ꯍꯥꯏꯅ ꯂꯧꯔꯒꯦ ꯈꯪꯅꯕ ꯍꯥꯏꯅ꯫ ꯑꯗꯨꯗꯤ ꯁꯤꯒꯤ ꯕ꯭ꯔꯗꯔꯒꯤ ꯀꯅꯥꯅꯣ? ꯃꯆꯥꯅꯨꯄꯥꯁꯤ ꯀꯅꯥꯅꯣ? A is the nephew, nephew ꯍꯥꯏꯗꯤ ꯃꯆꯥꯅꯨꯄꯥ ꯁꯨꯃꯥꯏꯅ ꯂꯥꯛꯑꯣꯏꯔꯣ? ꯍꯥꯏꯗꯤ ꯑꯩ ꯂꯩꯔꯦ ꯁꯤ, ꯁꯤ ꯑꯩꯅꯤ, ꯑꯩꯒꯤ ꯕ꯭ꯔꯗꯔꯒꯤ ꯃꯆꯥꯅꯨꯄꯥ ꯅꯠꯇ꯭ꯔꯒ ꯁꯤꯁꯇꯔ ꯂꯧꯔꯁꯨ ꯁꯤꯒ ꯁꯤꯁꯇꯔ ꯂꯧꯔꯗꯤ ꯁꯨꯃꯥꯏꯅ ꯁꯔꯀꯜ ꯂꯥꯛꯑꯅꯤ꯫ ꯑꯩꯒꯤ ꯁꯤꯁꯇꯔꯒꯤ ꯃꯆꯥꯅꯨꯄꯥꯁꯤ ꯑꯩꯒꯤ ꯀꯅꯥꯅꯣ? ꯅꯦꯐ꯭ꯌꯨ ꯅꯠꯇ꯭ꯔꯣ ꯁꯦ? ꯑꯦꯁꯦ ꯁꯤꯒꯤ ꯅꯦꯐ꯭ꯌꯨꯅꯦꯕ꯫ ꯁꯨꯃꯥꯏꯅ ꯄꯨꯊꯣꯛꯀꯗꯕ꯫ ꯒ꯭ꯌꯥꯟ ꯇꯥꯔꯦꯀꯣ ꯃꯌꯥꯝ? ꯀ꯭ꯂꯥꯁ ꯇꯧꯔꯅꯤ ꯃꯌꯥꯝ, ꯆꯥꯡ ꯅꯥꯏꯅ ꯇꯧꯔꯅꯤꯀꯣ꯫ ꯌꯥꯔꯕ ꯃꯌꯥꯝ? ꯁꯤ ꯐꯥꯎꯕꯗ ꯈꯪꯉꯕ? ꯑꯗꯣ ꯁꯄꯣꯁ ꯀꯖꯤꯟ ꯍꯥꯏꯅ ꯍꯥꯏꯔꯛꯄ ꯇꯥꯔꯒꯗꯤ, ꯀꯖꯤꯟꯁꯤ ꯀꯃꯥꯏꯅ ꯇꯧꯅꯤ ꯃꯌꯥꯝꯁꯦ ꯌꯦꯡꯉꯣ꯫ ꯀꯖꯤꯟꯒꯤꯗꯤ ꯅꯈꯣꯏꯁꯨ ꯈꯪꯉꯝꯒꯅꯤ꯫ ꯀꯖꯤꯟ ꯍꯥꯏꯔꯤꯁꯦ ꯁꯦꯝ ꯑꯩꯈꯣꯏꯒꯤ, ꯑꯩꯒꯤ ꯑꯪꯀꯜꯒꯤ ꯃꯆꯥꯅꯨꯄꯥ ꯅꯨꯄꯤꯗꯨ ꯑꯩꯒꯤ ꯀꯖꯤꯟꯅꯦꯕꯀꯣ꯫ ꯑꯗꯣ ꯑꯩꯅ ꯍꯥꯏꯔꯣ, A and B are cousin ꯍꯥꯏꯅ, ꯑꯦꯒ ꯕꯤꯒꯁꯤ ꯀꯖꯤꯟꯅꯤ꯫ ꯀꯖꯤꯟ ꯕ꯭ꯔꯗꯔ ꯁꯤꯁꯇꯔ ꯑꯗꯨ ꯀꯔꯤꯝ ꯍꯥꯏꯗꯦ, ꯀꯖꯤꯟꯗ ꯕ꯭ꯔꯣ ꯁꯤꯁ ꯍꯥꯏꯗꯦꯕꯀꯣ꯫ ꯑꯗꯣ ꯑꯦꯒ ꯕꯤꯒꯁꯤ ꯃꯣꯏ ꯑꯅꯤꯃꯛꯁꯦ ꯀꯖꯤꯟꯅꯦꯕ꯫ ꯑꯗꯣ ꯀꯖꯤꯟꯁꯤ ꯏꯃꯥꯒꯤ ꯁꯥꯏꯠꯇꯒꯤꯁꯨ ꯂꯧꯕ ꯌꯥꯏ, ꯏꯄꯥꯒꯤ ꯁꯥꯏꯠꯇꯒꯤꯁꯨ ꯂꯧꯕ ꯌꯥꯏ, ꯅꯠꯇ꯭ꯔꯣ? ꯑꯩꯒꯤ ꯑꯪꯀꯜ, ꯑꯩꯒꯤ ꯀꯀꯥ ꯅꯠꯇ꯭ꯔꯒ ꯏꯄꯥꯒꯤ ꯃꯌꯥꯝꯕꯗꯣ, ꯑꯪꯀꯜꯗꯣ, ꯃꯗꯨꯒꯤ ꯃꯆꯥꯅꯨꯄꯥ ꯅꯠꯇ꯭ꯔꯒ ꯅꯨꯄꯤꯗꯣ, ꯃꯈꯣꯏ ꯑꯅꯤꯗꯣ, ꯃꯗꯨꯅꯦꯕ ꯀꯖꯤꯟꯁꯦꯀꯣ꯫ ꯑꯗꯣ ꯏꯃꯥꯒꯤ ꯁꯥꯏꯠꯇꯒꯤꯁꯨ ꯑꯩꯈꯣꯏꯒꯤ ꯃꯥꯟꯊꯧ, ꯑꯩꯈꯣꯏ ꯄꯥꯡꯒꯟꯗꯅ ꯏꯝꯍꯥꯜ ꯍꯥꯏꯅ ꯍꯥꯏꯔꯦ, ꯃꯤꯇꯩꯗꯅ, ꯃꯤꯇꯩ ꯏꯆꯤꯟ ꯏꯅꯥꯎꯁꯤꯡꯒꯤꯅ ꯃꯥꯟꯊꯧ ꯍꯥꯏꯕꯅꯤ꯫ ꯑꯗꯣ ꯃꯥꯟꯊꯧꯒꯤ ꯅꯠꯇ꯭ꯔꯒ ꯅꯈꯣꯏ ꯏꯃꯥꯒꯤ ꯃꯅꯥꯎꯗꯨꯅ ꯏꯟꯗꯣꯝꯆꯥ ꯍꯥꯏꯅ ꯍꯥꯏꯕꯅꯦꯕ, ꯑꯩꯈꯣꯏꯗ ꯏꯟꯗꯣꯟꯆꯥ ꯍꯥꯏꯅ ꯍꯥꯏꯕꯅꯦ, ꯃꯗꯨꯒꯤ ꯃꯆꯥꯅꯨꯄꯤꯗꯨꯅꯦꯕ꯫ ꯑꯗꯣ ꯑꯦꯒꯤ, ꯏꯄꯥꯒꯤ ꯁꯥꯏꯠꯇꯒꯤ ꯂꯧꯔꯒꯦꯕ, ꯑꯦꯒꯤ ꯐꯥꯗꯔ, ꯁꯤ ꯑꯦꯒꯤ ꯐꯥꯗꯔ ꯅꯠꯇ꯭ꯔꯣ? ꯑꯗꯨꯑꯣꯏꯗꯤ ꯐꯥꯗꯔ ꯑꯅꯤ ꯃꯆꯤꯟ ꯃꯅꯥꯎ ꯑꯣꯏꯗꯧꯔꯤꯃꯦꯕꯀꯣ꯫ ꯁꯤꯅ ꯑꯩꯒꯤ ꯐꯥꯗꯔꯅꯤ, ꯑꯗꯣ ꯁꯤꯒꯤ ꯑꯇꯣꯞꯄ ꯑꯩꯒꯤ ꯀꯀꯥ ꯁꯤꯅ, ꯑꯗꯨꯑꯣꯏꯗꯤ ꯁꯤ ꯑꯩꯒꯤ ꯑꯣꯏꯔꯗꯤ ꯁꯤ ꯑꯪꯀꯜ ꯍꯥꯏꯅ ꯍꯥꯏꯔꯣꯕꯀꯣ꯫ ꯕꯠ ꯃꯍꯥꯛ ꯑꯁꯤꯁꯨ ꯕꯤꯒꯤ ꯃꯄꯥ ꯑꯣꯏꯗꯧꯔꯤꯃꯦꯕ, ꯐꯥꯗꯔ ꯑꯣꯏꯗꯧꯔꯤꯃꯦꯕ꯫ ꯑꯅꯤꯁꯤ, ꯃꯈꯣꯏ ꯑꯅꯤꯁꯤ ꯑꯃꯅ ꯑꯃꯒꯤ ꯀꯥꯖꯤꯟ ꯅꯠꯇ꯭ꯔꯣ? ꯑꯦꯁꯦ ꯕꯤꯒꯤ ꯀꯥꯖꯤꯟꯅꯤ, ꯕꯤꯁꯨ ꯑꯦꯒꯤ ꯀꯥꯖꯤꯟꯅꯤ, ꯁꯨꯃꯥꯏꯅ ꯄꯨꯊꯣꯛꯀꯗꯕ꯫ ꯌꯥꯔꯕ ꯃꯌꯥꯝꯁꯦ? ꯑꯗꯣ ꯏꯃꯥꯒꯤ ꯁꯥꯏꯠꯇꯒꯤ ꯂꯧꯔꯁꯨ, ꯅꯨꯄꯤꯒꯤ ꯁꯥꯏꯠꯇꯒꯤ ꯂꯧꯔꯁꯨ ꯆꯞ ꯃꯥꯟꯅꯅꯤ ꯃꯌꯥꯝ꯫ ꯅꯨꯄꯤꯒꯤ ꯁꯥꯏꯠꯇꯒꯤ ꯂꯧꯔꯦ ꯈꯜꯂꯣ, ꯑꯦ ꯂꯩꯔꯦ, ꯑꯦꯒꯤ ꯃꯃꯥ ꯁꯤ ꯃꯥꯗꯔ ꯂꯥꯛꯑꯅꯤ, ꯑꯦꯝ ꯍꯥꯏꯔꯒꯦ, ꯃꯥꯗꯔ꯫ ꯑꯗꯩ ꯅꯈꯣꯏꯒꯤ ꯃꯥꯟꯊꯧ, ꯃꯥꯟꯊꯧ ꯍꯥꯏꯅ ꯍꯥꯏꯔꯣ, ꯑꯗꯨꯑꯣꯏꯗꯤ ꯁꯤ ꯑꯥꯟꯠ ꯍꯥꯏꯅ ꯍꯥꯏꯔꯣꯕꯀꯣ, ꯑꯥꯟꯠꯅꯦꯕꯀꯣ꯫ ꯑꯗꯨ ꯑꯥꯟꯠꯀꯤ ꯃꯆꯥ ꯅꯨꯄꯥꯔ ꯅꯨꯄꯤꯔ ꯑꯃ ꯂꯩꯔꯝꯒꯅꯤ꯫ ꯑꯗꯣ ꯃꯈꯣꯏ ꯑꯅꯤꯁꯤ ꯑꯃꯅ ꯑꯃꯒꯤ ꯀꯖꯤꯟ ꯁꯨꯃꯥꯏꯅ ꯂꯥꯛꯑꯅꯤ꯫ ꯃꯥꯔꯥꯊꯣꯟ ꯀ꯭ꯂꯥꯁ ꯇꯧꯅꯤ ꯃꯌꯥꯝ, ꯅꯈꯣꯏ ꯀꯔꯤꯃ ꯇꯦꯟꯁꯟ ꯂꯧꯅꯨ꯫ ꯗꯦꯂꯤ ꯀꯟꯇꯤꯅ꯭ꯌꯨ ꯇꯧꯔꯅꯦꯅꯅꯦꯕꯀꯣ, ꯁꯦ ꯔꯤꯒꯨꯂꯔ ꯑꯣꯏꯅ ꯇꯧꯔꯅꯦꯅꯅꯤ ꯑꯩꯅ ꯂꯥꯏꯚ ꯂꯥꯛꯏꯁꯤ꯫ ꯑꯗꯣ ꯑꯩꯁꯨ ꯂꯦꯞꯇꯅꯕ ꯍꯣꯠꯅꯒꯦ, ꯀꯔꯤꯒꯤꯅꯣ ꯍꯥꯏꯗꯤ ꯑꯦꯛꯖꯥꯝ ꯀꯨꯏꯗ꯭ꯔꯦꯕ, 45 ꯗꯦꯖꯀꯤ ꯇꯥꯔꯒꯦꯠ ꯇꯧꯔꯒ ꯀꯩꯅꯣ ꯇꯧꯁꯦꯕꯀꯣ, ꯀ꯭ꯂꯥꯁꯁꯤ ꯇꯧꯁꯤ꯫ ꯑꯗꯨꯅꯤ, ꯂꯦꯞꯄꯔꯣꯏ ꯀ꯭ꯂꯥꯁ ꯃꯌꯥꯝ, ꯀꯔꯤꯝ ꯇꯦꯟꯁꯟ ꯂꯧꯅꯨ꯫ ꯑꯗꯨ ꯅꯈꯣꯏꯅ ꯈꯜꯂꯝꯕ ꯌꯥꯏ, ꯁꯤꯂꯦꯕꯁ ꯀꯚꯔ ꯑꯣꯏꯒꯗ꯭ꯔꯥ ꯑꯣꯏꯔꯣꯏꯔꯥ ꯍꯥꯏꯅ꯫ ꯖꯤꯀꯦꯒ ꯏꯪꯂꯤꯁꯀ ꯑꯅꯤꯁꯦ ꯀꯣ, ꯖꯤꯀꯦꯒ ꯏꯪꯂꯤꯁꯀ ꯑꯅꯤꯁꯦ ꯃꯔꯥꯊꯣꯟ ꯑꯣꯏꯅ ꯍꯦꯛꯇ ꯇꯧꯈꯥꯏꯔ ꯂꯣꯏꯔꯦ ꯀꯩꯅꯣ꯫ ꯅꯣꯡꯃꯗ ꯀꯣꯏꯁꯟ 500 ꯈꯔ ꯇꯧꯈꯥꯏꯔꯛꯀꯦ꯫ ꯑꯗꯨ ꯈꯖꯤꯛꯇꯪ ꯁꯤꯒ ꯄ꯭ꯔꯣꯕ꯭ꯂꯦꯝ ꯃꯆꯥ ꯑꯃꯒ ꯂꯩꯔꯤꯕꯀꯣ, ꯑꯗꯨꯁꯨ ꯑꯩ ꯃꯌꯥꯝꯗ ꯀꯣꯟꯅ ꯍꯥꯏꯔꯛꯀꯦ꯫ ꯍꯥꯟꯅ ꯑꯩꯈꯣꯏ ꯁꯤ ꯆꯦꯞꯇꯔꯁꯤ ꯇꯧꯈꯤꯁꯤ꯫ ꯃꯌꯥꯝ ꯁꯤꯐꯥꯎ ꯈꯪꯂꯕꯅꯤꯅ ꯍꯧꯖꯤꯛ ꯑꯩꯈꯣꯏ ꯄ꯭ꯔꯣꯕ꯭ꯂꯦꯝ ꯁꯣꯜꯕ ꯇꯧꯕ ꯍꯧꯔꯁꯤ꯫ ꯁꯤꯒ ꯂꯩꯔꯦ ꯃꯌꯥꯝꯁꯦ, ꯇꯧꯔꯣ ꯌꯦꯡꯁꯤ꯫ ꯒꯨꯔꯨꯖꯤ, ꯌꯥꯔꯕ ꯌꯦꯡꯉꯨꯁꯤ꯫ ꯍꯧꯖꯤꯛ ꯁꯥꯎꯟ ꯑꯗꯨꯝ ꯇꯥꯕ꯭ꯔꯥ? ꯈꯔꯗꯤ ꯂꯥꯞꯅ ꯊꯝꯃꯕꯅꯤ꯫ ꯀꯣꯏꯁꯟ 1ꯗ ꯆꯠꯈꯤꯔꯝꯃꯦ, 2 ꯀꯗꯥꯏꯅꯣ? ꯁꯤꯒ ꯂꯩꯔꯦ, 2, 1 ꯁꯤꯒ ꯂꯩꯔꯦ꯫ ꯃꯦꯠꯁ ꯇꯧꯁꯤ ꯁꯥꯔ꯫ ꯑꯣꯀꯦ, ꯇꯧꯁꯤ, ꯇꯧꯁꯤ꯫ ꯑꯦꯛꯖꯥꯝ 23 ꯐꯦꯕ꯭ꯔꯨꯋꯥꯔꯤꯁꯤ ꯇꯦꯟꯇꯦꯇꯤꯞ ꯍꯥꯏꯗꯤ ꯀꯩꯅꯣ? ꯇꯦꯟꯇꯦꯇꯤꯞ ꯍꯥꯏꯗꯤ ꯆꯥꯎꯔꯥꯛꯄ ꯍꯥꯏꯔꯤꯃꯦꯕ꯫ ꯑꯦꯛꯖꯦꯛ ꯗꯦꯠꯇꯤ ꯍꯥꯏꯗ꯭ꯔꯤꯕꯀꯣ, ꯑꯦꯛꯖꯦꯛꯇꯤ ꯍꯥꯏꯗ꯭ꯔꯤ꯫ ꯑꯗꯨ ꯇꯦꯟꯇꯦꯇꯤꯞ ꯍꯥꯏꯔꯤꯁꯤ ꯁꯨꯝ ꯑꯦꯛꯖꯦꯛꯀꯨꯝꯕꯅꯦꯕꯀꯣ, ꯕꯠ ꯐꯦꯕ꯭ꯔꯨꯋꯥꯔꯤꯒꯤ ꯂꯥꯁ 23 ꯍꯥꯏꯔꯤꯁꯦ, ꯍꯣꯏ, ꯅꯣꯡꯃ ꯅꯤꯅꯤ ꯍꯟꯊꯕ ꯌꯥꯏ, 23 ꯑꯦꯛꯖꯦꯛ ꯑꯣꯏꯈꯤꯕꯁꯨ ꯌꯥꯏ, ꯑꯗꯨꯃꯥꯏꯅ ꯑꯣꯏꯅꯦꯕ꯫ ꯒ꯭ꯌꯥꯟ ꯇꯥꯔꯕ? ꯍꯧꯖꯤꯛ ꯁꯤꯒ ꯀꯣꯏꯁꯟ ꯂꯩꯔꯦ ꯃꯌꯥꯝ ꯍꯥꯏꯔꯛꯎ꯫ ꯂꯥꯏꯔꯤꯛ ꯇꯥꯛꯂꯤꯉꯩꯗ ꯐꯖꯅ ꯃꯨꯟꯅ ꯌꯦꯡꯉꯨ, ꯑꯗꯨꯒ ꯈꯪꯗꯕ ꯇꯥꯔꯒꯁꯨ ꯀꯣ ꯌꯦꯡꯉꯣꯕ, ꯌꯦꯡꯉꯒ ꯈꯪꯗꯕꯁꯤꯡꯗꯣ ꯃꯨꯟꯅ ꯌꯦꯡꯉꯨ, ꯈꯪꯅꯕ ꯍꯣꯠꯅꯧ, ꯑꯗꯨꯒ ꯄ꯭ꯔꯦꯛꯇꯤꯁ ꯇꯧꯒꯗꯕ꯫ ꯑꯗꯨ ꯕ꯭ꯂꯗ ꯔꯤꯂꯦꯁꯟ, ꯑꯗꯒꯤ ꯁꯦ ꯗꯥꯏꯁ ꯍꯥꯏꯔꯣ, ꯑꯗꯒꯤ ꯁꯤꯂꯣꯒꯤꯖꯝ ꯍꯥꯏꯔꯣ, ꯀꯣ, ꯑꯗꯩ ꯃꯦꯊꯃꯦꯇꯤꯀꯦꯜ ꯑꯣꯄꯔꯦꯁꯟ ꯍꯥꯏꯔꯣ, ꯁꯤꯒꯤꯁꯦ ꯀꯟꯁꯦꯞꯆꯨꯋꯦꯜꯅꯤ꯫ ꯀꯟꯁꯦꯞ ꯈꯪꯕ, ꯑꯗꯨꯒꯤ ꯃꯇꯨꯡꯗ ꯄ꯭ꯔꯦꯛꯇꯤꯁ ꯕꯦꯁ ꯅꯠꯇꯦ꯫ ꯀꯣꯏꯁꯟ ꯑꯅꯤ ꯑꯍꯨꯝꯈꯛ, ꯃꯉꯥ, ꯀꯣꯏꯁꯟ 10ꯈꯛ ꯇꯧꯕꯗ ꯑꯗꯨꯝ ꯌꯥꯕ ꯄꯣꯠꯅꯦꯕ꯫ ꯃꯥꯒꯤ ꯇꯥꯏꯞꯇꯨꯒꯤ ꯃꯇꯨꯡ ꯏꯟꯅ ꯀꯟꯁꯦꯞꯇꯨ ꯈꯪꯂꯒ ꯑꯦꯅꯤ ꯀꯣꯏꯁꯟ ꯇꯧꯕꯗ ꯉꯝꯒꯗꯕꯅꯤ꯫ ꯌꯥꯔꯦꯀꯣ, ꯍꯧꯖꯤꯛ ꯁꯤ ꯀꯣꯏꯁꯟꯁꯦ ꯇꯧꯔꯣ ꯃꯌꯥꯝꯁꯦ꯫ P is the sister of R ꯍꯥꯏ꯫ Pꯁꯦ Rꯒꯤ ꯁꯤꯁꯇꯔꯅꯤ ꯅꯠꯇ꯭ꯔꯥ? P sister ꯅꯠꯇ꯭ꯔꯣ? ꯁꯤꯁꯇꯔ ꯑꯣꯏꯔꯗꯤ ꯅꯨꯄꯤ ꯑꯣꯏꯔꯣꯏꯔꯣ? ꯀꯅꯥꯒꯤ ꯁꯤꯁꯇꯔ? Rꯒꯤ꯫ ꯑꯗꯨꯗꯤ ꯕ꯭ꯔꯗꯔ ꯁꯤꯁꯇꯔꯒꯤ ꯁꯤꯝꯕꯣꯜꯁꯦ ꯂꯩꯔꯕ hyphen. R is the father of Q high. Rꯁꯦ ꯀꯅꯥꯅꯣ? Qꯒꯤ ꯐꯥꯗꯔꯅꯤ꯫ R ꯐꯥꯗꯔꯅꯤ, ꯐꯥꯗꯔ ꯅꯨꯄꯥ ꯑꯣꯏꯕꯅꯤꯅ ꯔꯦꯛꯇꯦꯡꯒꯜꯒꯤ ꯃꯅꯨꯡꯗ ꯀꯅꯥꯒꯤ ꯐꯥꯗꯔ? Qꯒꯤ ꯐꯥꯗꯔ꯫ ꯑꯗꯨꯑꯣꯏꯗꯤ ꯃꯆꯥꯁꯦ, ꯃꯆꯥ ꯅꯨꯄꯥ ꯈꯪꯗꯦ ꯅꯨꯄꯤ ꯈꯪꯗꯦ, ꯃꯄꯥ ꯃꯃꯥꯒꯤ ꯃꯈꯥꯗ ꯂꯩꯕꯅꯤ꯫ ꯔꯤꯌꯦꯜ ꯂꯥꯏꯐꯇꯁꯨ ꯁꯦꯝꯗꯨꯅꯤꯀꯣ꯫ S is the wife of Q high. R is the father of Q ꯍꯥꯏꯔꯦ꯫ ꯑꯃꯨꯛ ꯃꯥ ꯍꯥꯏꯁꯤ Sꯁꯦ Qꯒꯤ ꯅꯨꯄꯤꯅꯦ꯫ Qꯒꯤ ꯅꯨꯄꯤ ꯅꯠꯇ꯭ꯔꯥ? ꯑꯗꯨꯗꯤ S ꯑꯅꯤꯃꯛꯁꯦ, Sꯀ Qꯒꯁꯦ, Sꯁꯦ ꯋꯥꯏꯐꯅꯦꯕꯀꯣ꯫ ꯋꯥꯏꯐ ꯑꯣꯏꯔꯗꯤ, ꯅꯨꯄꯤ ꯑꯣꯏꯔꯗꯤ ꯁꯔꯀꯜꯒꯤ ꯃꯅꯨꯡꯗ, Sꯅ ꯋꯥꯏꯐ ꯑꯣꯏꯔꯗꯤ Qꯁꯦ ꯍꯁꯕꯦꯟ ꯑꯣꯏꯔꯣꯏꯗ꯭ꯔꯣ? ꯑꯣꯏꯅꯦꯕꯀꯣ꯫ T is the daughter of S ꯍꯥꯏꯌꯦ꯫ Tꯁꯦ ꯑꯃꯨꯛ ꯀꯅꯥꯅꯣ? Sꯀꯤ ꯃꯆꯥꯅꯨꯄꯤꯅꯦ꯫ ꯑꯩ ꯅꯨꯄꯤ ꯑꯣꯏꯕꯅꯤꯅ ꯁꯔꯀꯜꯒꯤ ꯃꯅꯨꯡꯗ ꯊꯝꯕꯤꯔꯦ, ꯃꯆꯥꯅꯨꯄꯤ ꯃꯈꯥꯗ꯫ What is the relationship with P to T ꯍꯥꯏꯗꯤ ꯁꯨꯃꯥꯏꯅ ꯂꯥꯛꯀꯅꯦꯕ꯫ ꯁꯤꯒꯤ ꯔꯤꯂꯦꯁꯟ ꯂꯧꯕꯁꯤ ꯌꯦꯡꯉꯨ, ꯁꯤꯒꯁꯨ ꯄ꯭ꯔꯣꯕ꯭ꯂꯦꯝ ꯂꯥꯛꯀꯅꯤ ꯅꯈꯣꯏꯒꯤꯀꯣ꯫ ꯍꯥꯏꯗꯤ Pꯁꯦ Tꯒꯤ ꯀꯅꯥꯅꯣ ꯍꯥꯏꯕ꯫ Pꯁꯦ Tꯒꯤ ꯀꯅꯥꯅꯣ? ꯑꯗꯩꯗꯤ ꯍꯧꯖꯤꯛ ꯌꯦꯡꯉꯨ, Tꯒꯤꯁꯦ ꯐꯥꯗꯔ ꯅꯠꯇ꯭ꯔꯣ? ꯐꯥꯗꯔꯒꯤ ꯁꯤ ꯀꯅꯥ ꯑꯣꯏꯔꯅꯤ ꯌꯦꯡꯉꯨꯁꯦ꯫ ꯃꯄꯥꯒꯤ ꯄꯦꯇꯔꯅꯦꯜ ꯒ꯭ꯔꯦꯠ ꯒ꯭ꯔꯥꯟꯃꯥꯗꯔ ꯂꯥꯛꯑꯣꯔ ꯌꯦꯡꯉꯨꯁꯦ꯫ Tꯒꯤ ꯁꯤ ꯃꯄꯥ ꯂꯩꯔꯦꯕ ꯅꯠꯇ꯭ꯔꯥ? ꯃꯈꯣꯏ ꯑꯅꯤꯁꯦ ꯃꯆꯤꯟ ꯃꯅꯥꯎꯅꯦꯕ꯫ ꯑꯗꯨꯑꯣꯏꯗꯤ ꯁꯤ ꯄꯦꯇꯔꯅꯦꯜ ꯒ꯭ꯔꯦꯠ ꯒ꯭ꯔꯥꯟꯃꯥꯗꯔ ꯂꯥꯛꯑꯣꯏꯔꯥ? ꯑꯗꯨꯑꯣꯏꯗꯤ ꯁꯤꯒꯤ ꯑꯟꯁꯔꯁꯤ ꯀꯔꯤ ꯑꯣꯏꯔꯅꯤ ꯃꯌꯥꯝ? ꯑꯣꯞꯁꯟ ꯅꯝꯕꯔ Aꯁꯤ ꯑꯣꯏꯔꯣꯏꯔꯥ? Paternal great grandmother, paternal great grandmother. Sister of grandmotherꯗꯤ ꯑꯣꯏꯕ ꯌꯥꯔꯣꯏ, grandmother, sister of grandmother, paternal great grandmother. ꯀꯔꯝꯕ ꯑꯣꯏꯅꯤ ꯁꯤ ꯑꯟꯁꯔꯁꯦ? ꯑꯣꯞꯁꯟ ꯅꯝꯕꯔ ꯁꯤꯔ, ꯑꯣꯞꯁꯟ ꯄꯦꯇꯔꯅꯦꯜꯗꯤ ꯃꯄꯥꯒꯤꯅꯦꯕ ꯅꯠꯇ꯭ꯔꯥ? ꯄꯦꯇꯔꯅꯦꯜ ꯒ꯭ꯔꯦꯠ ꯑꯣꯏꯔꯗꯤ ꯁꯤꯒꯤꯁꯤ ꯑꯍꯥꯟꯕꯒꯤꯁꯤ ꯁꯤ ꯑꯣꯏꯔꯅꯤ ꯅꯠꯇ꯭ꯔꯥ? ꯑꯦꯔ ꯁꯤꯔ ꯁꯤꯕꯨ? ꯁꯤꯒ ꯇꯤ ꯂꯩꯔꯦꯀꯣ, ꯇꯤꯒꯤ ꯃꯥꯒꯤ ꯐꯥꯗꯔꯅꯦꯕ ꯁꯦ, ꯇꯤꯒꯤ ꯐꯥꯗꯔꯒꯤ ꯁꯤꯒ ꯆꯨꯝꯃꯦꯗꯅ ꯁꯦ, ꯑꯗꯨꯑꯣꯏꯗꯤ ꯁꯤꯁꯇꯔ, ꯁꯤꯗꯤ ꯃꯥꯒꯤ ꯒ꯭ꯔꯦꯟꯐꯥꯗꯔ ꯍꯥꯏꯕ ꯌꯥꯔꯦꯕ, ꯑꯗꯨ ꯁꯤꯅ ꯒ꯭ꯔꯦꯟꯃꯥꯗꯔꯅꯦꯕ ꯂꯥꯛꯀꯗꯧꯔꯤꯁꯦ꯫ ꯑꯗꯨ ꯒ꯭ꯔꯦꯟꯃꯥꯗꯔꯁꯤ ꯃꯄꯥꯒꯤ ꯂꯥꯛꯇꯣꯔꯤꯕꯅꯤꯅ ꯄꯦꯇꯔꯅꯦꯜꯗꯤ ꯆꯨꯝꯃꯦꯕꯀꯣ, ꯒ꯭ꯔꯦꯠ ꯂꯥꯛꯄ ꯇꯥꯔꯒꯗꯤ ꯁꯤꯒꯒꯤ ꯑꯃꯈꯛ ꯀꯥꯅꯦꯕ꯫ ꯀꯔꯤ ꯍꯥꯏ? ꯁꯤ ꯑꯟꯁꯔꯁꯤ ꯑꯦꯔ ꯗꯤꯗꯤ ꯑꯣꯏꯔꯦ, ꯗꯤꯗꯤ ꯑꯣꯏꯔꯣꯏ, ꯁꯤꯁꯇꯔ ꯑꯣꯐ ꯒ꯭ꯔꯦꯟꯐꯥꯗꯔ꯫ ꯁꯤꯒ ꯁꯤꯁꯇꯔ ꯑꯣꯐ ꯒ꯭ꯔꯦꯟꯐꯥꯗꯔ ꯆꯨꯝꯃꯦꯗꯅ, ꯁꯤ ꯑꯣꯞꯁꯟ ꯅꯝꯕꯔ ꯗꯤ ꯑꯣꯏꯔꯣꯏꯔꯣ ꯃꯌꯥꯝꯁꯦ? ꯑꯣꯞꯁꯟ ꯅꯝꯕꯔ ꯗꯤꯅꯤ, option number D꯫ Sorry, sorry, option number D꯫ ꯍꯧꯖꯤꯛ ꯌꯦꯡꯉꯨ, ꯁꯤ ꯒ꯭ꯔꯦꯟꯐꯥꯗꯔꯒꯤ ꯁꯤꯁꯇꯔ ꯅꯠꯇ꯭ꯔꯣ ꯃꯌꯥꯝ? ꯑꯗꯨꯗꯤ ꯁꯤ ꯑꯣꯞꯁꯟ ꯅꯝꯕꯔ ꯗꯤꯁꯦ ꯃꯁꯤꯅ ꯑꯟꯁꯔ ꯑꯣꯏꯔꯦ꯫ ꯌꯥꯔꯕ? ꯑꯣꯞꯁꯟ ꯅꯝꯕꯔ ꯗꯤꯅꯤ꯫ ꯑꯣꯞꯁꯟ ꯅꯝꯕꯔ ꯁꯤ ꯀꯃꯥꯏꯅ ꯑꯣꯏꯗꯧꯔꯤ? ꯒ꯭ꯔꯦꯟꯐꯥꯗꯔ ꯑꯣꯏꯕ, ꯒ꯭ꯔꯦꯟꯃꯥꯗꯔ ꯑꯣꯏꯕ ꯌꯥꯗꯦꯗꯅ꯫ ꯒ꯭ꯔꯦꯟꯃꯥꯗꯔ ꯍꯥꯏꯁꯤꯗꯤ ꯑꯥꯔꯒꯤ ꯋꯥꯏꯐ ꯑꯣꯏꯔꯒꯅꯤ ꯒ꯭ꯔꯦꯟꯃꯥꯗꯔ ꯑꯣꯏꯗꯧꯔꯤ꯫ ꯁꯤꯗꯤ ꯑꯥꯔꯒꯤ ꯁꯤꯁꯇꯔꯅꯦꯕ꯫ ꯑꯗꯨꯑꯣꯏꯗꯤ ꯁꯦ ꯒ꯭ꯔꯦꯟꯐꯥꯗꯔꯒꯤ ꯁꯤꯁꯇꯔ ꯅꯠꯇ꯭ꯔꯣ ꯁꯦ? ꯒ꯭ꯔꯦꯟꯐꯥꯗꯔꯒꯤ ꯁꯤꯁꯇꯔ꯫ ꯁꯤꯗꯤ ꯇꯤꯒꯤ ꯒ꯭ꯔꯦꯟꯐꯥꯗꯔꯁꯤ, ꯇꯤꯒꯤ ꯃꯄꯥꯒꯤ ꯃꯄꯥꯁꯤ ꯑꯥꯔꯅꯦꯕ꯫ ꯑꯗꯨꯑꯣꯏꯗꯤ ꯁꯤꯒꯤ ꯃꯥꯒꯤ ꯄꯨꯄꯨꯒꯤ ꯃꯆꯟꯅꯨꯄꯤꯅꯦꯕ꯫ ꯑꯗꯨꯑꯣꯏꯗꯤ ꯁꯤꯁꯇꯔ ꯑꯣꯐ ꯒ꯭ꯔꯦꯟꯐꯥꯗꯔ ꯂꯥꯛꯑꯣꯏꯔꯥ? ꯂꯥꯛꯑꯅꯤ꯫ ꯁꯦ ꯑꯅꯤꯁꯨꯕ ꯀꯣꯏꯁꯟ ꯂꯩ, ꯇꯧꯔꯛꯑꯁꯦ꯫ ꯗꯤꯅꯤ, ꯗꯤ꯫ ꯑꯣꯞꯁꯟ ꯅꯝꯕꯔ ꯗꯤꯅꯤ ꯃꯌꯥꯝ ꯀꯣ꯫ ꯃꯊꯪ ꯃꯥ ꯍꯥꯏꯔꯤꯁꯤ ꯌꯦꯡꯉꯨ, A is the brother of B high. ꯑꯦꯁꯦ ꯕꯤꯒꯤ ꯕ꯭ꯔꯗꯔꯅꯤ ꯅꯠꯇ꯭ꯔꯥ? ꯑꯦ ꯕ꯭ꯔꯗꯔꯅꯤ, ꯀꯅꯥꯒꯤ ꯕ꯭ꯔꯗꯔ? ꯕꯤꯒꯤ ꯕ꯭ꯔꯗꯔ ꯁꯨꯃꯥꯏꯅ ꯂꯥꯛꯑꯅꯤ꯫ B is sister of C high. ꯕꯤꯁꯦ ꯁꯤꯒꯤ ꯁꯤꯁꯇꯔꯅꯤ, ꯕ꯭ꯔꯗꯔ ꯁꯤꯁꯇꯔꯒꯤ ꯁꯤꯝꯕꯣꯜ ꯁꯨꯃꯥꯏꯅ ꯂꯥꯛꯑꯅꯤ꯫ She is the mother of D ꯍꯥꯏ꯫ ꯁꯤꯁꯦ ꯑꯃꯨꯛ ꯀꯅꯥꯅꯣ? ꯗꯤꯒꯤ ꯃꯃꯥꯅꯦ꯫ ꯑꯗꯨꯑꯣꯏꯗꯤ ꯗꯤꯁꯦ ꯃꯆꯥ ꯅꯠꯇ꯭ꯔꯣ? ꯑꯗꯨ ꯁꯨꯃꯥꯏꯅ ꯃꯈꯥꯗ ꯂꯥꯛꯑꯅꯤ꯫ D is wife of E ꯍꯥꯏꯀꯣ꯫ ꯗꯤꯁꯦ ꯑꯃꯨꯛ ꯏꯒꯤ ꯋꯥꯏꯐꯅꯦ꯫ ꯗꯤ ꯋꯥꯏꯐꯅꯤ꯫ ꯑꯗꯨꯑꯣꯏꯗꯤ ꯀꯅꯥꯒꯤ ꯋꯥꯏꯐ? ꯏꯒꯤ꯫ ꯑꯗꯨꯑꯣꯏꯗꯤ ꯏꯁꯦ ꯁꯨꯃꯥꯏꯅ ꯂꯥꯛꯑꯣꯏꯗ꯭ꯔꯥ ꯃꯌꯥꯝ? ꯔꯦꯛꯇꯦꯡꯒꯜꯒꯤ ꯃꯅꯨꯡꯗ ꯍꯁꯕꯦꯟ ꯋꯥꯏꯐꯀꯤ ꯁꯤꯝꯕꯣꯜ ꯁꯨꯃꯥꯏꯅ ꯂꯩꯔꯦ꯫ E is the father of F high. ꯏꯁꯦ ꯑꯃꯨꯛ ꯀꯅꯥꯅꯣ? ꯑꯦꯐꯀꯤ ꯃꯄꯥꯅꯤ꯫ ꯁꯤꯒ ꯂꯥꯛꯑꯣꯏꯔꯥ? ꯑꯦꯐ ꯁꯨꯃꯥꯏꯅ ꯂꯥꯛꯑꯅꯤ꯫ F is the brother of G. ꯑꯦꯐꯁꯦ ꯑꯃꯨꯛ ꯖꯤꯒꯤ ꯕ꯭ꯔꯗꯔꯅꯦ ꯍꯥꯏ꯫ ꯑꯦꯐꯁꯦ ꯅꯨꯄꯥꯅꯤ, ꯃꯗꯨꯅ ꯔꯦꯛꯇꯦꯡꯒꯜꯒꯤ ꯃꯅꯨꯡꯗ ꯀꯅꯥꯒꯤ ꯕ꯭ꯔꯗꯔ? ꯖꯤ ꯁꯨꯃꯥꯏꯅ ꯂꯥꯛꯑꯅꯤ꯫ ꯖꯤꯁꯦ ꯅꯨꯄꯥꯔ ꯅꯨꯄꯤꯔ ꯑꯩꯈꯣꯏ ꯈꯪꯗꯦ꯫ ꯑꯗꯣ ꯃꯥ ꯍꯥꯏꯕ, "How is C related to E?" ꯍꯥꯏꯕꯗꯤ ꯁꯤꯁꯦ ꯏꯒꯤ ꯀꯅꯥꯅꯣ? ꯁꯤ ꯀꯗꯥꯏ ꯂꯩ? ꯁꯤꯒ ꯂꯩꯔꯦ꯫ ꯁꯤꯁꯦ ꯏꯒꯤ ꯀꯅꯥꯅꯣ ꯍꯥꯏ꯫ ꯁꯤ ꯏꯒꯤ ꯀꯅꯥ ꯊꯣꯛꯀꯦ? ꯑꯗꯨꯗꯤ ꯏꯒꯤ ꯀꯅꯥ ꯊꯣꯛꯑꯦꯁꯦ? ꯏꯒꯤ ꯀꯩꯅꯣꯁꯦ ꯑꯅꯤꯁꯦ ꯍꯁꯕꯦꯟ ꯋꯥꯏꯐ ꯅꯠꯇ꯭ꯔꯣ? ꯑꯗꯩ ꯃꯥꯏ ꯃꯅꯦꯝꯕꯣꯛ ꯅꯠꯇ꯭ꯔꯣ? ꯋꯥꯏꯐꯁ ꯃꯥꯗꯔ ꯂꯥꯛꯑꯣꯏꯔ ꯌꯦꯡꯉꯨꯁꯤ꯫ ꯑꯣꯞꯁꯟꯒꯤ ꯃꯇꯨꯡ ꯏꯟꯅ ꯏꯒꯤ ꯋꯥꯏꯐꯀꯤ ꯃꯃꯥꯅꯦꯕ, ꯑꯗꯨ ꯋꯥꯏꯐꯁ ꯃꯥꯗꯔ ꯂꯥꯛꯑꯅꯤ ꯃꯌꯥꯝ꯫ ꯁꯤ ꯒ꯭ꯌꯥꯟ ꯇꯥꯔꯕ? ꯑꯗꯨꯗꯤ ꯁꯤ ꯑꯟꯁꯔꯁꯤ ꯀꯔꯤ ꯑꯣꯏꯔꯦ? ꯋꯥꯏꯐꯁ ꯃꯥꯗꯔ꯫ ꯁꯤꯒꯤ ꯅꯨꯄꯤꯒꯤ ꯃꯃꯥ ꯅꯠꯇ꯭ꯔꯣ? ꯏꯅꯦꯝꯕꯣꯛꯁ꯫ ꯑꯣꯞꯁꯟ ꯅꯝꯕꯔ ꯗꯤ ꯅꯠꯇ꯭ꯔꯣ ꯁꯤ ꯃꯌꯥꯝ? ꯑꯣꯞꯁꯟ ꯅꯝꯕꯔ ꯁꯤ ꯅꯠꯇꯦ, ꯃꯥꯗꯔ ꯅꯠꯇꯦ꯫ ꯁꯤ ꯏꯅꯦꯕ, ꯁꯤꯅ ꯏꯒꯤ ꯅꯨꯄꯤ ꯅꯠꯇ꯭ꯔꯣ? ꯁꯤ ꯅꯪꯅꯦꯅ ꯍꯥꯏꯔꯣ, ꯁꯤ ꯅꯪ ꯅꯨꯄꯤ, ꯅꯪ ꯅꯨꯄꯤꯒꯤ ꯃꯃꯥꯁꯦ ꯅꯪꯒꯤ ꯏꯅꯦꯝꯕꯣꯛ ꯅꯠꯇ꯭ꯔꯣ? ꯌꯥꯔꯕ? ꯑꯣꯞꯁꯟ ꯅꯝꯕꯔ ꯗꯤꯁꯦ ꯃꯁꯤꯅ ꯑꯟꯁꯔ ꯑꯣꯏꯔꯦ꯫ ꯃꯥꯗꯔ ꯂꯥꯛꯀꯗꯧꯔꯤꯁꯦ ꯁꯤꯗꯤ ꯏꯟꯗꯥꯏꯔꯦꯛꯅꯦꯕ, ꯁꯤꯒꯤ ꯃꯆꯥꯅꯨꯄꯤꯅꯦꯕ, ꯁꯤꯒꯤ ꯃꯆꯥꯅꯨꯄꯤꯒꯤ ꯃꯄꯨꯔꯣꯏꯕ꯫ ꯑꯗꯨꯗꯤ ꯃꯄꯨꯔꯣꯏꯕꯒꯤ ꯀꯅꯥ ꯊꯣꯛꯑꯦ? ꯁꯤꯁꯦ ꯃꯅꯦꯝꯕꯣꯛ ꯊꯣꯛꯇ꯭ꯔꯣ? ꯊꯣꯛꯑꯦ꯫ ꯑꯗꯨꯗꯤ ꯃꯊꯪ ꯑꯍꯨꯝꯁꯨꯕ ꯆꯠꯂꯁꯤ꯫ ꯃꯊꯪ ꯇꯧꯔꯛꯑꯁꯤ, ꯑꯟꯁꯔ ꯄ꯭ꯔꯞ ꯄ꯭ꯔꯞ ꯍꯥꯏꯔꯛꯑꯣ꯫ ꯃꯊꯪꯒꯤ ꯀꯣꯏꯁꯟ, ꯑꯍꯨꯝꯁꯨꯕ ꯀꯣꯏꯁꯟꯒꯤ ꯃꯌꯥꯝ ꯑꯟꯁꯔ ꯍꯥꯏꯔꯛꯑꯣꯁꯦ꯫ P is the mother of Q high. ꯄꯤꯁꯦ ꯀꯅꯥꯅꯣ? ꯀ꯭ꯌꯨꯒꯤ ꯃꯃꯥꯅꯦ꯫ ꯄꯤꯁꯦ ꯃꯃꯥꯅꯦꯕꯀꯣ, ꯀꯅꯥꯒꯤ? ꯀ꯭ꯌꯨꯒꯤ꯫ ꯀ꯭ꯌꯨ ꯁꯨꯃꯥꯏꯅ ꯂꯥꯛꯑꯣꯔꯣ ꯃꯌꯥꯝ? ꯁꯨꯃꯥꯏꯅ ꯂꯥꯛꯑꯅꯤ꯫ Q is the sister of R high. ꯀ꯭ꯌꯨꯁꯦ ꯀꯅꯥꯅꯣ? ꯑꯥꯔꯒꯤ ꯁꯤꯁꯇꯔ, ꯕ꯭ꯔꯗꯔ ꯁꯤꯁꯇꯔꯒꯤ ꯁꯤꯝꯕꯣꯜꯁꯦ ꯂꯩꯔꯦ, hyphen. R is the brother of S. ꯑꯥꯔꯁꯦ ꯑꯃꯨꯛ ꯑꯦꯁꯀꯤ ꯕ꯭ꯔꯗꯔꯅꯦ, ꯕ꯭ꯔꯗꯔ ꯁꯤꯁꯇꯔꯒꯤ ꯁꯤꯝꯕꯣꯜꯁꯤꯒ ꯂꯩꯔꯦ꯫ ꯑꯥꯔꯁꯤ ꯅꯨꯄꯥ ꯑꯣꯏꯕꯅꯤꯅ ꯔꯦꯛꯇꯦꯡꯒꯜꯒꯤ ꯃꯅꯨꯡꯗ꯫ S is husband of T high. ꯑꯦꯁꯁꯤ ꯑꯃꯨꯛ ꯀꯅꯥꯅꯣ? ꯍꯁꯕꯦꯟꯅꯦ꯫ ꯀꯅꯥꯒꯤ? ꯇꯤꯒꯤ꯫ ꯑꯗꯨꯑꯣꯏꯗꯤ ꯑꯦꯁꯁꯤ ꯍꯁꯕꯦꯟ ꯑꯣꯏꯔꯗꯤ ꯇꯤꯁꯤ ꯋꯥꯏꯐ ꯑꯣꯏꯔꯣꯏꯔꯥ? ꯋꯥꯏꯐ ꯑꯣꯏꯕꯅꯤꯅ, ꯅꯨꯄꯤ ꯑꯣꯏꯕꯅꯤꯅ ꯁꯔꯀꯜꯒꯤ ꯃꯅꯨꯡꯗ꯫ T is the sister of U high. ꯇꯤꯁꯤ ꯑꯃꯨꯛ ꯀꯅꯥꯅꯣ? ꯌꯨꯒꯤ ꯁꯤꯁꯇꯔ ꯅꯠꯇ꯭ꯔꯥ? ꯇꯤꯁꯤ ꯑꯃꯨꯛ ꯌꯨꯒꯤ ꯁꯤꯁꯇꯔ ꯁꯨꯃꯥꯏꯅ ꯂꯥꯛꯑꯅꯤ꯫ ꯑꯗꯣ ꯑꯃꯨꯛ ꯃꯥ ꯍꯥꯏꯔꯤꯕ U is wife of V high. ꯌꯨꯁꯦ ꯑꯃꯨꯛ ꯀꯅꯥꯅꯣ? ꯚꯤꯒꯤ ꯋꯥꯏꯐꯅꯦ꯫ ꯌꯨꯁꯦ ꯋꯥꯏꯐꯅꯦꯕꯀꯣ, ꯀꯅꯥꯒꯤ ꯋꯥꯏꯐ? ꯆꯟꯗ꯭ꯔꯦ, ꯁꯤꯒ ꯏꯔꯒꯦ꯫ ꯚꯤꯒꯤ ꯋꯥꯏꯐ, ꯚꯤꯁꯦ ꯍꯁꯕꯦꯟ ꯑꯣꯏꯔꯣ꯫ ꯑꯗꯣ ꯃꯥꯁꯤꯒ ꯃꯥ ꯍꯥꯏꯔꯤꯁꯦ, how many female members, ꯅꯨꯄꯤ ꯃꯦꯝꯕꯔ ꯀꯌꯥ ꯌꯥꯎꯔꯦ? ꯑꯃ, ꯑꯅꯤ, ꯑꯍꯨꯝ, ꯃꯔꯤ ꯅꯠꯇ꯭ꯔꯣ? ꯑꯗꯣ ꯁꯤ ꯑꯟꯁꯔ ꯀꯔꯤ ꯑꯣꯏꯔꯅꯤ? ꯐꯣꯔ ꯐꯤꯃꯦꯜ ꯃꯦꯝꯕꯔꯁ, ꯅꯨꯄꯤ ꯃꯔꯤ ꯌꯥꯎꯔꯦ꯫ ꯑꯟꯁꯔ ꯑꯣꯞꯁꯟ ꯅꯝꯕꯔ ꯑꯦꯁꯦ ꯃꯁꯤꯅ ꯑꯟꯁꯔ ꯑꯣꯏꯔꯦ ꯃꯌꯥꯝ꯫ ꯒ꯭ꯌꯥꯟ ꯇꯥꯔꯕ? ꯒ꯭ꯌꯥꯟ ꯇꯥꯔꯕ? ꯁꯤ ꯐꯥꯎꯕꯗ ꯃꯌꯥꯝ ꯀꯣꯏꯁꯟ ꯑꯍꯨꯝ ꯁꯨꯔꯦ ꯑꯩꯈꯣꯏꯅ ꯇꯧꯔꯤꯁꯤ꯫ ꯀ꯭ꯂꯤꯌꯥꯔ ꯑꯣꯏꯕ꯭ꯔꯥ ꯑꯣꯏꯗ꯭ꯔꯥ ꯃꯌꯥꯝ ꯑꯃꯨꯛꯇꯪ ꯍꯥꯏꯔꯛꯑꯣ꯫ ꯑꯣꯞꯁꯟ ꯅꯝꯕꯔ ꯑꯦ ꯇꯥꯔꯦꯀꯣ꯫ ꯃꯌꯥꯝ ꯌꯥꯔꯕꯣ ꯁꯦ? ꯒ꯭ꯌꯥꯟ ꯇꯥꯔꯕꯣ? ꯃꯊꯪ ꯀꯣꯏꯁꯟ ꯆꯠꯂꯁꯤꯁꯦ꯫ ꯇꯧꯔꯣ ꯌꯦꯡꯁꯤꯁꯦ꯫ L has two children and is the only son of G high. ꯑꯦꯜꯒꯤ ꯑꯉꯥꯡ ꯑꯅꯤ ꯂꯩꯌꯦꯕꯀꯣ, ꯑꯗꯨꯒ ꯑꯃꯨꯛ ꯑꯦꯟ ꯍꯥꯏꯅ ꯍꯥꯏꯔꯤꯁꯤ ꯎꯔꯕ? ꯑꯦꯟ ꯍꯥꯏꯔꯤꯁꯤ ꯀꯅꯥꯅꯣ? ꯐꯥꯔꯁ ꯄꯥꯔꯁꯟꯁꯤꯒ, ꯐꯥꯔꯁ ꯄꯥꯔꯁꯟꯁꯤ ꯑꯦꯜ ꯅꯠꯇ꯭ꯔꯣ? ꯑꯗꯣ ꯑꯦꯜꯁꯦ ꯑꯃꯨꯛ ꯖꯤꯒꯤ ꯃꯆꯥꯅꯨꯄꯥꯅꯦ꯫ ꯖꯤꯁꯦ ꯑꯃꯨꯛ ꯀꯅꯥꯅꯣ ꯍꯥꯏꯔꯤꯕ? ꯇꯤꯒꯤ ꯐꯥꯗꯔ ꯏꯟ ꯂꯣꯅꯦ, ꯃꯀꯨꯕꯣꯛꯅꯦ꯫ T has only one son, T is mother of P. ꯌꯦꯡꯉꯨꯁꯦ, L has two children high. L has two children. ꯑꯦꯜꯒꯤ ꯑꯉꯥꯡ ꯑꯅꯤ ꯂꯩꯌꯦꯕꯀꯣ꯫ ꯑꯉꯥꯡꯁꯤꯡꯗꯨ ꯅꯨꯄꯥꯔ ꯅꯨꯄꯤꯔ ꯑꯩꯈꯣꯏ ꯈꯪꯗꯦ, ꯑꯗꯨꯅ ꯑꯩ ꯀꯃꯥꯏꯅ ꯇꯧꯅꯤ? ꯁꯤꯒ ꯑꯉꯥꯡ ꯑꯃꯗꯤ ꯂꯩꯔꯅꯦꯕꯀꯣ, ꯑꯗꯨꯒ ꯃꯆꯤꯟ ꯃꯅꯥꯎ ꯑꯣꯏꯕꯅꯤꯅ ꯁꯨꯃꯥꯏꯅ ꯁꯤꯒ ꯑꯉꯥꯡ ꯑꯃꯒ ꯂꯩꯔꯅꯤ꯫ N is the only son of G high. ꯑꯦꯜꯁꯦ ꯑꯃꯨꯛ ꯀꯅꯥꯅꯣ? ꯖꯤꯒꯤ ꯑꯃꯠꯇ ꯄꯣꯛꯄ ꯃꯆꯥꯅꯨꯄꯥꯅꯦ꯫ ꯑꯗꯨ ꯑꯣꯏꯔꯗꯤ ꯖꯤꯁꯤ ꯃꯊꯛꯇ ꯂꯥꯛꯑꯣꯏꯗ꯭ꯔꯥ? ꯌꯦꯁ, ꯂꯥꯛꯀꯅꯤ꯫ ꯖꯤꯁꯤ ꯑꯃꯨꯛ ꯀꯅꯥꯅꯣ ꯍꯥꯏꯔꯤꯕ? Who is the father in law of T high. ꯇꯤꯒꯤ ꯐꯥꯗꯔ ꯏꯟ ꯂꯣꯅꯦ꯫ ꯖꯤꯁꯦ ꯐꯥꯗꯔ ꯏꯟ ꯂꯣ, ꯖꯤꯁꯦ ꯃꯀꯨꯕꯣꯛꯅꯤ ꯅꯠꯇ꯭ꯔꯥ? ꯃꯀꯨꯕꯣꯛ ꯃꯤꯟꯁ ꯅꯨꯄꯥ꯫ ꯀꯅꯥꯒꯤ? ꯇꯤꯒꯤ ꯅꯠꯇ꯭ꯔꯣ? ꯑꯗꯨ ꯑꯣꯏꯔꯗꯤ ꯑꯦꯜꯒꯤ ꯅꯨꯄꯤ ꯑꯣꯏꯔꯣꯏꯗ꯭ꯔꯣ ꯇꯤꯁꯦ? ꯇꯤꯁꯦ ꯑꯦꯜꯒꯤ ꯋꯥꯏꯐ ꯑꯣꯏꯔꯅꯤ, ꯅꯨꯄꯤ ꯑꯣꯏꯕꯅꯤꯅ ꯁꯔꯀꯜꯒꯤ ꯃꯅꯨꯡꯗ꯫ ꯒ꯭ꯌꯥꯟ ꯇꯥꯔꯕ? ꯁꯤꯒ ꯅꯈꯣꯏ ꯌꯦꯠꯁꯟꯒꯅꯤ ꯌꯦꯡꯉꯨ꯫ ꯑꯦꯜꯒꯤ ꯑꯉꯥꯡ ꯑꯅꯤ ꯂꯩ, ꯑꯩꯅ ꯀ꯭ꯔꯣꯁꯇ ꯊꯝꯃꯦ, ꯑꯉꯥꯡꯁꯤꯡꯗꯨ ꯅꯨꯄꯥꯔ ꯅꯨꯄꯤꯔ ꯑꯩ ꯈꯪꯗ꯭ꯔꯤ꯫ ꯃꯊꯪꯗ ꯑꯦꯜꯁꯤ ꯑꯃꯨꯛ ꯍꯥꯏꯔꯤꯕ ꯖꯤꯒꯤ ꯃꯆꯥꯅꯨꯄꯥ, ꯃꯆꯥꯅꯨꯄꯥ ꯑꯣꯏꯕꯅꯤꯅ ꯔꯦꯛꯇꯦꯡꯒꯜꯒꯤ ꯃꯅꯨꯡꯗ꯫ ꯑꯃꯨꯛ ꯖꯤꯁꯤ ꯀꯅꯥꯅꯣ ꯍꯥꯏꯔꯤꯕ? ꯇꯤꯒꯤ ꯃꯅꯦꯝꯕꯣꯛꯅꯦ꯫ ꯇꯤꯒꯤ ꯃꯅꯦꯝꯕꯣꯛ ꯑꯣꯏꯔꯒꯗꯤ ꯇꯤꯁꯦ ꯑꯦꯜꯒꯤ ꯅꯨꯄꯤ ꯑꯣꯏꯔꯣꯏꯗ꯭ꯔꯣ? ꯑꯦꯜꯒꯤ ꯅꯨꯄꯤ ꯑꯣꯏꯔꯗꯤ ꯇꯤꯒꯤ ꯀꯅꯥ ꯊꯣꯛꯑꯦ? ꯖꯤꯁꯦ, ꯁꯣꯔꯤ, ꯃꯀꯨꯕꯣꯛ ꯍꯥꯏꯕꯅꯦꯕꯀꯣ, ꯃꯅꯦꯝꯕꯣꯛ ꯅꯠꯇꯦ꯫ ꯁꯨꯃꯥꯏꯅ ꯂꯥꯛꯑꯅꯤ꯫ T has only one son. ꯇꯤꯒꯤ ꯃꯆꯥꯅꯨꯄꯥ ꯑꯃ ꯂꯩꯌꯦꯀꯣ꯫ ꯇꯤꯒꯤ ꯃꯆꯥꯅꯨꯄꯥ ꯑꯉꯥꯡ ꯑꯅꯤꯗꯨꯗꯒꯤ ꯑꯩꯈꯣꯏ ꯑꯃꯗꯤ ꯈꯪꯉꯦ, ꯃꯆꯥꯅꯨꯄꯥ ꯑꯃ ꯂꯩꯔꯦ꯫ ꯑꯗꯨꯑꯣꯏꯗꯤ ꯇꯤꯒꯤ ꯃꯆꯥꯅꯨꯄꯥ ꯑꯃ ꯑꯣꯟꯂꯤ ꯋꯥꯟ ꯁꯟ ꯑꯣꯏꯔꯒꯗꯤ ꯑꯃꯁꯦ, ꯇꯤꯒꯤ ꯑꯉꯥꯡ ꯑꯅꯤꯁꯦ ꯑꯃ ꯅꯨꯄꯤ ꯑꯣꯏꯔꯣꯏꯗ꯭ꯔꯥ? ꯇꯤꯒꯤ ꯃꯆꯥꯅꯨꯄꯥ ꯑꯃꯈꯛꯇꯅꯤ ꯍꯥꯏꯔꯤꯁꯦ, ꯑꯗꯨꯑꯣꯏꯗꯤ ꯑꯃꯗꯣ ꯈꯪꯗꯕꯗꯣ ꯅꯨꯄꯤ ꯑꯣꯏꯔꯅꯤꯗꯅ꯫ ꯑꯗꯨꯗꯤ T is the mother of P ꯍꯥꯏ꯫ ꯇꯤꯁꯤ ꯑꯃꯨꯛ ꯀꯅꯥꯅꯣ? ꯄꯤꯒꯤ ꯃꯥꯗꯔꯅꯤ ꯍꯥꯏꯕꯀꯣ꯫ Q is not the granddaughter of G high. ꯀ꯭ꯌꯨꯁꯦ ꯖꯤꯒꯤ ꯒ꯭ꯔꯦꯟꯗꯣꯇꯔ ꯅꯠꯇꯦ, ꯃꯁꯨ ꯅꯨꯄꯤ ꯅꯠꯇꯦ꯫ ꯑꯗꯨ ꯀ꯭ꯌꯨꯁꯦ ꯖꯤꯒꯤ ꯃꯁꯨ ꯅꯨꯄꯤ ꯅꯠꯇ꯭ꯔꯒꯗꯤ ꯃꯁꯨ ꯅꯨꯄꯥ ꯑꯣꯏꯔꯣꯏꯗ꯭ꯔꯣ? ꯌꯦꯁ, ꯑꯣꯏꯔꯅꯤ꯫ ꯑꯗꯨꯒ T is the mother of P, ꯄꯤꯒꯤ ꯃꯃꯥꯅꯦ꯫ ꯇꯤꯁꯤ ꯀꯅꯥꯅꯣ? ꯄꯤꯒꯤ ꯃꯃꯥ꯫ ꯑꯗꯨꯑꯣꯏꯗꯤ ꯍꯧꯖꯤꯛ ꯁꯨꯃꯥꯏꯅ ꯂꯩꯔꯦ꯫ ꯁꯤꯒ ꯂꯣꯏꯔꯦ꯫ P and Q are siblings. ꯄꯤꯒ ꯀ꯭ꯌꯨꯒ ꯃꯈꯣꯏ ꯑꯅꯤꯃꯛꯁꯦ, ꯁꯣꯔꯤ, ꯁꯤꯒꯤꯁꯦ ꯂꯥꯟꯈ꯭ꯔꯦ ꯃꯌꯥꯝ, ꯀ꯭ꯌꯨ ꯑꯣꯏꯒꯗꯕꯅꯦꯕꯀꯣ꯫ ꯄꯤꯒ ꯀ꯭ꯌꯨꯒꯁꯦ ꯃꯆꯤꯟ ꯃꯅꯥꯎꯅꯦꯀꯣ, ꯁꯨꯃꯥꯏꯅ ꯂꯥꯛꯑꯅꯤ꯫ ꯑꯗꯨꯑꯣꯏꯗꯤ how is T related to Q ꯍꯥꯏꯕꯗꯤ ꯇꯤꯁꯦ ꯀ꯭ꯌꯨꯒꯤ ꯀꯅꯥꯅꯣ? ꯇꯤꯁꯦ ꯀ꯭ꯌꯨꯒꯤ ꯀꯅꯥ ꯊꯣꯛꯑꯦ ꯃꯌꯥꯝ? ꯇꯤ ꯀ꯭ꯌꯨꯒꯤ ꯀꯅꯥ ꯂꯩꯔꯦ? ꯁꯦ ꯃꯥꯗꯔ ꯅꯠꯇ꯭ꯔꯣ? ꯃꯃꯥ ꯂꯩꯔꯦ꯫ ꯑꯗꯨꯗꯤ ꯑꯟꯁꯔꯁꯤ ꯀꯔꯤ ꯑꯣꯏꯔꯦ? ꯑꯣꯞꯁꯟ ꯅꯝꯕꯔ ꯕꯤꯁꯦ ꯃꯁꯤꯅ ꯑꯟꯁꯔ ꯑꯣꯏꯔꯕ꯫ Mother, mother, mother. ꯖꯤꯀꯦꯁꯦ ꯀꯩꯗꯧꯉꯩ ꯇꯧꯕꯤꯗꯣꯏꯅꯣ? ꯇꯧꯔꯁꯤ, ꯅꯤꯅꯤ ꯍꯨꯝꯅꯤ ꯃꯅꯨꯡꯁꯤꯗ ꯇꯧꯔꯗꯕꯅꯤ꯫ ꯖꯤꯀꯦ ꯀꯣꯏꯁꯟ 100 ꯄꯨꯔ ꯂꯥꯛꯀꯦ ꯃꯌꯥꯝ꯫ ꯇꯣꯄꯤꯛ ꯋꯥꯏꯁ, ꯀ꯭ꯂꯥꯁꯤꯀꯦꯜ ꯗꯥꯟꯁꯀꯤ ꯇꯣꯉꯥꯟ, ꯐꯣꯛ ꯗꯥꯟꯁꯀꯤ ꯇꯣꯉꯥꯟ, ꯁ꯭ꯄꯣꯔꯠꯁꯀꯤ ꯇꯣꯉꯥꯟ, ꯑꯦꯋꯥꯔꯗꯁ ꯑꯦꯟ ꯑꯣꯅꯔꯁꯀꯤ ꯇꯣꯉꯥꯟ, ꯑꯗꯨꯃꯥꯏꯅ꯫ ꯇꯦꯟꯁꯟ ꯂꯧꯅꯨ, ꯃꯔꯥꯊꯣꯟ ꯑꯣꯏꯅ ꯍꯦꯛꯇ ꯄꯨꯔ ꯂꯥꯛꯑ ꯂꯣꯏꯔꯦꯀꯣ꯫ ꯏꯗꯨꯀ꯭ꯋꯤꯇꯤꯒꯤ ꯀꯣꯏꯁꯟꯗꯣ ꯍꯦꯛꯇ ꯅꯩꯈꯥꯏꯁꯦꯕ꯫ ꯌꯥꯔꯦ ꯃꯌꯥꯝ, ꯒ꯭ꯌꯥꯟ ꯇꯥꯔꯕ ꯅꯠꯇ꯭ꯔꯣ ꯁꯦ? ꯃꯊꯪ ꯆꯠꯂꯁꯤ ꯑꯗꯨꯗꯤ꯫ ꯃꯊꯪ ꯀꯣꯏꯁꯟ, ꯁꯤꯗꯤ ꯀꯣꯏꯁꯟꯁꯤ ꯀꯩꯅꯣ ꯇꯧꯍꯧꯗ꯭ꯔꯦ, ꯕꯣꯜꯗ ꯍꯥꯞꯍꯧꯗ꯭ꯔꯦ꯫ ꯑꯗꯣ ꯁꯤ ꯃꯌꯥꯝ ꯄ꯭ꯔꯣꯕ꯭ꯂꯦꯝ ꯂꯩꯕ꯭ꯔꯥ ꯌꯦꯡꯉꯨꯁꯦ꯫ ꯃꯣꯔꯅꯤꯡꯗ ꯇꯧꯕ ꯒ꯭ꯔꯥꯟꯗꯣꯇꯔ ꯑꯣꯏꯗꯣꯏꯅꯤ ꯍꯥꯏꯔꯤꯕ꯫ ꯀꯔꯝꯕꯅꯣ ꯒ꯭ꯔꯥꯟꯗꯣꯇꯔ ꯑꯣꯏꯗꯣꯏꯅꯤ ꯍꯥꯏꯔꯤꯁꯦ? ꯒ꯭ꯔꯥꯟꯗꯣꯇꯔꯗꯤ ꯁꯤꯒ ꯑꯣꯞꯁꯟꯁꯨ ꯌꯥꯎꯗꯦ꯫ ꯃꯌꯥꯝ ꯁꯤ ꯀꯣꯏꯁꯟꯁꯤ ꯇꯧꯔꯛꯑꯣ꯫ ꯃꯣꯔꯅꯤꯡꯗ ꯇꯧꯕ ꯌꯥꯔꯣꯏꯗ꯭ꯔꯣ? ꯃꯣꯔꯅꯤꯡꯁꯦ ꯌꯦꯡꯉꯣ, ꯑꯩ ꯇꯨꯝꯕ ꯊꯦꯡꯉꯦꯕꯀꯣ, ꯄꯨꯡ 2-3 ꯁꯨꯝ ꯇꯥꯏ꯫ ꯃꯊꯧ ꯇꯥꯕ ꯑꯃ, ꯃꯁꯤ ꯀꯣꯏꯁꯟꯁꯤꯗꯤ, ꯀꯣꯏꯁꯟꯁꯦ ꯑꯩꯁꯦ ꯕꯣꯜ ꯇꯧꯍꯧꯗ꯭ꯔꯦ꯫ ꯃꯌꯥꯝꯁꯦ ꯎꯗꯤ ꯎꯕ꯭ꯔꯥ? ꯅꯈꯣꯏ ꯎꯗꯤ ꯎ ꯃꯥꯜꯂꯦ ꯅꯠꯇ꯭ꯔꯥ? ꯅꯣꯠ ꯒ꯭ꯔꯦꯟ ꯗꯣꯇꯔ ꯑꯣꯏꯔꯗꯤ ꯒ꯭ꯔꯦꯟ ꯁꯟ ꯑꯣꯏꯔꯣꯏꯗ꯭ꯔꯣ? ꯁꯤ ꯀꯣꯏꯁꯟꯁꯤꯒ ꯃꯥꯅ Qꯁꯦ Gꯒꯤ ꯃꯁꯨ ꯅꯨꯄꯤ ꯅꯠꯇꯦ, ꯑꯗꯨꯑꯣꯏꯗꯤ ꯑꯩꯅ ꯃꯁꯨ ꯅꯨꯄꯥꯗ ꯊꯝꯃꯤꯁꯤꯗꯤ ꯁꯤ ꯆꯨꯝꯃꯦꯗꯅ꯫ ꯑꯗꯨꯑꯣꯏꯗꯤ ꯑꯗꯣ ꯃꯥ ꯍꯥꯏꯔꯤꯕ, "How is T related to Q?" ꯍꯥꯏꯔꯤꯕ꯫ ꯑꯗꯨꯑꯣꯏꯗꯤ Tꯁꯦ Qꯒꯤ ꯀꯅꯥꯅꯣ? Tꯁꯦ Qꯒꯤ ꯀꯅꯥꯅꯣ ꯍꯥꯏꯕ, Qꯁꯦ Tꯒꯤ ꯀꯅꯥꯅꯣ ꯍꯥꯏꯕ ꯅꯠꯇꯦ꯫ ꯁꯤꯒ ꯑꯣꯞꯁꯟꯗ ꯌꯥꯎꯕ꯭ꯔꯥ ꯌꯦꯡꯉꯨꯁꯦ꯫ ꯒ꯭ꯔꯦꯟ ꯗꯣꯇꯔꯒꯤ ꯋꯥ ꯌꯥꯎꯕ꯭ꯔꯥ? ꯌꯥꯎꯗꯦꯗꯅ꯫ ꯑꯗꯣ Tꯁꯦ Qꯒꯤ ꯀꯅꯥꯅꯣ? ꯑꯗꯨꯑꯣꯏꯗꯤ Qꯒꯤ ꯀꯅꯥ ꯊꯣꯛꯑꯦ ꯁꯦ? Q, Tꯁꯦ ꯃꯥꯗꯔ ꯅꯠꯇ꯭ꯔꯣ ꯁꯦ? ꯁꯤ Lꯒꯤ ꯃꯆꯥꯅꯨꯄꯥ ꯑꯃꯒ ꯅꯨꯄꯤ ꯑꯃꯒ, ꯁꯤꯅ Lꯒꯤ ꯅꯨꯄꯤ ꯅꯠꯇ꯭ꯔꯣ? ꯑꯗꯨꯑꯣꯏꯗꯤ Qꯒꯤ ꯀꯔꯤ ꯑꯣꯏꯅꯤ? ꯃꯃꯥ ꯑꯣꯏꯔꯦꯗꯅ꯫ Nine members of a joint family are C, D, E, F, G, H, I, J and K ꯍꯥꯏꯔꯤꯕ ꯃꯤ ꯃꯥꯄꯟꯅꯤ꯫ There are three married couples in the family ꯍꯥꯏ꯫ ꯐꯦꯃꯤꯂꯤꯗꯨꯒ ꯃꯦꯔꯤꯠ ꯀꯄꯜ ꯑꯍꯨꯝ ꯌꯥꯎꯔꯦꯕ꯫ ꯗꯦꯠ ꯃꯤꯟꯁ ꯅꯨꯄꯥ ꯑꯃ, ꯅꯨꯄꯤ ꯑꯃꯒ, ꯅꯨꯄꯥ ꯑꯃꯒ ꯅꯨꯄꯤ ꯑꯃꯒ, ꯅꯨꯄꯥ ꯑꯃꯒ ꯃꯇꯩ ꯃꯅꯥꯎ ꯑꯍꯨꯝ ꯌꯥꯎꯔꯤ꯫ D is a teacher and brother of E and F high. Dꯁꯦ ꯑꯣꯖꯥꯅꯤ꯫ ꯑꯩ ꯃꯣꯕꯥꯏꯜꯗꯗꯤ ꯁꯦꯡꯉꯤꯗ꯫ ꯁꯤ ꯑꯩ ꯕꯣꯜ ꯇꯧꯍꯧꯗ꯭ꯔꯦ ꯃꯌꯥꯝꯗꯨꯅꯅꯤ꯫ 720pꯗ ꯊꯝꯃꯣ ꯁꯤꯁꯦꯀꯣ꯫ D is a teacher and brother of E high. Dꯁꯦ ꯀꯅꯥꯅꯣ? ꯇꯤꯆꯔꯅꯦꯕ꯫ Dꯁꯦ ꯑꯣꯖꯥꯅꯤ ꯅꯠꯇ꯭ꯔꯥ? Dꯁꯦ ꯇꯤꯆꯔꯅꯤ, ꯇꯤꯆꯔꯁꯨ ꯑꯣꯏꯔꯒ ꯕ꯭ꯔꯗꯔꯅꯦ꯫ ꯀꯅꯥꯒꯤ ꯕ꯭ꯔꯗꯔ? E ꯑꯃꯁꯨꯡ F, ꯃꯈꯣꯏ ꯑꯅꯤꯃꯛꯀꯤ ꯕ꯭ꯔꯗꯔꯅꯦ꯫ ꯁꯨꯃꯥꯏꯅ ꯂꯥꯛꯑꯅꯤ ꯃꯌꯥꯝ꯫ G is mother of I high. Gꯁꯦ Iꯒꯤ ꯃꯥꯗꯔꯅꯤ꯫ ꯁꯤ ꯑꯩꯈꯣꯏ ꯈꯪꯗꯦ꯫ D, E, Fꯀ ꯃꯔꯤ ꯂꯩꯅꯕ ꯌꯦꯡꯉꯣꯕ꯫ ꯁꯤꯒꯤ ꯋꯥꯔꯗꯁꯤꯁꯨ ꯊꯥꯗꯣꯛꯄꯤꯔꯝꯃꯣ꯫ ꯍꯧꯖꯤꯛ ꯁꯤꯒ ꯆꯠꯂꯣ꯫ E is the only daughter of C high. Eꯁꯦ ꯀꯅꯥꯅꯣ? Cꯒꯤ ꯑꯃꯠꯇ ꯄꯣꯛꯄꯤ ꯃꯆꯥꯅꯨꯄꯤꯅꯦ ꯍꯥꯏ꯫ Eꯁꯦ Cꯒꯤ ꯑꯃꯠꯇ ꯄꯣꯛꯄꯤ ꯃꯆꯥꯅꯨꯄꯤ꯫ ꯀꯅꯥꯒꯤ? Cꯒꯤ꯫ ꯑꯗꯨꯑꯣꯏꯗꯤ Cꯁꯦ ꯃꯃꯥꯔ ꯃꯄꯥꯔ ꯑꯃ ꯑꯣꯏꯔꯝꯃꯅꯤ ꯅꯠꯇ꯭ꯔꯥ? K is the daughter of F and H high. Kꯁꯦ ꯀꯅꯥꯅꯣ? F ꯑꯃꯁꯨꯡ Hꯀꯤ ꯃꯆꯥꯅꯨꯄꯤꯅꯦ꯫ Kꯁꯦ Fꯀ Hꯀ ꯑꯅꯤꯃꯛꯀꯤ ꯃꯆꯥꯅꯨꯄꯤꯅꯤ꯫ K ꯃꯆꯥꯅꯨꯄꯤ ꯀꯅꯥꯒꯤ? F and H꯫ F and Hꯁꯦ ꯃꯇꯩ ꯃꯅꯥꯎꯅꯤ꯫ ꯑꯗꯣ Fꯁꯦ ꯅꯨꯄꯥ ꯑꯣꯏꯕ ꯌꯥꯏ ꯅꯠꯇ꯭ꯔꯒ ꯅꯨꯄꯤ ꯑꯣꯏꯕ ꯌꯥꯏ꯫ ꯁꯄꯣꯁ ꯑꯩ ꯁꯨꯃꯥꯏꯅ ꯂꯧꯔꯒꯦ, ꯅꯠꯇ꯭ꯔꯒꯅ Hꯁꯦ ꯅꯪ ꯍꯁꯕꯦꯟ ꯍꯥꯏꯅ ꯊꯝꯃꯣ, ꯃꯥꯏꯅꯁ ꯍꯥꯏꯔꯣ, ꯅꯠꯇ꯭ꯔꯒ ꯁꯤꯅ ꯄ꯭ꯂꯁ ꯍꯥꯏꯅ ꯍꯥꯏꯔꯣ, ꯅꯠꯇ꯭ꯔꯥ? ꯅꯠꯇ꯭ꯔꯒ ꯁꯤꯅ ꯃꯥꯏꯅꯁ ꯍꯥꯏꯔꯣ꯫ ꯍꯥꯏꯗꯤ ꯃꯇꯩ ꯃꯅꯥꯎ ꯑꯦꯛꯖꯦꯛ ꯍꯥꯏꯗꯦꯕꯀꯣ, ꯆꯞ ꯆꯥꯕꯤ ꯗꯦꯇꯥꯗꯣ ꯍꯥꯏꯗꯕꯅꯤꯅ ꯑꯩꯅ Fꯁꯦ ꯅꯨꯄꯥ ꯊꯝꯃꯦ, Hꯁꯤꯅ ꯅꯨꯄꯤ ꯊꯝꯃꯦ, ꯍꯥꯏꯗꯤ ꯁꯤꯅ ꯍꯁꯕꯦꯟ, ꯁꯤꯅ ꯋꯥꯏꯐ ꯊꯝꯃꯦ꯫ ꯅꯪ ꯁꯤꯒ ꯁꯤ, Hꯁꯤ ꯍꯁꯕꯦꯟ ꯊꯝꯕ ꯌꯥꯅꯤ, F wife ꯊꯝꯕ ꯌꯥꯅꯤ, ꯀꯔꯤꯝ ꯀꯥꯏꯗꯦ꯫ ꯍꯧꯖꯤꯛ ꯁꯣꯝꯗ ꯑꯃꯨꯛ ꯆꯠꯂꯁꯤ, ꯌꯦꯡꯉꯨ, J is wife of C, C is grandfather of I, Cꯁꯦ Iꯒꯤ ꯒ꯭ꯔꯦꯟꯐꯥꯗꯔꯅꯤꯀꯣ꯫ ꯁꯤꯒꯅꯤ ꯍꯧꯖꯤꯛ ꯃꯦꯟ ꯋꯥ ꯂꯩꯔꯤꯁꯦ꯫ ꯍꯧꯖꯤꯛ ꯌꯦꯡꯉꯨ, J is wife of C ꯍꯥꯏ, Jꯁꯤ ꯀꯅꯥꯅꯣ? Cꯒꯤ ꯋꯥꯏꯐꯅꯦ꯫ ꯑꯗꯨꯑꯣꯏꯗꯤ Jꯁꯤ Cꯒꯤ ꯋꯥꯏꯐ ꯑꯣꯏꯔꯒꯗꯤ Cꯁꯤ ꯍꯁꯕꯦꯟ ꯑꯣꯏꯔꯣꯏꯗ꯭ꯔꯣ? Jꯅ ꯋꯥꯏꯐꯅꯦ꯫ ꯒ꯭ꯌꯥꯟ ꯇꯥꯔꯕ ꯃꯌꯥꯝ? ꯑꯗꯨ ꯃꯥ ꯍꯥꯏꯔꯤꯕ G is mother of I ꯍꯥꯏ꯫ ꯍꯧꯖꯤꯛ G is mother of Iꯁꯤꯒ, G is the mother of Iꯁꯤꯒ, ꯑꯗꯒꯤ C is grandfather of I ꯑꯅꯤꯁꯤꯒꯅꯤ ꯍꯧꯖꯤꯛ ꯅꯪ ꯁꯦꯝꯗꯧꯔꯤꯁꯦꯕꯀꯣ꯫ ꯃꯈꯣꯏ ꯑꯅꯤꯃꯛꯀꯤ ꯃꯆꯤꯟ ꯃꯅꯥꯎ F Hꯀꯤ ꯃꯈꯣꯏꯒꯤ ꯃꯆꯥꯅꯨꯄꯤ ꯑꯣꯜꯔꯦꯗꯤ ꯁꯤꯒ ꯂꯩꯈ꯭ꯔꯦ꯫ ꯃꯆꯥ ꯑꯇꯩ ꯂꯩꯇꯦ, ꯑꯣꯟꯂꯤ ꯗꯣꯇꯔꯅꯦꯕ, ꯃꯆꯥꯅꯨꯄꯤꯅꯦꯕꯀꯣ꯫ ꯍꯧꯖꯤꯛ ꯌꯦꯡꯉꯨ, ꯁꯤꯒ Eꯒꯤꯁꯨ ꯃꯥꯒꯤ ꯅꯨꯄꯥ ꯂꯩꯇꯦ꯫ ꯀꯄꯜ, ꯍꯧꯖꯤꯛ ꯌꯦꯡꯉꯨ, ꯃꯥꯅ ꯍꯥꯏꯔꯤꯁꯦ ꯊ꯭ꯔꯤ ꯃꯦꯔꯤꯠ ꯀꯄꯜ, ꯁꯤꯒ ꯀꯄꯜ ꯑꯃ ꯂꯩꯔꯦ, ꯁꯤꯒ ꯀꯄꯜ ꯑꯃꯒ ꯂꯩꯔꯦ꯫ ꯀꯄꯜ ꯑꯃ ꯃꯊꯧ ꯇꯥꯔꯤꯕ꯭ꯔꯥ ꯍꯧꯖꯤꯛ? ꯇꯥꯔꯤ ꯅꯠꯇ꯭ꯔꯥ? ꯌꯥꯔꯕ ꯃꯌꯥꯝ? ꯀꯄꯜ ꯑꯃ ꯃꯊꯧ ꯇꯥꯕꯁꯦ ꯑꯩ ꯍꯧꯖꯤꯛ ꯀꯩꯗꯧꯅꯤ ꯌꯦꯡꯉꯨꯁꯦ꯫ ꯁꯤꯒ ꯑꯩꯅ ꯀꯩꯗꯧꯅꯤ? ꯍꯧꯖꯤꯛ G is mother of I ꯍꯥꯏꯔꯤꯁꯤ ꯎꯔꯕ? Gꯁꯤ ꯀꯅꯥꯅꯣ? Iꯒꯤ ꯃꯃꯥꯅꯦ꯫ ꯑꯗꯨꯑꯣꯏꯗꯤ ꯍꯧꯖꯤꯛ Dꯁꯦ, ꯍꯧꯖꯤꯛ ꯑꯩꯅ ꯁꯤ ꯐꯥꯖꯤꯜꯂꯒ ꯃꯥꯁꯦ Gꯒ ꯂꯨꯍꯣꯡꯊꯣꯛꯂꯅꯦꯕ꯫ G, ꯃꯥꯁꯦ ꯅꯨꯄꯤ ꯑꯃ ꯄꯨꯁꯟꯕꯤꯔꯛꯑꯅꯤ, "ꯏꯕꯨꯡꯉꯣ, ꯁꯤ ꯂꯩꯔꯦ ꯅꯪ ꯅꯨꯄꯤꯁꯦ, Gꯁꯤꯒ ꯅꯪ ꯂꯨꯍꯣꯡꯉꯣ" ꯍꯥꯏꯅ꯫ ꯀꯔꯤꯒꯤꯅꯣ ꯍꯥꯏꯗꯤ ꯀꯣꯏꯁꯟ ꯃꯇꯨꯡ ꯏꯟꯅ ꯀꯄꯜ ꯑꯍꯨꯝꯅꯤ, ꯁꯤꯒ ꯀꯄꯜ ꯑꯃ ꯂꯩꯔꯦ, ꯁꯤꯒ ꯀꯄꯜ ꯑꯃꯒ ꯑꯅꯤ ꯁꯨꯔꯦ꯫ ꯍꯧꯖꯤꯛ Dꯁꯦ, Eꯒꯤꯗꯤ ꯃꯥꯒꯤ ꯃꯆꯥ ꯂꯩꯇꯦ, ꯀꯔꯤꯒꯤꯅꯣ ꯍꯥꯏꯗꯤ ꯀꯄꯜꯅꯤ ꯂꯩꯗꯧꯔꯤꯁꯤꯕꯀꯣ, Eꯒꯤ ꯃꯥꯏ ꯅꯨꯄꯥ ꯂꯩꯇꯕꯅꯤꯅ ꯃꯆꯥ ꯀꯃꯥꯏꯅ ꯂꯩꯅꯤ? ꯑꯗꯨꯗꯤ ꯍꯧꯖꯤꯛ Dꯁꯦ ꯑꯩꯅ ꯀꯩꯗꯧꯔꯦ? Dꯁꯦ ꯑꯩꯅ ꯂꯨꯍꯣꯡꯊꯣꯛꯄꯤꯔꯦ꯫ ꯑꯗꯣ ꯅꯪ Eꯁꯤꯒ Iꯒꯤ ꯃꯃꯥ ꯑꯣꯏꯍꯟꯕ ꯌꯥꯕ꯭ꯔꯥꯅꯦ? Iꯒꯤ ꯃꯃꯥꯗꯤ ꯑꯣꯜꯔꯦꯗꯤ G ꯍꯥꯏꯔꯤ, ꯑꯗꯨꯅ ꯑꯣꯏꯕꯁꯨ ꯌꯥꯗꯦꯕ ꯁꯤꯀꯣ꯫ ꯑꯗꯨꯑꯣꯏꯗꯤ G is the mother of I ꯍꯥꯏꯔꯤꯁꯤ ꯎꯔꯕ? Gꯁꯤ ꯀꯅꯥꯅꯣ? Iꯒꯤ ꯃꯥꯗꯔꯅꯤ꯫ ꯌꯥꯔꯕ ꯃꯌꯥꯝ ꯁꯤ ꯐꯥꯎꯕ? ꯁꯤꯒ ꯂꯣꯏꯔꯦ꯫ ꯑꯗꯣ Iꯁꯦ ꯅꯨꯄꯥꯔ ꯅꯨꯄꯤꯔ? G is the grandfather of I. Iꯒꯤ ꯒ꯭ꯔꯦꯟꯐꯥꯗꯔ ꯀꯅꯥꯅꯣ ꯍꯥꯏꯔꯤꯕ? Cꯅꯦꯕꯀꯣ, ꯁꯣꯔꯤ, Iꯒꯤ ꯒ꯭ꯔꯦꯟꯐꯥꯗꯔ ꯌꯦꯡꯉꯨꯁꯦ꯫ Iꯒꯤꯁꯤ ꯀꯅꯥꯅꯣ? Iꯒꯤꯁꯤ ꯃꯄꯥ ꯅꯠꯇ꯭ꯔꯣ? ꯁꯤ ꯃꯄꯥ, ꯁꯤ ꯃꯆꯤꯟ ꯃꯅꯥꯎ꯫ ꯑꯗꯨꯑꯣꯏꯗꯤ Cꯁꯦ Iꯒꯤ ꯒ꯭ꯔꯦꯟꯐꯥꯗꯔ ꯑꯣꯏꯔꯕ? ꯑꯣꯏꯔꯦ꯫ ꯑꯗꯨꯑꯣꯏꯗꯤ who is the wife of teacher high. ꯇꯤꯆꯔꯁꯤ ꯀꯅꯥꯅꯣ? Dꯁꯤ ꯇꯤꯆꯔ ꯅꯠꯇ꯭ꯔꯣ ꯃꯌꯥꯝꯁꯦ? D is a teacher and brother of E and F. ꯑꯗꯨꯑꯣꯏꯗꯤ Dꯒꯤ ꯋꯥꯏꯐꯁꯦ ꯀꯅꯥꯅꯣ? G ꯑꯣꯏꯔꯕ ꯅꯠꯇ꯭ꯔꯣ ꯁꯦ? ꯑꯣꯞꯁꯟ ꯅꯝꯕꯔ Cꯁꯦ ꯃꯌꯥꯝ ꯁꯤ ꯑꯟꯁꯔ ꯑꯣꯏꯔꯦ꯫ ꯌꯥꯔꯕꯁꯦ? ꯒ꯭ꯌꯥꯟ ꯇꯥꯔꯕ? ꯑꯣꯞꯁꯟ Cꯁꯦ ꯃꯌꯥꯝꯁꯦ ꯁꯤꯒ ꯌꯦꯡꯉꯨ, ꯀꯣꯏꯁꯟꯁꯦ ꯏꯟꯗꯥꯏꯔꯦꯛ ꯀꯣꯏꯁꯟꯅꯤ ꯍꯪꯉꯤꯁꯤꯀꯣ, ꯑꯗꯨꯅꯅꯦ ꯃꯌꯥꯝꯁꯦ ꯅꯪꯅ ꯔꯤꯂꯦꯁꯟꯗꯣ ꯁꯦꯝꯕ ꯃꯊꯧ ꯇꯥꯅꯦꯕ꯫ ꯌꯥꯔꯦꯀꯣ? ꯑꯗꯣ ꯁꯤꯒꯤꯁꯦ 720Pꯗ ꯊꯝꯃꯨ, ꯑꯗꯨ ꯑꯣꯏꯔꯗꯤ ꯀ꯭ꯂꯤꯌꯥꯔ ꯑꯣꯏꯕꯅꯤ ꯃꯌꯥꯝ, 720Pꯗ꯫ ꯌꯥꯔꯦ, ꯃꯊꯪ ꯀꯣꯏꯁꯟ ꯆꯠꯂꯁꯤ꯫ ꯇꯔꯨꯛꯁꯨꯕ ꯀꯣꯏꯁꯟ ꯇꯧꯔꯁꯤ ꯃꯌꯥꯝ꯫ There are seven members in a family. Family ꯑꯃꯗ ꯃꯤ ꯇꯔꯦꯠ ꯂꯩꯌꯦꯕꯀꯣ꯫ Abhay is son of Monu ꯍꯥꯏ꯫ ꯑꯕꯦꯁꯤ ꯀꯅꯥꯅꯣ? ꯃꯣꯅꯨꯒꯤ ꯃꯆꯥꯅꯨꯄꯥ꯫ ꯃꯣꯅꯨꯒꯤ ꯃꯆꯥꯅꯨꯄꯥ ꯀꯅꯥꯅꯣ? ꯑꯚꯦ ꯍꯥꯏꯕ꯫ ꯃꯣꯅꯨꯁꯦ ꯅꯤꯄꯥ ꯑꯣꯏꯔꯣꯏꯗ꯭ꯔꯣ ꯃꯌꯥꯝꯁꯦ? ꯃꯣꯅꯨ ꯚꯥꯏ, ꯃꯣꯅꯨꯁꯦ ꯅꯨꯄꯤ ꯑꯣꯏꯕ ꯌꯥꯔꯦ, ꯅꯨꯄꯥ ꯑꯣꯏꯕꯅꯤꯅ ꯁꯦ ꯑꯩꯁꯦ ꯁꯔꯀꯜꯒꯤ, ꯔꯦꯛꯇꯦꯡꯒꯜꯒꯤ ꯃꯅꯨꯡꯗ ꯊꯝꯃꯒꯦ꯫ ꯍꯧꯖꯤꯛ ꯃꯣꯅꯨꯒ ꯑꯕꯦꯒ ꯋꯥ ꯌꯥꯎꯕ ꯌꯦꯡꯉꯨꯁꯦ꯫ Monu is married with Shreya ꯍꯥꯏꯔꯤꯁꯦ ꯎꯔꯕ? ꯃꯣꯅꯨꯁꯦ ꯁ꯭ꯔꯤꯌꯥꯒ ꯂꯨꯍꯣꯡꯂꯝꯃꯤ꯫ ꯑꯗꯨꯑꯣꯏꯗꯤ ꯁ꯭ꯔꯤꯌꯥꯁꯦ ꯃꯣꯅꯨꯒꯤ ꯅꯨꯄꯤ ꯑꯣꯏꯔꯣꯏꯗ꯭ꯔꯣ? ꯑꯣꯏꯅꯤ꯫ ꯑꯅꯤꯃꯛꯁꯦ ꯍꯁꯕꯦꯟ ꯋꯥꯏꯐ ꯑꯣꯏꯔꯕ? ꯑꯣꯏꯔꯦ꯫ ꯑꯃꯨꯛ ꯁ꯭ꯔꯤꯌꯥ ꯑꯃꯨꯛ ꯌꯥꯎꯕ ꯌꯦꯡꯉꯨ꯫ ꯁ꯭ꯔꯤꯌꯥꯁꯤꯒ ꯌꯥꯎꯔꯤ ꯌꯦꯡꯉꯨꯁꯦ꯫ Megha and Shreya are daughters of Rakesh ꯍꯥꯏ꯫ ꯁ꯭ꯔꯤꯌꯥꯒ ꯃꯦꯘꯥꯒ ꯑꯅꯤꯃꯛꯁꯦ ꯔꯥꯀꯦꯁꯀꯤ ꯃꯆꯥꯅꯨꯄꯤꯅꯦ꯫ Megha and Shreya, ꯃꯦꯘꯥꯁꯤꯒ ꯂꯥꯛꯑꯅꯤ꯫ ꯑꯅꯤꯁꯤ ꯃꯆꯥꯅꯨꯄꯤ ꯑꯣꯏꯔꯗꯤ ꯃꯆꯤꯟ ꯃꯅꯥꯎ ꯑꯣꯏꯔꯣꯏꯗ꯭ꯔꯣ? ꯀꯅꯥꯒꯤꯅꯣ ꯍꯥꯏꯔꯤꯕ? ꯔꯥꯀꯦꯁꯀꯤ꯫ ꯑꯗꯨ ꯑꯣꯏꯗꯤ ꯁꯤꯒ ꯔꯥꯀꯦꯁ ꯂꯥꯛꯑꯣꯏꯔꯣ ꯃꯌꯥꯝ? ꯁꯨꯃꯥꯏꯅ ꯂꯥꯛꯑꯅꯤ, ꯔꯥꯀꯦꯁ ꯃꯊꯛꯇ ꯂꯥꯛꯑꯅꯤ꯫ ꯔꯥꯀꯦꯁꯁꯦ ꯅꯨꯄꯥꯅꯤ꯫ Rakesh is married with Anjali ꯍꯥꯏ꯫ ꯔꯥꯀꯦꯁꯁꯤ ꯀꯅꯥꯒ ꯂꯨꯍꯣꯡꯉꯤꯕ? ꯑꯟꯖꯂꯤꯒ꯫ ꯑꯗꯨ ꯑꯣꯏꯗꯤ ꯑꯟꯖꯂꯤ ꯁꯤꯒ ꯂꯥꯛꯑꯅꯤ꯫ ꯑꯟꯖꯂꯤ ꯍꯥꯏꯅ ꯑꯃ ꯗꯔꯀꯟꯒꯤ ꯐꯤꯂꯝ ꯂꯩꯕꯗꯣ ꯈꯪꯕ꯭ꯔꯥ? ꯁꯨꯅꯤꯜ ꯁꯦꯠꯇꯤꯒꯤ꯫ ꯑꯗꯨꯏꯗꯨ ꯁꯤꯜꯄꯥ ꯁꯦꯠꯇꯤꯒ꯫ ꯃꯈꯥꯗ ꯌꯦꯡꯉꯨ, Nikunj is son of Anjali ꯍꯥꯏ꯫ ꯅꯤꯀꯨꯟꯁꯤ ꯑꯃꯨꯛ ꯀꯅꯥꯅꯣ ꯍꯥꯏꯔꯤꯕ? ꯑꯟꯖꯂꯤꯒꯤ ꯃꯆꯥꯅꯨꯄꯥꯅꯤ꯫ ꯑꯗꯨ ꯑꯣꯏꯗꯤ ꯃꯈꯣꯏ ꯑꯍꯨꯝꯁꯤ ꯃꯆꯤꯟ ꯃꯅꯥꯎ ꯑꯣꯏꯔꯣꯏꯗ꯭ꯔꯥ? ꯁ꯭ꯔꯦꯌꯥꯅꯦ, ꯃꯦꯘꯥꯅꯦ, ꯑꯗꯩ ꯁꯤꯒ ꯅꯤꯀꯨꯟꯁꯦ ꯂꯥꯛꯑꯅꯤ꯫ ꯆꯟꯗ꯭ꯔꯕꯅꯤꯅ ꯑꯩ ꯁꯤꯒ ꯏꯔꯒꯦ꯫ ꯃꯈꯣꯏ ꯑꯍꯨꯝꯁꯦ ꯃꯆꯤꯟ ꯃꯅꯥꯎꯅꯤ꯫ ꯅꯤꯀꯨꯟꯁꯦ ꯅꯨꯄꯥ ꯅꯠꯇ꯭ꯔꯣ? ꯃꯌꯥꯝ ꯃꯤꯡꯗꯒꯤ ꯈꯪꯉꯦꯕꯀꯣ꯫ ꯑꯗꯨ ꯑꯣꯏꯗꯤ how is Abhay related to Rakesh ꯍꯥꯏ꯫ ꯑꯗꯨ ꯑꯣꯏꯗꯤ ꯑꯚꯦꯁꯦ ꯔꯥꯀꯦꯁꯀꯤ ꯀꯅꯥꯅꯣ? ꯑꯚꯦꯁꯦ, "How is Abhay?" ꯍꯥꯏꯗ꯭ꯔꯣꯁꯦ? ꯑꯗꯨ ꯑꯣꯏꯗꯤ ꯑꯚꯦꯁꯦ ꯔꯥꯀꯦꯁꯀꯤ ꯀꯅꯥ ꯊꯣꯛꯀꯦ, ꯀꯔꯤ ꯊꯣꯛꯀꯦ? ꯑꯗꯨꯗꯤ ꯁꯤ ꯌꯦꯡꯉꯨꯁꯦ, ꯔꯥꯀꯦꯁꯀꯤꯁꯤ ꯀꯅꯥꯅꯣ? ꯔꯥꯀꯦꯁꯀꯤ ꯃꯆꯥꯅꯨꯄꯤ, ꯃꯆꯥꯅꯨꯄꯤꯒꯤꯁꯤ ꯍꯁꯕꯦꯟ ꯅꯠꯇ꯭ꯔꯣ ꯅꯨꯄꯥ? ꯑꯗꯨ ꯑꯣꯏꯗꯤ ꯁꯤ ꯃꯁꯨ ꯅꯨꯄꯥ ꯅꯠꯇ꯭ꯔꯣ? ꯑꯗꯨꯗꯤ ꯒ꯭ꯔꯥꯟꯁꯟ ꯑꯣꯏꯔꯣꯏꯔꯣ ꯃꯌꯥꯝꯁꯦ? ꯒ꯭ꯔꯥꯟꯁꯟ, ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯌꯥꯔꯕ? ꯀ꯭ꯂꯥꯁ ꯌꯥꯎꯕ ꯊꯦꯡꯂꯦ ꯍꯥꯏꯔꯤꯕ꯫ ꯍꯣꯏ, ꯅꯪ ꯂꯦꯠ ꯑꯣꯏꯔꯝꯕ ꯌꯥꯏ, ꯑꯗꯨ ꯅꯈꯣꯏꯒꯤ ꯍꯧꯖꯤꯛ ꯅꯈꯣꯏꯒꯤ ꯑꯦꯛꯖꯥꯝ ꯗꯦꯠ ꯇꯥꯔꯒ ꯅꯪ ꯄꯨꯡ 10ꯗ ꯇꯨꯝꯃꯗꯤ ꯌꯥꯗ꯭ꯔꯦꯍꯦ꯫ ꯍꯧꯖꯤꯛꯇꯤ ꯑꯍꯤꯡ ꯇꯨꯝꯗꯕ, ꯀꯝ ꯁꯦ ꯀꯝ ꯄꯨꯡ 1-2 ꯐꯥꯎꯕ ꯂꯥꯏꯔꯤꯛ ꯄꯥꯕꯒꯤ ꯃꯇꯝꯅꯤ, ꯒ꯭ꯔ ꯒ꯭ꯔ ꯇꯛꯈꯥꯏꯕꯒꯤ ꯃꯇꯝꯅꯦꯕꯀꯣ꯫ ꯑꯗꯣ ꯅꯪ ꯍꯧꯖꯤꯛ ꯇꯨꯝꯕ ꯌꯥꯗꯦ, ꯊꯕꯛ ꯑꯣꯏꯒꯦ ꯍꯥꯏꯔꯒꯗꯤ ꯇꯨꯝꯕ ꯌꯥꯗꯦ꯫ ꯑꯗꯨꯒ ꯑꯌꯨꯛ ꯈꯤꯇꯪ ꯊꯦꯡꯅ ꯍꯧꯒꯠꯂꯁꯨ ꯌꯥꯏ, ꯅꯠꯇ꯭ꯔꯒꯅ ꯅꯪ ꯍꯧꯖꯤꯛ ꯄꯨꯡ 12ꯀꯤꯗ ꯇꯨꯝꯃꯣ, 12ꯀꯤꯗ ꯇꯨꯝꯃꯒ ꯄꯨꯡ 4ꯒꯤ ꯑꯗꯨꯋꯥꯏꯗ ꯍꯧꯒꯠꯄ ꯇꯥꯕ꯫ ꯄꯨꯡ 8 ꯇꯨꯝꯕꯒꯤ ꯔꯨꯜꯗꯣ ꯍꯧꯖꯤꯛ ꯇꯧꯕꯤꯔꯨꯔꯅꯨ, ꯍꯧꯖꯤꯛ ꯑꯗꯨꯒꯤ ꯃꯇꯝ ꯂꯩꯇ꯭ꯔꯦ꯫ ꯄꯨꯡ 8 ꯇꯨꯝꯃꯗꯤ ꯅꯪ ꯑꯗꯨꯝ ꯍꯌꯦꯡꯐꯥꯎ ꯇꯨꯝꯃ ꯂꯩꯔꯅꯤ꯫ ꯕꯨꯠꯆꯨꯅꯤ? ꯌꯥꯔꯕ ꯃꯌꯥꯝꯁꯦ ꯇꯧꯔꯛꯑꯁꯦ꯫ ꯒ꯭ꯔꯥꯟꯁꯟ ꯑꯣꯏꯔꯦꯗꯅ꯫ ꯁꯤ ꯑꯟꯁꯔ ꯀꯔꯤ ꯑꯣꯏꯅꯤ ꯌꯦꯡꯉꯨ꯫ ꯁꯤ ꯑꯟꯁꯔ ꯅꯝꯕꯔ 7ꯒꯤ ꯑꯣꯞꯁꯟ ꯀꯔꯤ ꯑꯣꯏꯔꯦ ꯃꯌꯥꯝ? C is son of A ꯍꯥꯏꯕꯀꯣ꯫ Cꯁꯤ ꯀꯅꯥꯅꯣ? Aꯒꯤ ꯃꯆꯥꯅꯨꯄꯥꯅꯦ꯫ Cꯁꯦ, C is the son of A, Aꯒꯤ ꯃꯆꯥꯅꯨꯄꯥꯁꯤ ꯀꯅꯥ? Cꯅꯦꯕ꯫ ꯃꯆꯥꯅꯨꯄꯥ ꯑꯣꯏꯕꯅꯤꯅ ꯔꯦꯛꯇꯦꯡꯒꯜꯒꯤ ꯃꯅꯨꯡꯗ꯫ But A is not mother of C ꯍꯥꯏ꯫ ꯑꯗꯨꯗꯤ Cꯒꯤ Aꯁꯦ ꯃꯥꯗꯔ ꯅꯠꯇꯦ꯫ ꯑꯗꯨꯗꯤ Cꯒꯤ Aꯁꯦ ꯃꯃꯥ ꯅꯠꯇ꯭ꯔꯗꯤ, Aꯁꯦ Cꯒꯤ ꯃꯃꯥ ꯅꯠꯇ꯭ꯔꯗꯤ ꯃꯄꯥ ꯑꯣꯏꯔꯣꯏꯗ꯭ꯔꯣ ꯃꯌꯥꯝ? ꯑꯣꯏꯔꯅꯤ, ꯂꯣꯏꯔꯦꯗꯅ ꯁꯦ꯫ D and C are married couple ꯍꯥꯏ꯫ Dꯒ Cꯒꯁꯦ ꯃꯦꯔꯤꯠ ꯀꯄꯜꯅꯤ꯫ C ꯍꯁꯕꯦꯟ ꯑꯣꯏꯔꯒꯗꯤ Dꯁꯤ ꯋꯥꯏꯐ ꯑꯣꯏꯔꯣꯏꯗ꯭ꯔꯣ? ꯌꯦꯁ, ꯑꯣꯏꯅꯤ꯫ E is brother of C high. Eꯁꯤ ꯑꯃꯨꯛ ꯀꯅꯥꯅꯣ? Cꯒꯤ ꯕ꯭ꯔꯗꯔ꯫ E ꯕ꯭ꯔꯗꯔꯅꯤ, ꯅꯨꯄꯥ ꯑꯣꯏꯕꯅꯤꯅ ꯔꯦꯛꯇꯦꯡꯒꯜꯒꯤ ꯃꯅꯨꯡꯗ ꯁꯨꯃꯥꯏꯅ ꯂꯥꯛꯑꯅꯤ꯫ ꯃꯊꯪꯗ, F is daughter of D high. Dꯒꯤ ꯃꯆꯥꯅꯨꯄꯤꯁꯦ ꯀꯅꯥꯅꯣ? Fꯅꯤ꯫ ꯗꯣꯇꯔ ꯃꯤꯟꯁ ꯁꯨꯃꯥꯏꯅ ꯂꯥꯛꯑꯣꯏꯔꯣ ꯁꯔꯀꯜꯒꯤ ꯃꯅꯨꯡꯗ꯫ G is brother of A. Aꯒꯤ ꯕ꯭ꯔꯗꯔꯁꯦ ꯀꯅꯥꯅꯣ? Gꯅꯤ꯫ ꯑꯗꯨ ꯑꯣꯏꯗꯤ ꯁꯨꯃꯥꯏꯅ ꯂꯥꯛꯑꯅꯤ ꯁꯦ, ꯕ꯭ꯔꯗꯔ ꯑꯣꯏꯕ ꯔꯦꯛꯇꯦꯡꯒꯜ ꯃꯅꯨꯡꯗ꯫ How is E related to F? ꯍꯥꯏꯗꯤ Eꯁꯦ Fꯀꯤ ꯀꯅꯥ ꯊꯣꯛꯀꯦ? Fꯀꯤ ꯀꯅꯥꯅꯣ? ꯁꯤ ꯌꯦꯡꯉꯨ, Fꯀꯤ ꯀꯅꯥꯅꯣ ꯁꯦ? ꯃꯃꯥ꯫ ꯁꯤꯅ Fꯀꯤ ꯃꯄꯥ ꯅꯠꯇ꯭ꯔꯣ? ꯁꯤꯒ ꯌꯦꯡꯉꯣꯕ, Fꯀꯤ ꯃꯄꯥꯒꯤ, ꯍꯥꯏꯗꯤ ꯁꯤ ꯅꯪꯅꯤ, ꯅꯣꯏ ꯐꯥꯗꯔꯒꯤ ꯕ꯭ꯔꯗꯔ ꯅꯠꯇ꯭ꯔꯣ? ꯑꯗꯨꯗꯤ ꯑꯪꯀꯜ ꯂꯥꯛꯑꯣꯏꯔꯣ ꯁꯦ? ꯑꯗꯨꯑꯣꯏꯗꯤ ꯁꯤ ꯀꯔꯤ ꯑꯣꯏꯔꯅꯤ ꯃꯌꯥꯝ? ꯑꯪꯀꯜ ꯂꯥꯛꯑꯦ꯫ ꯑꯪꯀꯜ꯫ ꯑꯗꯨꯑꯣꯏꯗꯤ ꯁꯤ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯌꯥꯔꯕ? ꯁꯦ ꯒ꯭ꯌꯥꯟ ꯇꯥꯔꯕꯣ? ꯑꯪꯀꯜ ꯗ꯭ꯔꯥꯏꯚꯔ꯫ ꯃꯊꯪ ꯀꯣꯏꯁꯟ ꯆꯠꯂꯁꯤꯁꯦ, ꯇꯧꯔꯁꯦ꯫ ꯍꯧꯖꯤꯛꯅ ꯌꯦꯡꯉꯨ, ꯑꯩꯈꯣꯏ ꯍꯧꯖꯤꯛ ꯀꯩꯅꯣ ꯂꯣꯏꯔꯦ, ꯐꯦꯃꯤꯂꯤ ꯇ꯭ꯔꯤ ꯂꯣꯏꯔꯦ꯫ ꯍꯧꯖꯤꯛ ꯇꯧꯗꯣꯔꯤꯁꯦ ꯄꯣꯏꯟꯇꯤꯡ ꯅꯠꯇ꯭ꯔꯒ ꯏꯟꯇ꯭ꯔꯣꯗ꯭ꯌꯨꯁꯤꯡꯅꯤ ꯃꯌꯥꯝ ꯀꯣ꯫ Pointing or introducing, family tree ꯑꯩꯈꯣꯏ ꯂꯣꯏꯔꯦ꯫ ꯍꯧꯖꯤꯛ ꯄꯣꯏꯟꯇꯤꯡ ꯅꯠꯇ꯭ꯔꯒ ꯏꯟꯇ꯭ꯔꯣꯗ꯭ꯌꯨꯁꯤꯡ ꯁꯤꯅꯤ ꯃꯌꯥꯝ ꯀꯣ꯫ ꯍꯧꯖꯤꯛ ꯁꯤꯒ ꯂꯩꯔꯦ꯫ ꯀꯣꯏꯁꯟ ꯏꯔꯣ꯫ Pointing to a picture of a girl, Rakhi said, ꯅꯨꯄꯤ ꯑꯃꯈꯛꯀꯤ ꯄꯤꯛꯆꯔꯗ ꯔꯥꯈꯤ ꯌꯦꯡꯉꯒ ꯔꯥꯈꯤꯅ ꯍꯥꯏꯔꯝꯃꯤ, "She is my husband's wife's daughter" high. ꯁꯤ ꯍꯥꯏꯁꯦ ꯀꯅꯥꯅꯣ? ꯉꯁꯥꯏꯒꯤ ꯅꯨꯄꯤꯁꯤꯅꯦꯕꯀꯣ, ꯃꯥꯒꯤ ꯍꯁꯕꯦꯟꯒꯤ ꯋꯥꯏꯐꯀꯤ ꯗꯣꯇꯔꯅꯤ ꯍꯥꯏꯔꯤꯕ꯫ ꯗꯣꯇꯔꯁꯦ ꯀꯅꯥꯅꯣ? ꯁꯤꯁꯤꯅꯦꯕ꯫ ꯑꯗꯨ "How is the girl related to Rakhi?" ꯍꯥꯏ꯫ ꯑꯗꯨ ꯅꯨꯄꯤ ꯃꯆꯥꯁꯦ ꯔꯥꯈꯤꯒꯤ ꯀꯅꯥꯅꯣ ꯍꯥꯏ꯫ ꯑꯗꯣ ꯍꯧꯖꯤꯛ ꯁꯤ ꯄꯣꯠꯁꯦ ꯑꯩꯈꯣꯏ ꯇꯧꯗꯕꯤꯗ ꯆꯤꯟꯅ ꯄꯨꯊꯣꯛꯄ ꯌꯥꯏꯑꯕ꯫ ꯌꯦꯡꯉꯨ, ꯀꯃꯥꯏꯅ ꯌꯥꯏ ꯌꯦꯡꯉꯨꯁꯦ, ꯑꯩ ꯍꯥꯏꯔꯛꯀꯦ ꯌꯦꯡꯉꯨ꯫ ꯁꯤꯒ ꯃꯥꯅ ꯍꯥꯏꯔꯤꯁꯦ, "She is my husband." My husband, ꯃꯥꯏ ꯍꯥꯏꯁꯦ ꯀꯅꯥꯅꯣ? ꯁꯤꯒ ꯄꯣꯠ ꯑꯃ ꯈꯪꯕ ꯃꯊꯧ ꯇꯥꯏ꯫ ꯁꯤꯒ ꯋꯥ ꯉꯥꯡꯕ ꯃꯤꯁꯦ, ꯁ꯭ꯄꯤꯀꯔꯁꯦ ꯀꯅꯥꯅꯣ? ꯁꯦꯠꯀꯤ ꯄꯥꯔꯠ ꯌꯥꯎꯔꯤꯁꯦ, ꯁꯦꯠ ꯍꯥꯏꯅ ꯌꯥꯎꯗ꯭ꯔꯣ? ꯔꯥꯈꯤ ꯁꯦꯠ꯫ ꯑꯗꯨꯗꯩ ꯁꯤꯒ ꯔꯥꯈꯤꯁꯦ ꯋꯥ ꯉꯥꯡꯕ ꯃꯤꯁꯦ, ꯃꯥꯏꯒꯤ ꯄꯥꯔꯠꯁꯦ, ꯃꯥꯏꯁꯦ ꯉꯁꯤꯒꯤ ꯁ꯭ꯄꯤꯀꯔꯁꯤ ꯑꯣꯏꯅꯦꯕ꯫ ꯒ꯭ꯌꯥꯟ ꯇꯥꯕ꯭ꯔꯥ? ꯑꯗꯨꯑꯣꯏꯗꯤ ꯔꯥꯈꯤ ꯁꯦꯠ, ꯔꯥꯈꯤꯅ ꯍꯥꯏꯔꯤꯃꯤ, ꯑꯩꯅ ꯀꯔꯤꯒꯨꯝꯕ ꯋꯥ ꯑꯃ ꯍꯥꯏꯕ ꯇꯥꯔꯒꯗꯤ, ꯑꯩꯒꯤ ꯍꯥꯏꯅ ꯍꯥꯏꯔꯣꯏꯔꯣ? ꯑꯩꯒꯤ ꯍꯥꯏꯅꯤ, ꯅꯪꯒꯤ ꯍꯥꯏꯕ ꯇꯥꯔꯒꯗꯤ ꯑꯃ ꯃꯤ ꯑꯗꯨꯒꯤ ꯃꯔꯝꯗꯅꯦꯕ꯫ ꯑꯗꯣ ꯑꯩꯅ ꯍꯥꯏꯕ ꯇꯥꯔꯒꯗꯤ ꯑꯩꯒꯤ꯫ ꯃꯥꯏ ꯍꯁꯕꯦꯟ ꯍꯥꯏꯁꯦ ꯀꯩꯅꯣ? ꯔꯥꯈꯤꯒꯤ ꯍꯁꯕꯦꯟ꯫ ꯍꯁꯕꯦꯟꯁ ꯋꯥꯏꯐ, ꯔꯥꯈꯤꯒꯤ ꯍꯁꯕꯦꯟꯒꯤ ꯋꯥꯏꯐ, ꯔꯥꯈꯤ ꯃꯁꯥꯃꯛ꯫ ꯑꯗꯨꯗꯤ ꯋꯥꯏꯐꯀꯤ ꯀꯅꯥ? ꯗꯣꯇꯔ, ꯃꯆꯥꯅꯨꯄꯤ꯫ ꯍꯥꯏꯗꯤ ꯔꯥꯈꯤꯒꯤ ꯍꯁꯕꯦꯟꯒꯤ ꯅꯨꯄꯤꯒꯤ ꯃꯆꯥꯅꯨꯄꯤꯁꯦ ꯔꯥꯈꯤꯒꯤ ꯃꯆꯥꯅꯨꯄꯤ ꯅꯠꯇ꯭ꯔꯣ? ꯑꯗꯨꯗꯤ ꯁꯤ ꯀꯔꯤ ꯍꯥꯏꯔꯤꯕ ꯒꯔꯜꯁꯦ ꯔꯥꯈꯤꯒꯤ ꯀꯅꯥꯅꯣ? ꯃꯆꯥꯅꯨꯄꯤ ꯅꯠꯇ꯭ꯔꯣ ꯁꯦ? ꯗꯣꯇꯔ ꯑꯣꯏꯔꯣꯔꯣ ꯃꯌꯥꯝ ꯑꯟꯁꯔ? ꯑꯗꯣ ꯍꯧꯖꯤꯛꯁꯤ ꯇꯧꯔ ꯄꯨꯊꯣꯛꯁꯤ, ꯌꯦꯡꯉꯨꯁꯤ꯫ ꯁꯨꯃꯥꯏꯅ ꯂꯥꯛꯄ ꯇꯥꯔꯒꯗꯤ ꯑꯩ ꯀꯗꯥꯏꯗꯩ ꯍꯧꯅꯤ ꯈꯪꯕ꯭ꯔꯣ ꯃꯌꯥꯝꯁꯦ? ꯃꯥꯏ ꯍꯥꯏꯅ ꯌꯥꯎꯔꯤꯁꯦ ꯁꯤꯒꯩ ꯍꯧꯔꯣ꯫ ꯍꯤ, ꯁꯤ ꯂꯥꯛꯄ ꯇꯥꯔꯕꯀꯣ, ꯍꯤ ꯅꯠꯇ꯭ꯔꯒ ꯁꯤ ꯂꯥꯛꯄ ꯇꯥꯔꯕ꯫ ꯔꯤꯄꯣꯔꯇꯤꯡ ꯚꯥꯔꯕ, ꯔꯤꯄꯣꯔꯇꯦꯠ ꯁ꯭ꯄꯤꯆ ꯅꯠꯇ꯭ꯔꯣ ꯁꯤ? ꯅꯦꯔꯦꯁꯟꯒꯤ ꯃꯇꯥꯡꯗ ꯅꯠꯇ꯭ꯔꯣ ꯁꯦ? ꯁꯤ ꯑꯗꯨ ꯁꯤꯅ ꯍꯥꯟꯅ ꯍꯧꯗ꯭ꯔꯣ? ꯑꯗꯨꯑꯣꯏꯗꯤ ꯁꯤꯅ ꯍꯧꯕ, ꯍꯤꯅ ꯍꯧꯕ ꯑꯣꯏꯔꯒꯗꯤ ꯃꯥꯏꯁꯦ, ꯃꯥꯏ ꯀꯅꯥꯅꯣ ꯁꯦ? ꯔꯥꯈꯤ꯫ ꯔꯥꯈꯤꯁꯦ ꯅꯨꯄꯤꯅꯦꯕꯀꯣ꯫ ꯃꯥꯏ ꯍꯁꯕꯦꯟ ꯍꯥꯏꯗꯤ ꯀꯩꯅꯣ? ꯔꯥꯈꯤꯒꯤ ꯍꯁꯕꯦꯟ, ꯔꯥꯈꯤꯒꯤ ꯃꯄꯨꯔꯣꯏꯕ꯫ ꯍꯁꯕꯦꯟ ꯍꯥꯏꯁꯦ ꯃꯥꯒꯤ ꯃꯁꯥꯒꯤ ꯃꯄꯨꯔꯣꯏꯕꯅꯦꯕ꯫ ꯍꯁꯕꯦꯟꯒꯤ ꯑꯃꯨꯛ ꯌꯦꯡꯉꯨ, ꯍꯁꯕꯦꯟꯁ ꯋꯥꯏꯐ, ꯔꯥꯈꯤꯒꯤ ꯍꯁꯕꯦꯟꯒꯤ ꯋꯥꯏꯐ, ꯔꯥꯈꯤ ꯃꯁꯥꯃꯛ꯫ ꯋꯥꯏꯐꯁ ꯗꯣꯇꯔ ꯍꯥꯏꯔꯤꯁꯤ ꯎꯔꯕ? ꯁꯤ ꯔꯥꯈꯤꯒꯤ ꯍꯁꯕꯦꯟꯒꯤ ꯅꯨꯄꯤꯒꯤ ꯃꯆꯥꯅꯨꯄꯤ, ꯗꯣꯇꯔꯁꯤꯒ ꯂꯥꯛꯑꯣꯏꯔꯥ ꯃꯌꯥꯝꯁꯦ? ꯗꯣꯇꯔꯁꯤ ꯀꯅꯥꯅꯣ? ꯗꯣꯇꯔ ꯍꯥꯏꯁꯤ ꯅꯨꯄꯤꯅꯦꯕ꯫ ꯅꯨꯄꯤꯁꯤ ꯀꯅꯥꯅꯣ? ꯁꯤꯁꯤ ꯅꯠꯇ꯭ꯔꯣ? ꯑꯗꯩꯗꯤ ꯁꯤ ꯅꯪ ꯁꯤ ꯍꯥꯏꯕ ꯌꯥꯏ꯫ ꯑꯗꯣ ꯀꯣꯏꯁꯟꯗꯗꯤ ꯀꯔꯤ ꯍꯥꯏꯔꯤ ꯌꯦꯡꯉꯨꯁꯦ꯫ ꯀꯣꯏꯁꯟꯗꯗꯤ "How is the girl?" ꯍꯥꯏꯅ ꯍꯥꯏꯕ ꯌꯥꯗ꯭ꯔꯣ? ꯁꯤꯁꯨ ꯍꯥꯏꯕ ꯌꯥꯅꯤ, ꯒꯔꯜꯁꯨ ꯍꯥꯏꯕ ꯌꯥꯅꯤ꯫ ꯑꯗꯨꯑꯣꯏꯗꯤ ꯒꯔꯜꯁꯦ ꯔꯥꯈꯤ ꯀꯅꯥꯅꯣꯁꯦ? ꯔꯥꯈꯤ ꯃꯁꯥꯃꯛꯀꯤ ꯃꯆꯥꯅꯨꯄꯤ ꯅꯠꯇ꯭ꯔꯣ? ꯚꯥꯔꯕꯦꯂꯤꯁꯨ ꯇꯧꯕ ꯌꯥꯏꯑꯕꯀꯣ, ꯁꯤ ꯅꯪ ꯈꯪꯉꯗꯤ꯫ ꯑꯟꯁꯔ ꯗꯣꯇꯔ ꯑꯣꯏꯔꯦ꯫ ꯌꯥꯔꯕꯣ ꯃꯌꯥꯝꯁꯦ? तुमसे मिलना, बात करना बड़ा अच्छा लगता है। क्या है ये, क्यों है ये? ꯃꯊꯪꯒꯤ ꯀꯣꯏꯁꯟꯗ ꯑꯃꯨꯛ ꯆꯠꯂꯁꯤꯁꯦ꯫ ꯁꯦ ꯃꯥꯄꯟꯁꯨꯕ ꯀꯣꯏꯁꯟꯁꯤꯒ ꯂꯩꯔꯦ, "Pointing to a photograph of a man, Ram said." ꯁꯤꯒ ꯋꯥ ꯉꯥꯡꯕ ꯃꯤꯁꯤ ꯌꯦꯡꯉꯣ, ꯁ꯭ꯄꯤꯀꯔꯁꯤ ꯀꯅꯥꯅꯣ? ꯔꯥꯝꯅꯤ꯫ ꯑꯗꯨꯑꯣꯏꯗꯤ ꯃꯥꯏꯁꯦ, ꯃꯥꯏ ꯍꯥꯏꯔꯤꯁꯦ ꯁꯤꯒ ꯔꯥꯝ ꯂꯥꯛꯀꯅꯦꯕ꯫ ꯁꯤꯅꯤ ꯑꯩꯅ ꯃꯃꯥꯡꯒꯤ ꯀꯣꯏꯁꯟꯗ ꯑꯦꯛꯁꯄ꯭ꯂꯦꯟ ꯇꯧꯔꯤꯗꯣ, ꯒ꯭ꯌꯥꯟ ꯇꯥꯔꯕ? Pointing to a photograph of a man, ꯅꯨꯄꯥ ꯑꯃꯈꯛꯀꯤ ꯐꯣꯇꯣꯒ꯭ꯔꯥꯐꯇ ꯈꯨꯠ ꯊꯤꯜꯂꯒ ꯔꯥꯝꯅ ꯍꯥꯏꯔꯝꯃꯦꯕ, ꯅꯠꯇ꯭ꯔꯣ? "He is the father of my mother's husband" ꯍꯥꯏꯔꯤꯕ꯫ ꯑꯗꯨꯗꯤ ꯃꯥꯏ ꯃꯥꯗꯔꯁ ꯍꯁꯕꯦꯟ, ꯑꯩꯒꯤ ꯏꯃꯥꯒꯤ ꯃꯄꯨꯔꯣꯏꯕ, ꯑꯩꯒꯤ ꯏꯃꯥꯒꯤ ꯅꯨꯄꯥ ꯍꯥꯏꯁꯤ ꯀꯩꯅꯣ? ꯑꯩꯒꯤ ꯏꯄꯥ ꯅꯠꯇ꯭ꯔꯣ? ꯑꯩꯒꯤ ꯏꯃꯥꯒꯤ ꯃꯄꯨꯔꯣꯏꯕ, ꯑꯩꯒꯤ ꯅꯨꯄꯥꯒꯤ ꯀꯅꯥꯅꯣ ꯍꯥꯏꯔꯤꯕ? ꯑꯩꯒꯤ ꯏꯃꯥꯒꯤ ꯃꯄꯨꯔꯣꯏꯕꯒꯤ ꯐꯥꯗꯔ꯫ ꯃꯤꯟꯁ ꯀꯅꯥ ꯑꯣꯏꯔꯅꯤꯁꯦ? ꯐꯥꯗꯔꯁ ꯐꯥꯗꯔ, ꯑꯣꯞꯁꯟ A ꯑꯣꯏꯔꯔꯣꯏꯁꯦ ꯃꯌꯥꯝ꯫ Option A is the right answer. Option A. क्या खबर हाँ मगर। ꯌꯦꯡꯉꯨꯁꯦ, ꯑꯩꯅ ꯀꯔꯤ ꯍꯥꯏ? ꯍꯤ ꯁꯤꯅ ꯍꯧꯔꯕ ꯃꯥꯏꯗꯒꯤ ꯍꯧꯒꯅꯤ ꯍꯥꯏꯗ꯭ꯔꯣ? ꯃꯥꯏꯁꯦ ꯀꯅꯥꯅꯣ? ꯃꯌꯥꯝꯁꯦ, ꯃꯥꯏꯁꯦ ꯔꯥꯝ ꯅꯠꯇ꯭ꯔꯣ? ꯔꯥꯝ ꯂꯩꯔꯦ꯫ ꯔꯥꯝꯁꯦ ꯅꯨꯄꯥꯅꯤ ꯅꯠꯇ꯭ꯔꯣ? ꯃꯥꯏ ꯍꯥꯏꯔꯒ ꯌꯦꯡꯉꯨꯁꯦ, ꯃꯥꯏꯒꯤ ꯃꯇꯨꯡꯗ ꯂꯩꯔꯤꯁꯦ ꯌꯦꯡꯉꯨ, ꯃꯥꯏ ꯃꯥꯗꯔ, ꯔꯥꯝꯒꯤ ꯃꯄꯥ꯫ ꯁꯤ ꯈꯤꯇꯪ ꯃꯈꯥꯗ ꯏꯔꯒꯦ, ꯒ꯭ꯔꯦꯟꯐꯥꯗꯔ ꯂꯥꯛꯀꯗꯧꯔꯤ ꯃꯑꯣꯡꯁꯦ꯫ ꯔꯥꯝ ꯂꯩꯔꯦꯕꯀꯣ꯫ ꯔꯥꯝꯒꯤ ꯀꯅꯥ ꯍꯥꯏꯔꯤꯕ? ꯃꯥꯗꯔ, ꯔꯥꯝꯒꯤ ꯃꯃꯥ ꯏꯕꯦꯝꯃ꯫ ꯔꯥꯝꯒꯤ ꯃꯥꯗꯔꯁꯦ ꯁꯤꯒ M ꯍꯥꯏꯔꯁꯨ ꯌꯥꯏ, ꯁꯨꯃꯥꯏꯅ ꯑꯩ ꯈꯪꯅꯕ ꯍꯥꯏꯅ ꯏꯔꯒꯦ ꯃꯥꯗꯔ ꯍꯥꯏꯅ꯫ ꯔꯥꯝꯒꯤ mothers, my mother's husband means Ram's mother's, ꯔꯥꯝꯒꯤ ꯃꯥꯗꯔꯒꯤ ꯍꯁꯕꯦꯟ ꯍꯥꯏꯁꯤ ꯀꯩꯅꯣ? ꯔꯥꯝꯒꯤ ꯃꯄꯥ ꯅꯠꯇ꯭ꯔꯣ ꯁꯦ? ꯔꯥꯝꯒꯤ ꯃꯄꯥꯅꯤ꯫ ꯁꯤ ꯐꯥꯎꯕ ꯒ꯭ꯌꯥꯟ ꯇꯥꯔꯕ ꯃꯌꯥꯝ? ꯍꯁꯕꯦꯟ ꯃꯤꯟꯁ ꯅꯨꯄꯥꯅꯤ, ꯔꯦꯛꯇꯦꯡꯒꯜꯒꯤ ꯃꯅꯨꯡꯗ꯫ ꯃꯈꯥ ꯇꯥꯕ ꯍꯧꯖꯤꯛ ꯌꯦꯡꯉꯨ, ꯔꯤꯚꯔꯁꯇ ꯂꯥꯛꯑꯣꯕ꯫ ꯁꯤꯒꯤ ꯑꯣꯐ ꯍꯥꯏꯔꯤꯁꯤ ꯎꯔꯕꯁꯦ? ꯑꯣꯐꯁꯤ ꯁꯨꯃꯥꯏꯅ ꯎꯜꯇꯥꯗ ꯂꯥꯛꯀꯅꯦꯕ꯫ ꯃꯃꯥꯡꯒꯤꯗꯨꯗꯗꯤ ꯑꯣꯐ ꯌꯥꯎꯈꯤꯕ꯭ꯔꯥ? ꯃꯃꯥꯡꯒꯤ ꯀꯣꯏꯁꯟꯗ, ꯃꯃꯥꯡꯒꯤ ꯀꯣꯏꯁꯟꯗ ꯌꯦꯡꯉꯨꯁꯦ, ꯏꯁꯀꯤ ꯃꯇꯨꯡꯗ ꯌꯥꯎꯕ ꯄꯥꯔꯠꯁꯦ ꯁꯤꯒ ꯑꯣꯐ ꯌꯥꯎꯈꯤꯗꯕꯅꯦꯕꯀꯣ, ꯕꯠ ꯁꯤꯒꯗꯤ ꯑꯣꯐ ꯌꯥꯎꯔꯤꯁꯤ ꯌꯦꯡꯉꯨꯁꯦ꯫ ꯃꯥꯏ ꯃꯥꯗꯔꯁ ꯍꯁꯕꯦꯟ, ꯔꯥꯝꯒꯤ ꯃꯥꯗꯔꯒꯤ ꯍꯁꯕꯦꯟ ꯃꯤꯟꯁ ꯔꯥꯝꯒꯤ ꯃꯄꯥ ꯏꯕꯨꯡꯉꯣ꯫ ꯍꯁꯕꯦꯟꯒꯤ ꯑꯃꯨꯛ ꯌꯦꯡꯉꯨ, ꯁꯤꯒ ꯂꯩ, ꯑꯣꯐ ꯍꯥꯏꯔꯤꯁꯤ ꯎꯔꯕ? ꯔꯥꯝꯒꯤ ꯃꯃꯥꯒꯤ ꯃꯄꯨꯔꯣꯏꯕꯒꯤ, ꯑꯣꯐꯁꯦ ꯒꯤꯅꯦꯕ, ꯒꯤ ꯀꯅꯥ ꯍꯥꯏꯔꯤꯕ? ꯐꯥꯗꯔ꯫ ꯔꯥꯝꯒꯤ ꯃꯃꯥꯒꯤ ꯃꯄꯥꯒꯤ, ꯗꯦꯠ ꯃꯤꯟꯁ ꯔꯥꯝꯒꯤ ꯃꯄꯥꯒꯤ ꯐꯥꯗꯔꯁꯦ ꯔꯥꯝꯒꯤꯗꯤ ꯀꯅꯥ ꯑꯣꯏꯅꯤꯁꯦ? ꯒ꯭ꯔꯦꯟꯐꯥꯗꯔ ꯑꯣꯏꯔꯣꯏꯔꯣꯁꯦ ꯃꯌꯥꯝ? ꯒ꯭ꯔꯦꯟꯐꯥꯗꯔ, ꯔꯥꯝꯒꯤꯗꯤ ꯒ꯭ꯔꯦꯟꯐꯥꯗꯔꯅꯤ꯫ ꯕꯠ ꯁꯤꯒ ꯔꯥꯝꯒꯤ ꯃꯄꯥꯒꯤꯗꯤ, ꯁꯤꯒꯤ ꯔꯥꯝꯒꯤ ꯃꯄꯥꯒꯤꯗꯤ ꯁꯤ ꯀꯅꯥ ꯑꯣꯏꯒꯅꯤ? ꯐꯥꯗꯔ ꯑꯣꯏꯔꯣꯏꯔꯣꯁꯦ? ꯃꯍꯥꯛꯀꯤꯗꯤ ꯐꯥꯗꯔꯅꯤ, ꯕꯠ ꯔꯥꯝꯒꯤ ꯑꯣꯏꯔꯗꯤ ꯐꯥꯗꯔꯅꯦꯕ꯫ ꯁꯣꯔꯤ, ꯔꯥꯝꯒꯤ ꯃꯥꯒꯤ ꯃꯄꯥꯕꯨꯡꯒꯤ ꯑꯣꯏꯔꯗꯤ ꯐꯥꯗꯔ꯫ ꯔꯥꯝꯒꯤ ꯐꯥꯗꯔꯒꯤ, ꯔꯥꯝꯒꯤ ꯃꯄꯥꯒꯤ ꯃꯄꯥꯅꯦꯕ ꯁꯦ꯫ ꯑꯗꯨ ꯑꯣꯏꯗꯤ ꯃꯥ ꯍꯥꯏꯔꯤꯕ, "How is that man related to Ram?" ꯍꯥꯏ꯫ ꯁꯤꯒꯤꯁꯤ ꯀꯅꯥꯅꯣꯁꯦ? ꯃꯦꯟꯗꯨꯅꯦꯕꯀꯣ, ꯄꯣꯏꯟꯇꯤꯡ ꯇꯨ ꯑꯦ ꯐꯣꯇꯣꯒ꯭ꯔꯥꯐ꯫ ꯑꯗꯨ ꯑꯣꯏꯗꯤ ꯍꯧꯖꯤꯛꯁꯤ ꯅꯨꯄꯥꯁꯦ ꯔꯥꯝꯒꯤ ꯀꯅꯥꯅꯣ ꯍꯥꯏ? ꯔꯥꯝꯒꯤ ꯀꯅꯥ ꯑꯣꯏꯔꯅꯤ ꯁꯤ ꯃꯌꯥꯝ? ꯔꯥꯝꯒꯤ ꯃꯄꯥꯒꯤ ꯃꯄꯥ ꯅꯠꯇ꯭ꯔꯣ? ꯑꯗꯨꯅ ꯁꯤ ꯐꯥꯗꯔꯁ ꯐꯥꯗꯔ ꯂꯥꯛꯏꯁꯤ, ꯑꯣꯞꯁꯟ ꯅꯝꯕꯔ Aꯁꯦ ꯃꯁꯤꯅ ꯑꯟꯁꯔ ꯑꯣꯏꯔꯦ꯫ ꯏꯁꯩꯁꯦ ꯁꯨꯝ ꯍꯥꯏꯗꯤ ꯁꯨꯔ ꯄꯥꯟꯕꯗ ꯅꯨꯡꯉꯥꯏꯕꯁꯤ, ꯀꯩꯅꯣ ꯇꯧꯋꯦꯕ, ꯁꯛꯄꯗꯁꯨ ꯁꯨꯝ ꯅꯨꯡꯉꯥꯏꯕ ꯍꯥꯏꯕ ꯇꯥꯔꯦ꯫ ꯃꯌꯥꯝꯁꯦ ꯒ꯭ꯌꯥꯟ ꯇꯥꯔꯕꯣ? ꯒ꯭ꯌꯥꯟ ꯇꯥꯔꯕ ꯇꯥꯗ꯭ꯔꯤꯕ ꯍꯥꯏꯔꯛꯑꯣ꯫ ꯃꯊꯪꯒꯤ ꯀꯣꯏꯁꯟ ꯆꯠꯂꯁꯤ ꯃꯌꯥꯝ, ꯑꯗꯨꯗꯤ ꯅꯠꯇ꯭ꯔꯥ? Pointing to a photograph of a man, Raman says, "He is the only son of the only daughter-in-law of my only son's father. How is that man related to Raman?" ꯍꯥꯏꯔꯤꯕ꯫ My only son's father. My only son's father ꯍꯥꯏꯗꯤ ꯀꯩꯅꯣ? ꯑꯩꯒꯤ ꯑꯃꯠꯇ ꯄꯣꯛꯄ ꯏꯆꯥꯅꯨꯄꯥꯒꯤ ꯃꯄꯥ ꯍꯥꯏꯁꯦ ꯀꯩꯅꯣ? ꯑꯩ ꯏꯁꯥꯃꯛꯅꯦꯕ꯫ ꯐꯥꯗꯔꯒꯤ ꯀꯔꯤ ꯍꯥꯏꯕ? ꯗꯣꯇꯔ ꯏꯟ ꯂꯣ, ꯃꯃꯧ ꯅꯨꯄꯤ ꯍꯥꯏꯗꯤ ꯑꯩꯒꯤ ꯏꯃꯧ ꯅꯨꯄꯤ꯫ ꯏꯃꯧ ꯅꯨꯄꯤꯒꯤ ꯀꯅꯥ? ꯃꯁꯨ ꯅꯨꯄꯥ꯫ ꯑꯗꯨ ꯑꯣꯏꯗꯤ ꯑꯟꯁꯔꯁꯤ ꯁꯤꯁꯤ ꯀꯔꯤ ꯑꯣꯏꯔꯅꯤ? ꯑꯣꯞꯁꯟ ꯅꯝꯕꯔ B ꯁꯤ ꯑꯣꯏꯕ꯭ꯔꯥ ꯃꯌꯥꯝ? 10ꯒꯤ ꯑꯣꯞꯁꯟ ꯅꯝꯕꯔ B꯫ ꯇꯥꯗ꯭ꯔꯦ ꯍꯥꯏꯔꯤꯕ? ꯁꯥꯎꯟ ꯇꯥꯗ꯭ꯔꯕꯣ? ꯇꯥꯔꯦ, ꯑꯣꯀꯦ, ꯑꯣꯀꯦ꯫ ꯁꯤ ꯑꯟꯁꯔ ꯀꯔꯤ ꯑꯣꯏꯔꯅꯤ ꯃꯌꯥꯝꯁꯦ? ꯑꯟꯁꯔ ꯍꯥꯏꯔꯛꯑꯣ꯫ ꯁꯥꯎꯟ ꯇꯥꯏꯀꯣ ꯃꯌꯥꯝ? ꯄ꯭ꯔꯣꯕ꯭ꯂꯦꯝ ꯂꯩꯇꯦꯕ ꯅꯠꯇ꯭ꯔꯣ? ꯑꯣꯞꯁꯟ ꯅꯝꯕꯔ B ꯑꯣꯏꯔꯣꯏꯗ꯭ꯔꯣ ꯁꯦ ꯃꯌꯥꯝ? ꯌꯦꯡꯉꯨꯁꯦ꯫ ꯀꯗꯥꯏꯗꯒꯤ ꯍꯧꯅꯤ? ꯍꯤ ꯁꯤꯅ ꯍꯧꯔꯗꯤ ꯑꯩꯅ ꯀꯔꯤ ꯍꯥꯏ? ꯃꯥꯏꯗꯒꯤ ꯍꯧꯔꯅꯤ꯫ ꯁꯤꯒ ꯌꯦꯡꯉꯨ, ꯃꯥꯏ ꯍꯥꯏꯅ ꯂꯩꯔꯤꯁꯤ ꯎꯔꯕ? ꯃꯥꯏꯗꯒꯤ ꯍꯧꯔꯒ ꯁꯨꯃꯥꯏꯅ ꯆꯠꯀꯅꯦꯕ꯫ ꯃꯥꯏ ꯑꯣꯟꯂꯤ ꯁꯟ꯫ ꯃꯥꯏ ꯍꯥꯏꯁꯤ ꯀꯅꯥꯅꯣ? ꯁꯤꯒ ꯋꯥ ꯉꯥꯡꯕ ꯁ꯭ꯄꯤꯀꯔꯁꯦ ꯀꯅꯥꯅꯣ? ꯔꯃꯟ ꯅꯠꯇ꯭ꯔ ꯃꯌꯥꯝꯁꯦ? ꯔꯃꯟ꯫ ꯔꯃꯟꯁꯦ ꯅꯨꯄꯥꯅꯤ꯫ ꯔꯃꯟꯒꯤ ꯑꯃꯠꯇ ꯄꯣꯛꯄ ꯃꯆꯥ꯫ ꯔꯃꯟꯒꯤ, ꯃꯥꯏ ꯑꯣꯟꯂꯤ ꯁꯟ, ꯔꯃꯟꯒꯤ ꯑꯃꯠꯇ ꯄꯣꯛꯄ ꯃꯆꯥ꯫ ꯃꯆꯥꯅꯨꯄꯥꯒꯤ ꯁꯟꯁ ꯐꯥꯗꯔ ꯅꯠꯇ꯭ꯔꯣ? ꯔꯃꯟꯒꯤ ꯑꯃꯠꯇ ꯄꯣꯛꯄ ꯃꯆꯥꯅꯨꯄꯥꯒꯤ ꯃꯄꯥ ꯍꯥꯏꯔꯤꯁꯦ ꯔꯃꯟ ꯃꯁꯥꯃꯛ ꯅꯠꯇ꯭ꯔꯣ? ꯑꯗꯨꯒꯤ ꯃꯇꯨꯡꯗ ꯍꯧꯖꯤꯛ ꯃꯈꯥ ꯇꯥꯕꯁꯤ ꯑꯩꯈꯣꯏ ꯀꯩꯗꯧꯅꯤ ꯃꯌꯥꯝꯁꯦ? ꯁꯤꯒꯒꯤ ꯔꯤꯚꯔꯁꯇ ꯆꯠꯂꯣꯕ, ꯎꯜꯇꯥꯗ ꯁꯣꯝꯗ ꯆꯠꯂꯣ꯫ ꯔꯃꯟꯒꯤ ꯑꯃꯠꯇ ꯄꯣꯛꯄ ꯃꯆꯥꯅꯨꯄꯥꯒꯤ ꯃꯄꯥꯒꯤ ꯀꯔꯤ ꯍꯥꯏꯔꯤꯕ? ꯗꯣꯇꯔ ꯏꯟ ꯂꯣ, ꯃꯃꯧ ꯅꯨꯄꯤ꯫ ꯃꯃꯧ ꯅꯨꯄꯤ ꯍꯥꯏꯁꯤ ꯀꯅꯥꯅꯣ? ꯔꯃꯟꯒꯤꯁꯦ, ꯁꯤꯒ ꯃꯥꯒꯤ ꯂꯥꯛꯑꯣꯏꯔꯣꯁꯦ, ꯗꯣꯇꯔ ꯏꯟ ꯂꯣ ꯍꯥꯏꯔꯣꯕꯀꯣ, ꯗꯣꯇꯔ ꯏꯟ ꯂꯣ꯫ ꯗꯣꯇꯔ ꯏꯟ ꯂꯣ ꯍꯥꯏꯗꯤ ꯔꯃꯟꯒꯤꯗꯤ ꯋꯥꯏꯐ ꯅꯠꯇ꯭ꯔꯣ ꯁꯦ ꯃꯌꯥꯝ? ꯑꯗꯣ ꯁꯤ ꯏꯔꯣꯏ, ꯁꯨꯃꯥꯏꯅ ꯏꯔꯒꯦ, ꯗꯥꯏꯔꯦꯛ ꯋꯥꯏꯐ ꯍꯥꯏꯅ ꯏꯔꯒꯦ꯫ ꯔꯃꯟꯒꯤ ꯃꯆꯥꯅꯨꯄꯥꯒꯤ ꯅꯨꯄꯤꯅꯦꯕꯀꯣ, ꯑꯗꯨ ꯔꯃꯟꯒꯤꯅ ꯃꯃꯧ ꯅꯨꯄꯤ꯫ ꯋꯥꯏꯐꯀꯤ ꯀꯔꯤ ꯍꯥꯏꯕ ꯌꯦꯡꯉꯨ ꯑꯃꯨꯛꯀ, ꯑꯣꯟꯂꯤ ꯗꯣꯇꯔ ꯏꯟ ꯂꯣ, ꯔꯃꯟꯒꯤ ꯃꯃꯧ ꯅꯨꯄꯤ꯫ ꯑꯣꯐ ꯍꯥꯏꯅ ꯑꯃꯨꯛꯀ ꯂꯩꯔꯤꯁꯤ ꯎꯔꯕ? ꯁꯤ ꯃꯃꯧ ꯅꯨꯄꯤꯁꯤꯒꯤ ꯃꯆꯥꯅꯨꯄꯥꯅꯦꯕ꯫ ꯁꯤ ꯃꯃꯧ ꯅꯨꯄꯤꯁꯤꯒꯤ ꯃꯆꯥꯅꯨꯄꯥꯁꯤꯒ ꯁꯟ ꯂꯥꯛꯑꯅꯤ ꯃꯌꯥꯝꯁꯦ꯫ ꯒ꯭ꯌꯥꯟ ꯇꯥꯔꯕ? ꯑꯗꯩ ꯁꯟꯁꯦ ꯀꯅꯥꯅꯣ? ꯍꯤꯁꯤꯅꯦꯕ꯫ ꯍꯤ ꯍꯥꯏꯒꯦꯔꯥ? ꯀꯣꯏꯁꯟꯗꯗꯤ ꯀꯔꯤ ꯍꯥꯏꯔꯤ? ꯃꯦꯟ ꯍꯥꯏꯅ ꯍꯥꯏꯔꯤꯁꯤ ꯎꯔꯕ? ꯍꯤ ꯍꯥꯏꯔꯁꯨ ꯌꯥꯏ, ꯅꯠꯇ꯭ꯔꯒ ꯅꯪ ꯃꯦꯟ ꯍꯥꯏꯅ ꯍꯥꯏꯔꯁꯨ ꯌꯥꯏ ꯃꯌꯥꯝ꯫ ꯁꯤ ꯑꯅꯤꯃꯛꯁꯤꯗꯩ ꯃꯃꯤꯡ ꯑꯃ ꯊꯣꯜꯂꯣ ꯀꯣꯏꯁꯟꯒꯤ ꯃꯇꯨꯡ ꯏꯟꯅ꯫ ꯑꯗꯣ ꯃꯥ ꯍꯥꯏꯕ ꯃꯦꯟꯁꯦ ꯔꯃꯟꯒꯤ ꯀꯅꯥꯅꯣ ꯍꯥꯏ? ꯔꯃꯟꯒꯤꯗꯤ ꯃꯆꯥꯅꯨꯄꯥꯒꯤ ꯃꯆꯥ ꯅꯠꯇ꯭ꯔꯣ ꯁꯦ? ꯑꯗꯣ ꯔꯃꯟ ꯁꯟ, ꯁꯟ ꯂꯥꯛꯑꯅꯤ꯫ ꯑꯗꯨꯅꯤ ꯑꯣꯞꯁꯟ ꯅꯝꯕꯔ Bꯁꯦ ꯃꯁꯤꯅ ꯑꯟꯁꯔ ꯑꯣꯏꯔꯦ꯫ ꯋꯥꯠꯁꯑꯞ ꯒ꯭ꯔꯨꯞ ꯀ꯭ꯔꯤꯌꯦꯠ ꯇꯧꯁꯤ ꯍꯥꯏꯔꯤꯕ, ꯑꯣꯀꯦ꯫ ꯃꯃꯥꯡꯗ ꯑꯩꯒꯤ ꯋꯥꯠꯁꯑꯞ ꯒ꯭ꯔꯨꯞ ꯂꯩꯔꯝꯃꯤ, ꯑꯗꯨ ꯂꯧꯊꯣꯛꯈ꯭ꯔꯦ ꯃꯌꯥꯝ, ꯍꯧꯖꯤꯛꯇꯤ ꯂꯩꯇ꯭ꯔꯦꯕꯀꯣ꯫ ꯃꯌꯥꯝ ꯁꯤ ꯐꯥꯎꯕ ꯒ꯭ꯌꯥꯟ ꯇꯥꯔꯕ? ꯀꯣꯏꯁꯟ 10 ꯐꯥꯎꯕ ꯃꯌꯥꯝ ꯒ꯭ꯌꯥꯟ ꯇꯥꯕ꯭ꯔꯥ ꯇꯥꯗ꯭ꯔꯥ? ꯅꯪ ꯍꯥꯏꯔꯛꯑꯣ ꯃꯌꯥꯝ꯫ ꯑꯒꯅꯤꯕꯤꯔꯒꯤ ꯀꯣꯟꯅ ꯇꯧꯁꯤ꯫ ꯍꯣꯏ, ꯋꯥꯠꯂꯤ ꯍꯧꯖꯤꯛ, ꯈꯔꯅꯤꯇꯪ ꯉꯥꯏꯈꯣ ꯃꯌꯥꯝ ꯀꯣ꯫ एक प्यार का नगमा है, मौजों की रवानी है, जिंदगी और कुछ भी नहीं, तेरी मेरी कहानी है। ꯇꯦꯂꯦꯒ꯭ꯔꯥꯝ ꯒ꯭ꯔꯨꯞ ꯂꯩꯔꯤꯕꯗꯨꯗꯤ ꯇꯦꯂꯦꯒ꯭ꯔꯥꯝ ꯒ꯭ꯔꯨꯞꯁꯤꯒ ꯂꯩꯔꯦꯗꯅ, ꯑꯩ ꯆꯦꯅꯦꯜꯁꯤꯒꯤ ꯃꯤꯡꯗ ꯂꯩꯕꯅꯦ, ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ ꯍꯥꯏꯅ ꯂꯩꯕꯅꯤ ꯃꯌꯥꯝ꯫ ꯑꯗꯨꯗ ꯁꯨꯝ PDF ꯈꯔ ꯄꯤꯕꯅꯦꯕꯀꯣ꯫ ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤ ꯍꯥꯏꯅ ꯇꯦꯂꯦꯒ꯭ꯔꯥꯝ ꯆꯦꯅꯦꯜ ꯑꯃ ꯂꯩꯕꯅꯤ꯫ ꯑꯗꯣ ꯄꯕ꯭ꯂꯤꯛ ꯅꯠꯇꯦ, ꯄ꯭ꯔꯥꯏꯚꯦꯠꯅꯤ ꯃꯌꯥꯝ꯫ ꯑꯗꯣ ꯍꯥꯏꯗꯤ ꯒ꯭ꯔꯨꯞ ꯌꯥꯎꯅꯤꯡꯕ ꯇꯥꯔꯒꯗꯤ ꯅꯈꯣꯏꯅ ꯖꯣꯏꯟ ꯔꯤꯀ꯭ꯋꯦꯁ ꯇꯧꯔꯛꯑꯒ ꯑꯩꯅ ꯑꯦꯛꯁꯦꯞ ꯇꯧꯕ ꯃꯊꯧ ꯇꯥꯏ꯫ ꯔꯣꯍꯤꯠ ꯁꯦꯗ ꯇꯨ ꯔꯨꯆꯤ, ꯔꯣꯍꯤꯠꯅ ꯔꯨꯆꯤꯗ ꯍꯥꯏꯔꯝꯃꯤꯕ, "your mothers father", your ꯍꯥꯏꯁꯤ ꯀꯅꯥꯅꯣ ꯁꯤꯒ? ꯌꯣꯔ ꯍꯥꯏꯔꯤꯁꯦ ꯔꯨꯆꯤꯅꯦꯕ꯫ ꯑꯩꯅ ꯃꯤ ꯑꯃꯗ ꯋꯥ ꯍꯥꯏꯕ ꯇꯥꯔꯒꯗꯤ ꯃꯤ ꯑꯃꯗꯣ ꯅꯪꯒꯤ ꯍꯥꯏꯅ ꯍꯥꯏꯔꯣꯏꯗ꯭ꯔꯣ? ꯅꯪꯒꯤ ꯅꯠꯇ꯭ꯔꯒ ꯅꯍꯥꯛꯀꯤ ꯍꯥꯏꯅꯦꯕ꯫ ꯍꯣꯏ, ꯇꯧꯔꯅꯤ ꯃꯌꯥꯝ, ꯈꯔꯅꯤꯇꯪ ꯉꯥꯏꯈꯣ꯫ ꯅꯪꯅꯗꯤ ꯊꯥꯡꯒꯠꯂꯛꯑꯣ꯫ ꯃꯦꯠꯁꯀꯤꯗꯤ ꯀꯔꯝ ꯀꯥꯟ ꯇꯧꯗꯣꯏꯅꯣ? ꯃꯦꯠꯁꯀꯤꯁꯤ ꯍꯌꯦꯡ ꯅꯠꯇ꯭ꯔꯒ ꯍꯪꯆꯤꯠ ꯑꯃ ꯇꯧꯔꯁꯤ ꯃꯌꯥꯝ꯫ ꯑꯗꯣ ꯃꯥ ꯍꯥꯏꯔꯤꯕ "your mother's father" ꯍꯥꯏꯌꯦ, ꯅꯪꯒꯤ ꯏꯃꯥꯒꯤ ꯃꯄꯥ, ꯅꯪꯒꯤ ꯅꯃꯥꯒꯤ ꯃꯄꯥ ꯍꯥꯏꯔꯤꯁꯦ ꯅꯪꯒꯤ ꯄꯨꯄꯨ ꯅꯠꯇ꯭ꯔꯣ? ꯑꯗꯣ ꯁꯤꯒ ꯀꯅꯥ ꯂꯥꯛꯀꯅꯤ? ꯔꯣꯍꯤꯠꯅꯅꯦꯕ ꯍꯥꯏꯔꯤꯁꯦ꯫ ꯔꯣꯍꯤꯠ ꯑꯩꯁꯤꯒꯗꯤ ꯗꯥꯏꯔꯦꯛ ꯌꯣꯔꯁꯤꯗꯩ ꯍꯧꯔꯅꯤ꯫ ꯌꯣꯔꯁꯤ ꯀꯅꯥꯅꯣ? ꯔꯨꯆꯤ ꯅꯠꯇ꯭ꯔꯣ? ꯔꯨꯆꯤꯁꯦ ꯅꯨꯄꯤ ꯑꯣꯏꯔꯣꯏꯗ꯭ꯔꯣ ꯃꯌꯥꯝ? ꯔꯨꯆꯤꯒꯤ ꯃꯃꯥ, ꯔꯨꯆꯤꯒꯤ ꯃꯥꯗꯔꯁꯤꯒ ꯂꯥꯛꯑꯣꯏꯔꯣ? ꯌꯦꯁ, ꯂꯥꯛꯀꯅꯤ꯫ ꯔꯨꯆꯤꯒꯤ ꯃꯥꯗꯔꯒꯤ ꯀꯅꯥ ꯍꯥꯏꯔꯤꯕ? ꯐꯥꯗꯔ꯫ ꯔꯨꯆꯤꯒꯤ ꯃꯃꯥꯒꯤ ꯐꯥꯗꯔ꯫ ꯁꯤꯒꯤ ꯔꯨꯆꯤꯒꯤ ꯃꯃꯥꯒꯤ ꯐꯥꯗꯔ ꯍꯥꯏꯁꯤ ꯔꯨꯆꯤꯒꯤꯗꯤ ꯀꯩꯅꯣ? ꯔꯨꯆꯤꯒꯤꯗꯤ ꯀꯩꯅꯣꯅꯦꯕ, ꯄꯨꯄꯨꯅꯦꯕ, ꯏꯄꯨꯅꯦꯕ꯫ ꯑꯩꯈꯣꯏꯒꯤ ꯄꯥꯉꯜ ꯂꯣꯟꯗ ꯍꯥꯏꯔꯒꯅ ꯏꯄꯨ ꯍꯥꯏꯅ ꯍꯥꯏꯔꯦ, ꯑꯩꯈꯣꯏ ꯃꯤꯇꯩ ꯏꯆꯤꯟ ꯏꯅꯥꯎꯁꯤꯡꯒꯤꯅ ꯍꯥꯏꯔꯒꯅ ꯄꯨꯄꯨ ꯍꯥꯏꯅ ꯍꯥꯏꯔꯦ꯫ ꯅꯪꯒꯤ ꯏꯃꯥꯒꯤ ꯐꯥꯗꯔ, ꯍꯥꯏꯗꯤ ꯅꯪꯒꯤ ꯄꯨꯄꯨꯁꯦ ꯀꯅꯥꯅꯣ ꯍꯥꯏꯔꯤꯕ? "My son's father in lawꯅꯤ ꯍꯥꯏ꯫ ꯃꯥꯏ ꯁꯟꯁ, ꯃꯥꯏꯁꯤ ꯀꯅꯥꯅꯣ? ꯁꯤꯒ ꯔꯣꯍꯤꯠ ꯅꯠꯇ꯭ꯔꯣ ꯁꯦ ꯃꯌꯥꯝ? ꯔꯣꯍꯤꯠꯀꯤ ꯀꯅꯥꯅꯣ ꯍꯥꯏꯔꯤꯕ? ꯃꯀꯨꯕꯣꯛꯅꯦ ꯍꯥꯏ꯫ ꯔꯣꯍꯤꯠꯀꯤ ꯃꯀꯨꯕꯣꯛ ꯑꯣꯏꯕ ꯇꯥꯔꯒꯗꯤ ꯁꯤꯒꯤ ꯔꯨꯆꯤꯒꯤ ꯃꯥꯒꯤ ꯄꯨꯄꯨꯁꯤꯒꯤ ꯃꯆꯥꯅꯨꯄꯤꯁꯦ ꯁꯤꯒꯤ ꯃꯥꯒꯤ ꯅꯨꯄꯥ ꯑꯣꯏꯔꯣꯏꯗ꯭ꯔꯣ ꯔꯣꯍꯤꯠꯁꯦ ꯃꯌꯥꯝ? ꯔꯣꯍꯤꯠꯁꯤꯒ ꯂꯥꯛꯑꯅꯤ꯫ ꯒ꯭ꯌꯥꯟ ꯇꯥꯔꯕ? ꯔꯣꯍꯤꯠꯁꯤꯒ ꯂꯥꯛꯑꯅꯤ꯫ ꯑꯗꯨꯑꯣꯏꯗꯤ ꯔꯨꯆꯤꯁꯦ ꯔꯣꯍꯤꯠꯀꯤ ꯃꯆꯥꯅꯨꯄꯤ ꯑꯣꯏꯔꯕ꯫ How is Ruchi related to Rohit? ꯔꯨꯆꯤꯁꯦ ꯔꯣꯍꯤꯠꯀꯤ ꯀꯅꯥꯅꯣ? ꯔꯨꯆꯤꯁꯦ ꯔꯣꯍꯤꯠꯀꯤ ꯀꯅꯥ ꯑꯣꯏꯅꯤ ꯃꯌꯥꯝꯁꯦ? ꯃꯆꯥꯅꯨꯄꯤ ꯑꯣꯏꯔꯣꯏꯗ꯭ꯔꯣ? ꯃꯆꯥꯅꯨꯄꯤ ꯂꯥꯛꯑꯅꯤ꯫ ꯑꯟꯁꯔ ꯑꯣꯞꯁꯟ ꯅꯝꯕꯔ ꯀꯔꯝꯕꯅꯣ? ꯑꯣꯞꯁꯟ ꯅꯝꯕꯔ A ꯅꯠꯇ꯭ꯔꯣ ꯃꯌꯥꯝ? ꯅꯣꯏꯒꯤ ꯀꯔꯤ ꯊꯣꯛꯏꯕ? ꯑꯣꯞꯁꯟ ꯅꯝꯕꯔ B ꯅꯠꯇꯦ, ꯑꯣꯞꯁꯟ ꯅꯝꯕꯔ Aꯅꯤ꯫ ꯄꯨꯡ ꯍꯥꯏꯗꯤ ꯀ꯭ꯂꯥꯁ ꯂꯣꯏꯔꯒ ꯁꯨꯝ ꯄꯨꯡꯈꯥꯏ ꯑꯃꯒꯤ ꯃꯇꯨꯡꯗ ꯇꯧꯔꯛꯑꯁꯨ ꯌꯥꯅꯤ ꯃꯌꯥꯝ꯫ ꯑꯣꯞꯁꯟ ꯅꯝꯕꯔ A ꯇꯥꯗ꯭ꯔꯣ ꯁꯤ ꯑꯟꯁꯔ? ꯉꯥꯏꯈꯣ, ꯃꯥꯅ ꯍꯥꯏꯔꯤꯁꯦ, "Your mother's father is my son's" ꯍꯥꯏꯔꯤꯕ꯫ ꯑꯣ, ꯁꯤꯒ ꯑꯩꯅ ꯗꯥꯏꯒ꯭ꯔꯥꯝ ꯑꯃ ꯊꯥꯗꯣꯛꯑꯝꯃꯦ ꯅꯠꯇ꯭ꯔꯥ? ꯃꯥꯏ ꯁꯟꯁ ꯍꯥꯏꯗꯤ ꯔꯣꯍꯤꯠꯀꯤ, ꯑꯣ, ꯆꯨꯝꯃꯦ ꯃꯌꯥꯝ, ꯁꯤ ꯌꯦꯡꯉꯨꯁꯦ, ꯁꯤꯒ ꯑꯩꯅ ꯗꯥꯏꯒ꯭ꯔꯥꯝ ꯑꯃ ꯊꯥꯗꯣꯛꯑꯝꯃꯦ꯫ ꯁꯤꯒ ꯁꯨꯃꯥꯏꯅ ꯂꯥꯛꯀꯅꯤ꯫ ꯃꯥꯏ ꯁꯟꯁ ꯍꯥꯏꯔꯤꯕ ꯑꯩꯒꯤ ꯏꯆꯥꯅꯨꯄꯥꯒꯤ ꯃꯀꯨꯕꯣꯛꯅꯦꯕ꯫ ꯑꯗꯨꯑꯣꯏꯗꯤ ꯔꯣꯍꯤꯠꯁꯤ ꯁꯤꯗ ꯂꯥꯛꯑꯅꯤ ꯃꯌꯥꯝ ꯀꯣ, ꯔꯣꯍꯤꯠ ꯁꯤꯗꯒ ꯂꯥꯛꯑꯅꯤ꯫ ꯔꯣꯍꯤꯠꯀꯤ ꯁꯟ ꯃꯆꯥꯅꯨꯄꯥ, ꯔꯣꯍꯤꯠꯀꯤꯁꯤ ꯃꯆꯥꯅꯨꯄꯥ ꯑꯣꯏꯗꯧꯔꯤꯃꯦꯕꯀꯣ, ꯔꯣꯍꯤꯠꯀꯤꯁꯤ ꯃꯆꯥꯅꯨꯄꯥ꯫ ꯑꯗꯨꯑꯣꯏꯗꯤ ꯍꯧꯖꯤꯛꯀꯤ ꯃꯥ ꯍꯥꯏꯔꯤꯁꯦ ꯔꯨꯆꯤꯁꯦ ꯔꯣꯍꯤꯠꯀꯤ ꯀꯅꯥ ꯑꯣꯏꯔꯦ? ꯑꯗꯨꯑꯣꯏꯗꯤ ꯃꯁꯨ ꯅꯨꯄꯤ ꯑꯣꯏꯔꯣꯏꯗ꯭ꯔꯣ? ꯁꯦ ꯔꯣꯍꯤꯠꯀꯤ ꯃꯆꯥꯅꯨꯄꯥꯒꯤ ꯃꯆꯥꯅꯨꯄꯤꯅꯦꯕꯀꯣ꯫ ꯁꯣꯔꯤ ꯃꯌꯥꯝꯁꯦ, ꯑꯗꯨꯑꯣꯏꯗꯤ ꯁꯤꯒꯤꯁꯤ ꯒ꯭ꯔꯦꯟ ꯗꯣꯇꯔ ꯑꯣꯏꯔꯅꯤ꯫ ꯁꯤ ꯑꯟꯁꯔꯁꯦ ꯑꯣꯞꯁꯟ ꯅꯝꯕꯔ B ꯑꯣꯏꯕ ꯇꯥꯔꯦ, ꯅꯠꯇ꯭ꯔꯥ? ꯁꯣꯝꯗ ꯑꯩꯅ ꯗꯥꯏꯒ꯭ꯔꯥꯝꯗꯣ ꯑꯣꯞꯁꯟ ꯅꯝꯕꯔ B꯫ ꯑꯗꯨꯑꯣꯏꯗꯤ ꯁꯤ ꯑꯟꯁꯔꯁꯤ ꯑꯣꯞꯁꯟ ꯅꯝꯕꯔ B ꯑꯣꯏꯔꯦ꯫ ꯌꯥꯔꯕ? ꯅꯦꯛꯁ ꯀ꯭ꯋꯦꯁꯆꯟ ꯊ꯭ꯔꯤꯃꯨꯛ ꯁꯥꯔ ꯇꯦꯁ ꯇꯧꯁꯤ꯫ ꯍꯣꯏ, ꯍꯣꯏ, ꯌꯦꯡꯉꯁꯤ꯫ ꯍꯣꯏ, ꯑꯩ ꯅꯈꯣꯏꯕꯨ ꯑꯟꯁꯔ ꯍꯥꯏꯍꯜꯂꯛꯀꯦ ꯃꯌꯥꯝ, ꯑꯗꯨꯒ ꯌꯦꯡꯉꯁꯦꯕꯀꯣ꯫ ꯃꯌꯥꯝ ꯁꯤꯗꯤ ꯒ꯭ꯌꯥꯟ ꯇꯥꯔꯦꯀꯣ ꯍꯧꯖꯤꯛ? ꯍꯣꯏ, ꯍꯣꯏ, ꯊꯥꯔꯛꯀꯦ, ꯊꯥꯔꯛꯀꯦ꯫ ꯀ꯭ꯋꯦꯁꯆꯟ ꯄ꯭ꯔꯦꯛꯇꯤꯁ ꯇꯧꯕꯩꯁꯨ ꯁꯨꯝ ꯑꯩ ꯄꯤꯔꯛꯀꯅꯤꯗ, ꯅꯈꯣꯏ ꯇꯦꯟꯁꯟ ꯂꯧꯅꯨ꯫ ꯑꯗꯣ ꯃꯊꯪ ꯀ꯭ꯋꯦꯁꯆꯟ ꯆꯠꯂꯁꯤ꯫ ꯃꯌꯥꯝ ꯁꯤ ꯑꯟꯁꯔ ꯍꯥꯏꯔꯛꯑꯣ ꯌꯦꯡꯁꯤ꯫ Pointing to the picture. ꯃꯌꯥꯝ ꯌꯥꯔꯕ ꯌꯦꯡꯉꯣ, ꯂꯥꯛꯑꯕ ꯌꯦꯡꯉꯣ ꯃꯌꯥꯝ꯫ ꯃꯌꯥꯝ ꯌꯥꯔꯦꯀꯣ? ꯃꯌꯥꯝ ꯌꯥꯔꯕ ꯅꯠꯇ꯭ꯔꯣ? ꯅꯦꯠ ꯄ꯭ꯔꯣꯕ꯭ꯂꯦꯝꯁꯤ ꯀꯔꯤꯒꯤꯅꯣ ꯈꯪꯗꯦ, ꯉꯔꯥꯡꯁꯨ ꯇꯧꯏ, ꯅꯍꯥꯟ ꯃꯃꯥꯡꯗꯗꯤ ꯇꯧꯗꯦ꯫ ꯌꯥꯔꯦ, ꯌꯥꯔꯦ, ꯌꯥꯔꯦ꯫ ꯃꯩ ꯂꯥꯛꯑꯦ꯫ ꯍꯥꯟꯅ ꯑꯩꯈꯣꯏꯅ ꯄꯤꯛꯂꯤꯉꯩ ꯃꯇꯝꯗ ꯁꯛꯇꯤꯃꯥꯟꯒ ꯌꯦꯡꯉꯝꯕꯒꯤ ꯇꯥꯏꯃꯤꯡꯗꯨꯒꯤ ꯃꯑꯣꯡ ꯃꯥꯜꯂꯦꯗ꯫ The woman is the daughter of the only child of my grandmother ꯍꯥꯏꯌꯦꯀꯣ꯫ ꯑꯗꯣ ꯃꯥꯏꯁꯤ ꯁꯤꯒ ꯋꯥ ꯉꯥꯡꯕ ꯃꯤꯁꯤ ꯀꯅꯥꯅꯣ ꯌꯦꯡꯉꯨ ꯃꯌꯥꯝ, ꯁꯨꯄ꯭ꯔꯤꯌꯥꯁꯤ ꯅꯠꯇ꯭ꯔꯣ? ꯑꯗꯨꯑꯣꯏꯗꯤ ꯃꯥꯏꯁꯤ ꯀꯅꯥ ꯂꯥꯛꯑꯅꯤ? ꯁꯨꯄ꯭ꯔꯤꯌꯥ ꯂꯥꯛꯑꯣꯏꯔꯣ? ꯃꯥꯏ ꯒ꯭ꯔꯦꯟꯃꯗꯔ ꯍꯥꯏꯁꯤ ꯀꯩꯅꯣ? ꯃꯥꯏ ꯒ꯭ꯔꯦꯟꯃꯗꯔ ꯍꯥꯏꯗꯤ ꯁꯨꯄ꯭ꯔꯤꯌꯥꯒꯤ ꯃꯥꯒꯤ ꯃꯕꯣꯛꯅꯦꯕꯀꯣ꯫ ꯁꯨꯄ꯭ꯔꯤꯌꯥꯒꯤ ꯒ꯭ꯔꯦꯟꯃꯗꯔ ꯍꯥꯏꯁꯤ ꯁꯨꯄ꯭ꯔꯤꯌꯥꯒꯤ ꯃꯄꯥꯔꯥ ꯃꯃꯥꯔꯥ ꯑꯃ ꯂꯩꯔꯝꯒꯅꯤ꯫ ꯁꯤꯒꯤ ꯃꯄꯥ ꯃꯃꯥꯁꯤꯒꯤ ꯒ꯭ꯔꯦꯟꯃꯗꯔ ꯅꯠꯇ꯭ꯔꯣ ꯁꯦ? ꯒ꯭ꯔꯦꯟꯃꯗꯔ꯫ ꯒ꯭ꯌꯥꯟ ꯇꯥꯕ꯭ꯔꯥ? ꯒ꯭ꯔꯦꯟ ꯃꯥꯗꯔ ꯑꯣꯏꯗꯤ ꯅꯨꯄꯤ ꯑꯣꯏꯕꯅꯤꯅ ꯁꯨꯃꯥꯏꯅ ꯂꯥꯛꯑꯅꯤ ꯃꯌꯥꯝꯁꯦ, ꯁꯨꯃꯥꯏꯅ ꯁꯔꯀꯜꯒꯤ ꯃꯅꯨꯡꯗ꯫ ꯃꯥꯏ ꯒ꯭ꯔꯦꯟ ꯃꯥꯗꯔ ꯍꯥꯏꯁꯤ ꯁꯨꯄ꯭ꯔꯤꯌꯥꯒꯤ ꯒ꯭ꯔꯦꯟ ꯃꯥꯗꯔ, ꯃꯥꯏ ꯐꯥꯎꯕꯗꯤ ꯁꯤꯒ ꯁꯨꯃꯥꯏꯅ ꯆꯠꯈ꯭ꯔꯅꯤ ꯅꯠꯇ꯭ꯔꯥ? ꯍꯧꯖꯤꯛ ꯑꯣꯐꯇꯒꯤ ꯑꯩꯈꯣꯏ ꯔꯤꯚꯔꯁꯇ ꯂꯧꯔꯣꯕ꯫ ꯁꯨꯄ꯭ꯔꯤꯌꯥꯒꯤ ꯀꯩꯅꯣꯒꯤ ꯃꯕꯣꯛꯀꯤ ꯀꯔꯤ ꯍꯥꯏꯕ, ꯑꯣꯟꯂꯤ ꯆꯥꯏꯜ꯫ ꯁꯨꯄ꯭ꯔꯤꯌꯥꯒꯤ ꯃꯕꯣꯛꯀꯤ ꯑꯣꯟꯂꯤ ꯆꯥꯏꯜꯁꯦ ꯃꯆꯥꯅꯨꯄꯥ ꯑꯣꯏꯔꯝꯕ ꯌꯥꯏ, ꯅꯨꯄꯤ ꯑꯣꯏꯔꯝꯕ ꯌꯥꯏ, ꯈꯪꯗꯦ꯫ ꯀꯣꯏꯁꯟꯗꯁꯨ ꯍꯥꯏꯗꯦꯕ꯫ ꯁꯤꯒꯤ ꯁꯨꯄ꯭ꯔꯤꯌꯥꯒꯤ ꯃꯕꯣꯛꯀꯤ ꯃꯆꯥꯁꯤꯒꯤ ꯀꯅꯥꯅ ꯍꯥꯏꯔꯤꯕ? ꯗꯣꯇꯔꯅꯦ ꯍꯥꯏ ꯅꯨꯄꯤꯁꯦ꯫ ꯅꯨꯄꯤꯁꯦ ꯗꯣꯇꯔ ꯁꯨꯄ꯭ꯔꯤꯌꯥ꯫ ꯑꯗꯣ ꯁꯤꯒꯤ ꯃꯤꯁꯤꯒꯤ ꯁꯤ ꯃꯤ ꯍꯥꯏꯅ ꯍꯥꯏꯔꯒꯦꯕ꯫ ꯕꯠ ꯁꯨꯄ꯭ꯔꯤꯌꯥꯒꯤ ꯃꯄꯥꯔ ꯃꯃꯥꯔ ꯑꯃ ꯑꯣꯏꯅꯦꯕ꯫ ꯁꯤꯒꯤ ꯑꯃꯨꯛꯀ ꯃꯆꯥꯅꯨꯄꯤꯁꯤ ꯀꯅꯥꯅꯣ ꯍꯥꯏꯔꯤꯕ? ꯗꯣꯇꯔꯅꯦ꯫ ꯑꯗꯩ ꯗꯣꯇꯔꯁꯤ ꯁꯤꯒ ꯂꯥꯛꯑꯣꯏꯔꯣ? ꯑꯣꯟꯂꯤ ꯍꯥꯏꯅ ꯍꯥꯏꯔꯛꯇꯦꯕꯀꯣ ꯃꯌꯥꯝ, ꯑꯣꯟꯂꯤ ꯍꯥꯏꯔꯛꯇꯦ꯫ ꯑꯗꯣ ꯑꯣꯟꯂꯤ ꯍꯥꯏꯗꯕꯅꯦ, ꯁꯨꯃꯥꯏꯅ ꯂꯥꯛꯑꯅꯤ꯫ ꯁꯤꯒꯤ ꯗꯣꯇꯔꯁꯤ ꯀꯅꯥꯅꯤ ꯍꯥꯏꯔꯤꯕ? ꯋꯣꯃꯦꯟꯅꯦꯕ꯫ ꯒ꯭ꯌꯥꯟ ꯇꯥꯔꯕ? ꯑꯣꯟꯂꯤ ꯗꯣꯇꯔ ꯍꯥꯏꯅ ꯍꯥꯏꯗꯦꯕ꯫ ꯑꯣꯟꯂꯤ ꯆꯥꯏꯜ ꯍꯥꯏꯗꯤ ꯀꯩꯅꯣ? ꯁꯨꯄ꯭ꯔꯤꯌꯥꯒꯤ ꯃꯕꯣꯛꯀꯤ ꯑꯃꯠꯇ ꯉꯥꯏꯔꯕ ꯃꯆꯥꯒꯤ ꯃꯆꯥꯅꯨꯄꯤꯅꯤ ꯍꯥꯏꯔꯤꯕ ꯅꯨꯄꯤꯁꯦ꯫ ꯉꯁꯥꯏꯒꯤ ꯐꯣꯇꯣꯒ꯭ꯔꯥꯐꯇ ꯈꯨꯠ ꯊꯤꯜꯂꯒ ꯍꯥꯏꯔꯤꯕ ꯅꯨꯄꯤꯁꯦ꯫ ꯑꯗꯨꯗꯤ ꯁꯨꯄ꯭ꯔꯤꯌꯥꯗꯤ ꯑꯣꯏꯕ ꯌꯥꯔꯣꯏꯕ꯫ ꯀꯔꯤꯒꯤꯅꯣ ꯍꯥꯏꯗꯤ ꯃꯥꯅ ꯁꯤꯒ ꯑꯣꯟꯂꯤ ꯗꯣꯇꯔ ꯍꯥꯏꯅ ꯍꯥꯏꯔꯛꯇꯦꯕ꯫ ꯃꯔꯝ ꯑꯗꯨꯅ, how is the woman in the picture related to Supriya ꯍꯥꯏ꯫ ꯍꯥꯏꯗꯤ ꯄꯤꯛꯆꯔꯗ ꯌꯥꯎꯔꯤꯕ ꯅꯨꯄꯤꯁꯦ ꯁꯨꯄ꯭ꯔꯤꯌꯥꯒꯤ ꯀꯅꯥ ꯑꯣꯏꯅꯤ ꯍꯥꯏ꯫ ꯑꯗꯨ ꯁꯨꯄ꯭ꯔꯤꯌꯥꯒꯤ ꯀꯅꯥ ꯑꯣꯏꯔꯦ ꯃꯌꯥꯝꯁꯦ? ꯁꯤꯁꯇꯔ ꯑꯣꯏꯔꯣꯏꯔꯣ? ꯑꯟꯁꯔ ꯀꯔꯤ ꯑꯣꯏꯔꯦ? ꯁꯤꯁꯇꯔ ꯑꯣꯏꯔꯦ ꯃꯌꯥꯝ꯫ ꯑꯣꯞꯁꯟ ꯅꯝꯕꯔ A answer ꯑꯣꯏꯔꯅꯤ꯫ ꯑꯣꯞꯁꯟ ꯅꯝꯕꯔ A, ꯅꯈꯣꯏꯒꯤ ꯑꯣꯞꯁꯟ ꯅꯝꯕꯔ B ꯀꯃꯥꯏꯅ ꯂꯥꯛꯏꯕ? ꯒ꯭ꯌꯥꯟ ꯇꯥꯔꯕꯁꯦ? ꯀꯔꯤ ꯄ꯭ꯔꯣꯕ꯭ꯂꯦꯝ ꯂꯩ ꯍꯥꯏꯔꯛꯑꯣ ꯃꯌꯥꯝ꯫ ꯑꯣꯞꯁꯟ Aꯅꯤ ꯁꯦ ꯑꯟꯁꯔ꯫ ꯔꯤꯆꯦꯛ ꯇꯧꯅꯤꯡꯉꯥꯏ ꯂꯩꯇꯦ, ꯁꯤ ꯑꯟꯁꯔ ꯑꯣꯏꯗꯧꯔꯤꯃꯤ꯫ ꯁꯥꯔ, ꯅꯦꯠ ꯌꯥꯗꯗꯅ ꯈꯪꯍꯧꯗ꯭ꯔꯦ, ꯑꯝꯇ ꯍꯟꯕꯤꯔꯒꯣ꯫ ꯑꯩꯒꯤꯁꯦ ꯑꯒꯅꯤꯕꯤꯔꯒꯤ꯫ Clear, clear. ꯌꯦꯡꯉꯨ, ꯃꯥꯅ ꯍꯥꯏꯔꯤꯁꯤꯀꯣ, ꯃꯥꯏ ꯒ꯭ꯔꯦꯟ ꯃꯥꯗꯔ ꯍꯥꯏꯁꯤ ꯀꯩꯅꯣ? ꯁꯨꯄ꯭ꯔꯤꯌꯥꯒꯤ ꯃꯕꯣꯛ꯫ ꯁꯨꯄ꯭ꯔꯤꯌꯥꯒꯤ ꯃꯕꯣꯛ ꯍꯥꯏꯁꯤ ꯁꯨꯄ꯭ꯔꯤꯌꯥꯒꯤ ꯃꯄꯥꯔꯥ, ꯐꯥꯗꯔꯔꯥ, ꯅꯠꯇ꯭ꯔꯒ ꯃꯥꯗꯔ ꯑꯃ ꯂꯩꯔꯣꯏꯗ꯭ꯔꯣ? ꯆꯞ ꯆꯥꯕꯤꯗꯤ ꯍꯥꯏꯗꯦꯕ꯫ ꯁꯨꯄ꯭ꯔꯤꯌꯥꯒꯤ ꯃꯄꯥꯔꯥ ꯃꯃꯥꯔꯥ ꯑꯃ ꯍꯥꯏꯗꯦ꯫ ꯁꯨꯄ꯭ꯔꯤꯌꯥꯒꯤ ꯃꯥꯒꯤ ꯃꯕꯣꯛꯅꯦꯕꯀꯣ꯫ ꯃꯕꯣꯛꯀꯤ ꯑꯃꯠꯇ ꯉꯥꯏꯔꯕ ꯃꯆꯥꯁꯦ ꯅꯨꯄꯥꯔ ꯅꯨꯄꯤꯔ ꯈꯪꯗꯦ, ꯑꯗꯨꯅ ꯑꯩ ꯅꯨꯄꯥꯁꯨ ꯅꯨꯄꯤꯁꯨ ꯑꯅꯤ ꯂꯧꯁꯜꯂꯦ꯫ ꯑꯅꯤꯃꯛꯇꯒꯤ ꯑꯃꯗꯤ ꯑꯣꯏꯅꯦꯕ꯫ ꯑꯗꯣ ꯅꯨꯄꯥ ꯂꯧꯔꯁꯨ ꯌꯥꯏ, ꯅꯨꯄꯤ ꯂꯧꯔꯁꯨ ꯌꯥꯏ꯫ ꯀꯣꯏꯁꯟꯗꯗꯤ ꯁꯤ ꯃꯇꯥꯡꯗ ꯍꯪꯗꯦꯕ ꯃꯌꯥꯝ, ꯒ꯭ꯌꯥꯟ ꯇꯥꯔꯕ? ꯁꯨꯄ꯭ꯔꯤꯌꯥꯒꯤ ꯃꯕꯣꯛꯀꯤ ꯑꯃꯠꯇ ꯉꯥꯏꯔꯕ ꯃꯆꯥꯒꯤ, ꯀꯔꯤ ꯍꯥꯏꯔꯤꯕ? ꯗꯣꯇꯔꯅꯦ, ꯃꯆꯥꯅꯨꯄꯤꯅꯦ꯫ ꯑꯗꯨꯗꯤ ꯃꯆꯥꯅꯨꯄꯤꯁꯦ ꯁꯤꯒ ꯂꯥꯛꯑꯣꯏꯔꯣ ꯃꯌꯥꯝ? ꯀꯔꯤꯒꯤꯅꯣ? ꯑꯣꯟꯂꯤ ꯗꯣꯇꯔ ꯍꯥꯏꯅ ꯍꯥꯏꯔꯝꯗꯦꯕ꯫ ꯑꯣꯟꯂꯤ ꯗꯣꯇꯔ ꯍꯥꯏꯔꯝꯃꯒꯗꯤ ꯁꯨꯄ꯭ꯔꯤꯌꯥ ꯃꯁꯥꯃꯛ ꯑꯣꯏꯅꯦꯕ꯫ ꯑꯗꯨꯅ ꯑꯩ ꯁꯤꯒ ꯁꯨꯄ꯭ꯔꯤꯌꯥꯒꯤ ꯃꯕꯣꯛꯀꯤ ꯑꯃꯠꯇ ꯉꯥꯏꯔꯕ ꯃꯆꯥꯒꯤ ꯑꯃꯨꯛ ꯃꯆꯥꯅꯨꯄꯤꯅꯤ ꯍꯥꯏꯔꯒꯗꯤ ꯁꯨꯃꯥꯏꯅ ꯂꯥꯛꯑꯅꯦꯕ꯫ ꯑꯗꯨ ꯅꯠꯇꯗꯅ ꯁꯨꯄ꯭ꯔꯤꯌꯥꯒꯤ ꯃꯕꯣꯛꯀꯤ ꯑꯃꯠꯇ ꯉꯥꯏꯔꯕ ꯃꯆꯥꯒꯤ ꯑꯃꯠꯇ ꯉꯥꯏꯔꯕ ꯃꯆꯥꯅꯨꯄꯤ ꯍꯥꯏꯔꯝꯃꯒꯗꯤ ꯁꯨꯄ꯭ꯔꯤꯌꯥ ꯂꯥꯛꯀꯅꯦꯕ꯫ ꯑꯗꯣ ꯑꯃꯠꯇ ꯉꯥꯏꯔꯕ, ꯉꯥꯏꯔꯕꯤ ꯍꯥꯏꯗꯕꯅꯤꯅ ꯋꯣꯃꯦꯟꯁꯤ ꯁꯤꯒ ꯄꯤꯔꯦ꯫ ꯑꯗꯨꯅ ꯅꯨꯄꯤꯁꯦ ꯁꯨꯄ꯭ꯔꯤꯌꯥꯒꯤ ꯀꯅꯥ ꯑꯣꯏꯔꯦ? ꯁꯤꯁꯇꯔ ꯑꯣꯏꯔꯦ꯫ ꯌꯥꯔꯕ ꯅꯠꯇ꯭ꯔꯣ ꯃꯌꯥꯝ? ꯃꯊꯪ ꯀꯣꯏꯁꯟ ꯆꯠꯂꯁꯤ꯫ ꯀꯣꯏꯁꯟ ꯅꯤꯄꯥꯟ ꯂꯩꯔꯤ, ꯀꯣꯏꯁꯟ 20ꯅꯤꯅꯦ꯫ ꯁꯤ ꯂꯩꯔꯦ꯫ ꯁꯤꯅ ꯑꯃꯨꯛ ꯌꯦꯡꯉꯨ, ꯍꯤꯁꯅ ꯍꯧꯕꯅꯦꯕꯀꯣ꯫ ꯍꯤꯁ ꯍꯥꯏꯔꯛꯄꯁꯨ ꯌꯥꯏ, ꯍꯔ ꯍꯥꯏꯔꯛꯄꯁꯨ ꯌꯥꯏ꯫ ꯑꯗꯣ ꯍꯤꯁ ꯍꯔꯁꯨ ꯆꯞ ꯃꯥꯟꯅꯩ, ꯍꯤꯁꯅ ꯅꯨꯄꯥꯅꯤ, ꯍꯔ ꯍꯥꯏꯅ ꯅꯨꯄꯤꯅꯦꯕꯀꯣ꯫ A lady said, introducing a person to her husband, a lady said ꯍꯥꯏꯌꯦ꯫ ꯍꯥꯏꯗꯤ ꯅꯨꯄꯥ ꯑꯃꯈꯛ, ꯃꯤ ꯑꯃꯈꯛ ꯏꯟꯇ꯭ꯔꯣꯗ꯭ꯌꯨꯁ ꯇꯧꯔꯒ ꯃꯥꯏ ꯍꯁꯕꯦꯟꯗꯅꯦꯕ ꯏꯟꯇ꯭ꯔꯣꯗ꯭ꯌꯨꯁ ꯇꯧꯔꯤꯁꯦ꯫ ꯂꯦꯗꯤꯁꯤꯒꯅ ꯍꯥꯏꯔꯝꯃꯤꯕ, "His brother's father is the only son of my paternal grandfather" ꯍꯥꯏ꯫ ꯑꯩꯒꯤ ꯄꯦꯇꯔꯅꯦꯜ ꯒ꯭ꯔꯦꯟꯐꯥꯗꯔ ꯍꯥꯏꯁꯤ ꯀꯩꯅꯣ? ꯑꯩꯒꯤ ꯏꯄꯥ ꯄꯣꯛꯄ ꯏꯄꯨ, that means ꯑꯩꯒꯤ ꯄꯨꯄꯨꯅꯦꯕ꯫ ꯄꯨꯄꯨꯒꯤ ꯑꯃꯠꯇ ꯉꯥꯏꯔꯕ ꯃꯆꯥꯅꯨꯄꯥꯁꯦ ꯁꯤ ꯀꯅꯥꯅꯣ ꯍꯥꯏꯔꯤꯕ? ꯃꯍꯥꯛꯀꯤ ꯕ꯭ꯔꯗꯔꯒꯤ ꯐꯥꯗꯔꯅꯤ꯫ ꯒ꯭ꯌꯥꯟ ꯇꯥꯔꯕ ꯃꯌꯥꯝ? ꯑꯗꯨꯗꯤ ꯁꯤ ꯑꯟꯁꯔ ꯀꯔꯤ ꯑꯣꯏꯅꯤ? ꯏꯪꯗꯕꯔꯣ? ꯏꯪꯗꯦ꯫ ꯏꯪꯗꯦ, ꯏꯪꯗꯦ꯫ ꯃꯅꯤꯄꯨꯔꯗꯗꯤ ꯌꯥꯝ ꯏꯪꯉꯤ ꯍꯥꯏꯔꯤꯅꯦ꯫ ꯏꯪꯕ꯭ꯔꯣ ꯌꯥꯝꯅ? ꯑꯩꯈꯣꯏ ꯁꯤꯒꯁꯨ ꯅꯨꯃꯤꯗꯥꯡ ꯏꯪꯉꯤ ꯌꯥꯝꯅ꯫ ꯌꯦꯡꯉꯨꯁꯦ ꯃꯌꯥꯝ, ꯑꯍꯥꯟꯕꯗ ꯀꯔꯤ ꯁꯦꯝꯒꯅꯤ? ꯃꯥꯏꯁꯤꯒ ꯍꯧꯔꯣꯕꯀꯣ꯫ ꯃꯥꯏ ꯄꯦꯇꯔꯅꯦꯜ ꯒ꯭ꯔꯦꯟꯐꯥꯗꯔ, ꯑꯩꯒꯤ ꯏꯄꯥꯒꯤ ꯒ꯭ꯔꯦꯟꯐꯥꯗꯔ, that means ꯑꯩꯒꯤ ꯄꯨꯄꯨ ꯅꯠꯇ꯭ꯔꯣ? ꯁꯤꯒ ꯃꯥꯏꯁꯤ ꯀꯅꯥꯅꯣ? ꯂꯦꯗꯤ ꯂꯥꯛꯑꯣꯏꯔꯣ ꯃꯌꯥꯝꯁꯦ? ꯂꯦꯗꯤ ꯂꯥꯛꯑꯅꯤ, ꯂꯦꯗꯤ꯫ ꯃꯥꯏ ꯄꯦꯇꯔꯅꯦꯜ ꯍꯥꯏꯗꯤ ꯑꯩꯒꯤ ꯏꯄꯥ, that means father ꯂꯥꯛꯑꯣꯏꯔꯣ? Yes, ꯂꯥꯛꯀꯅꯤ꯫ ꯄꯦꯇꯔꯅꯦꯜ ꯍꯥꯏꯗꯤ ꯏꯄꯥꯒꯤ ꯍꯥꯏꯕꯅꯦꯕ, ꯑꯩꯒꯤ ꯏꯄꯥ ꯄꯣꯛꯄ ꯏꯄꯨ, that means ꯁꯤꯒ ꯀꯔꯤ ꯂꯥꯛꯑꯅꯤ? ꯒ꯭ꯔꯦꯟꯐꯥꯗꯔ ꯍꯥꯏꯅ ꯂꯥꯛꯑꯣꯏꯔꯥ? ꯖꯤ ꯐꯥꯗꯔ ꯍꯥꯏꯅ ꯍꯥꯏꯔꯦꯀꯣ꯫ ꯃꯌꯥꯝ ꯁꯤ ꯐꯥꯎꯗꯤ ꯈꯪꯉꯕ ꯅꯠꯇ꯭ꯔꯣ? ꯁꯤ ꯑꯗꯨꯑꯣꯏꯗꯤ ꯀꯔꯤ ꯇꯥꯔꯒꯦ? ꯃꯥꯏ ꯄꯦꯇꯔꯅꯦꯜ ꯒ꯭ꯔꯦꯟꯐꯥꯗꯔ꯫ ꯃꯈꯥ ꯇꯥꯕꯗꯤ ꯃꯥꯏꯒꯤ ꯃꯃꯥꯡꯗ ꯂꯩꯕꯁꯤ ꯑꯩꯈꯣꯏ ꯔꯤꯚꯔꯁꯇ ꯆꯠꯂꯣꯏꯔꯁꯦ, ꯁꯨꯃꯥꯏꯅ ꯂꯥꯛꯑꯅꯤ꯫ ꯑꯣꯐꯇꯒꯤꯀꯣ, ꯑꯣꯐꯇꯒꯤ ꯁꯨꯃꯥꯏꯅ ꯔꯤꯚꯔꯁ ꯆꯠꯂꯁꯤ꯫ ꯑꯗꯨꯒ ꯀꯔꯤ ꯍꯥꯏꯔꯤꯕ? ꯑꯩꯒꯤ ꯏꯄꯥꯒꯤ, ꯑꯩꯒꯤ ꯄꯨꯄꯨꯒꯤ ꯀꯔꯤ ꯍꯥꯏꯔꯤꯕ? ꯑꯣꯟꯂꯤ ꯁꯟ꯫ ꯑꯩꯒꯤ ꯄꯨꯄꯨꯒꯤ ꯑꯣꯟꯂꯤ ꯁꯟꯁꯦ, ꯑꯩꯒꯤ ꯄꯨꯄꯨꯒꯤ ꯑꯣꯟꯂꯤ ꯁꯟꯁꯦ ꯑꯩꯒꯤ ꯏꯄꯥꯁꯤ ꯅꯠꯇ꯭ꯔꯣ? ꯂꯦꯗꯤꯒꯤ ꯃꯄꯥꯁꯤꯅꯦꯕ꯫ ꯑꯣꯟꯂꯤ ꯁꯟꯁꯦ, ꯁꯤꯁꯤ ꯀꯅꯥꯅꯣ ꯍꯥꯏꯔꯤꯕ? ꯍꯤꯁ ꯕ꯭ꯔꯗꯔꯁ ꯐꯥꯗꯔ ꯍꯥꯏ꯫ ꯍꯤꯁ ꯕ꯭ꯔꯗꯔꯁ ꯐꯥꯗꯔ, ꯃꯥꯒꯤ ꯕ꯭ꯔꯗꯔꯒꯤ ꯐꯥꯗꯔꯅꯦ ꯍꯥꯏ꯫ ꯁꯤꯒꯤ ꯅꯨꯄꯥꯁꯤ ꯀꯅꯥꯒꯨꯝꯕ ꯃꯤ ꯑꯃꯒꯤ ꯕ꯭ꯔꯗꯔꯒꯤ ꯐꯥꯗꯔ ꯑꯣꯏꯗꯧꯔꯤꯃꯦꯕ꯫ ꯑꯗꯨꯅ ꯇꯥꯛꯄꯗꯤ ꯁꯤꯒ ꯕ꯭ꯔꯗꯔ ꯍꯥꯏꯅ ꯍꯥꯏꯔꯣ꯫ ꯃꯌꯥꯝ ꯒ꯭ꯌꯥꯟ ꯇꯥꯔꯕ? ꯕ꯭ꯔꯣ꯫ ꯁꯤꯒ ꯍꯤꯁꯁꯤ ꯀꯅꯥ ꯂꯥꯛꯀꯅꯤ? ꯄꯣꯏꯟ, ꯏꯟꯇ꯭ꯔꯣꯗ꯭ꯌꯨꯁꯤꯡ ꯑꯦ ꯄꯥꯔꯁꯟ, ꯄꯥꯔꯁꯟꯗꯨ ꯂꯥꯛꯑꯣꯏꯔꯣ ꯃꯌꯥꯝ? ꯁꯤꯒ ꯂꯥꯛꯑꯅꯤ ꯄꯥꯔꯁꯟ꯫ ꯑꯗꯨ ꯄꯥꯔꯁꯟꯁꯦ ꯅꯨꯄꯥꯔꯥ ꯅꯨꯄꯤꯔꯥ? ꯍꯤꯁ ꯕ꯭ꯔꯗꯔꯁ ꯐꯥꯗꯔ ꯍꯥꯏꯔꯤꯕ꯫ ꯍꯤꯁ ꯍꯥꯏꯁꯤ ꯀꯅꯥꯅꯣ? ꯍꯤꯁꯁꯤꯗꯤ ꯄꯥꯔꯁꯟꯁꯤ ꯅꯠꯇ꯭ꯔꯣ? ꯑꯗꯨꯑꯣꯏꯗꯤ ꯄꯥꯔꯁꯟꯁꯤꯁꯨ ꯅꯨꯄꯥ ꯑꯣꯏꯔꯦꯗꯅ꯫ ꯕ꯭ꯔꯣꯁꯤꯁꯨ ꯕ꯭ꯔꯣ ꯑꯣꯏꯔꯦ꯫ ꯃꯌꯥꯝ ꯁꯤ ꯒ꯭ꯌꯥꯟ ꯇꯥꯔꯕ? How is the lady related to that person ꯍꯥꯏ꯫ ꯍꯥꯏꯗꯤ ꯂꯦꯗꯤꯁꯦ ꯃꯤꯗꯨꯒꯤ, ꯄꯥꯔꯁꯟꯁꯤꯒꯤ ꯀꯅꯥ ꯑꯣꯏꯔꯦ? ꯁꯤꯁꯇꯔ ꯑꯗꯨꯝ ꯊꯣꯛꯇ꯭ꯔꯣ ꯃꯌꯥꯝꯁꯦ? ꯁꯤꯁꯇꯔ ꯇꯥꯔꯕ ꯃꯌꯥꯝ? ꯑꯗꯨꯑꯣꯏꯗꯤ ꯁꯤ ꯑꯟꯁꯔ ꯑꯣꯞꯁꯟ ꯅꯝꯕꯔ Bꯁꯤꯅ ꯑꯟꯁꯔ ꯑꯣꯏꯔꯕ꯫ ꯍꯧꯖꯤꯛꯇꯤ ꯐꯣꯟ ꯄꯥꯏꯕ ꯌꯥꯔꯣꯏ ꯃꯌꯥꯝ꯫ ꯍꯧꯖꯤꯛ ꯑꯩꯗꯤ ꯀ꯭ꯂꯥꯁ ꯇꯧꯔꯤꯁꯤꯗꯤ꯫ ꯍꯧꯖꯤꯛ ꯀ꯭ꯂꯥꯁ ꯇꯧꯔꯒ ꯑꯩ ꯀꯃꯥꯏꯅ ꯐꯣꯟ ꯄꯥꯏꯗꯧꯔꯤ ꯃꯌꯥꯝ? ꯁꯤ ꯒ꯭ꯌꯥꯟ ꯇꯥꯔꯕ ꯌꯦꯡꯉꯣ꯫ ꯑꯒꯅꯤꯕꯤꯔꯒꯤ ꯇꯧꯅꯤ, ꯅꯣꯏ ꯁꯨꯝ ꯍꯟꯖꯤꯟ ꯍꯟꯖꯤꯟ ꯀꯔꯝ ꯀꯥꯟꯗ ꯇꯧꯅꯤꯅ ꯍꯥꯏꯔꯛꯀꯅꯨ, ꯇꯧꯅꯤ꯫ ꯅꯣꯏ ꯑꯒꯅꯤꯕꯤꯔꯗꯤ ꯏꯂꯥꯏ ꯂꯥꯏ, ꯁꯤꯗꯤ ꯇꯤꯑꯦꯒ ꯑꯒꯅꯤꯕꯤꯔꯒꯤꯁꯤꯗꯤ ꯏꯂꯥꯏ ꯂꯥꯏꯕꯅꯦꯕ꯫ ꯁꯤ ꯇꯧ, ꯁꯤ ꯉꯝꯃꯒꯗꯤ ꯑꯒꯅꯤꯕꯤꯔꯒꯤ ꯅꯪ ꯃꯊꯧ ꯇꯥꯗ꯭ꯔꯦ꯫ ꯃꯦꯠꯁ ꯔꯤꯖꯅꯤꯡ ꯇꯧ ꯃꯊꯧ ꯇꯥꯗ꯭ꯔꯦ, GD ꯇꯧꯕ ꯉꯝꯃꯒꯗꯤ꯫ ꯅꯈꯣꯏꯒꯤ ꯍꯥꯏꯕꯨ GKꯗꯨ ꯈꯛꯇꯅꯤ ꯃꯌꯥꯝ꯫ ꯃꯌꯥꯝ ꯁꯤ ꯌꯥꯔꯕ, ꯒ꯭ꯌꯥꯟ ꯇꯥꯔꯕ ꯍꯥꯏꯔꯛꯑꯣ ꯌꯦꯡꯁꯤ꯫ ꯀꯔꯤ ꯄ꯭ꯔꯣꯕ꯭ꯂꯦꯝ ꯂꯩ ꯃꯌꯥꯝ? ꯀ꯭ꯂꯤꯌꯔ, ꯀ꯭ꯂꯤꯌꯔ ꯅꯠꯇ꯭ꯔꯥ? ꯌꯥꯔꯦ, ꯃꯊꯪꯒꯤ ꯀꯣꯏꯁꯟ, ꯁꯤ ꯂꯣꯏꯔꯒ ꯀꯣꯏꯁꯟ ꯇꯔꯨꯛ ꯈꯛꯇꯅꯤ ꯉꯥꯏꯔꯦ꯫ ꯍꯧꯖꯤꯛ ꯑꯩꯈꯣꯏ ꯆꯪꯉꯤꯁꯤ, ꯍꯧꯖꯤꯛꯅ ꯑꯩꯈꯣꯏ ꯍꯧꯖꯤꯛ ꯑꯃꯨꯛꯀ ꯀꯣꯗꯤꯡꯗ ꯆꯪꯉꯦ ꯃꯌꯥꯝ ꯀꯣ, ꯀꯣꯗꯤꯡꯗ ꯆꯪꯉꯦ꯫ ꯑꯗꯣ ꯃꯈꯥꯗꯤ ꯅꯈꯣꯏꯅ ꯄ꯭ꯔꯦꯛꯇꯤꯁ ꯇꯧꯒꯗꯕ꯫ ꯀꯣꯗꯤꯡ ꯕ꯭ꯂꯗ ꯔꯤꯂꯦꯁꯟꯗ ꯆꯪꯉꯦ꯫ ꯃꯥꯏꯛ ꯑꯦꯗꯖꯁ ꯑꯝꯇ ꯇꯧꯕꯤꯌꯨ꯫ ꯍꯥꯏꯗꯤ ꯀꯩ ꯄ꯭ꯔꯣꯕ꯭ꯂꯦꯝ ꯂꯩꯕ꯭ꯔꯣ? ꯚꯣꯏꯁ ꯇꯥꯗꯕ꯭ꯔꯣ? ꯅꯠꯇ꯭ꯔꯒ ꯚꯣꯏꯁꯁꯤ ꯌꯥꯝꯅ ꯀꯩꯅꯣ ꯇꯧꯔꯤꯕ꯭ꯔꯥ? 12ꯇꯣ ꯑꯃꯨꯛꯇꯒ ꯇꯧꯁꯤ꯫ ꯍꯣꯏ, ꯇꯧꯁꯤ꯫ ꯉꯥꯏꯈꯣ, ꯁꯤꯒꯤ ꯃꯃꯥꯡꯒꯤꯁꯦ ꯂꯣꯏꯁꯤꯜꯂꯁꯤ, ꯑꯗꯨꯒ 12 ꯇꯧꯕ ꯀꯩꯁꯨ ꯀꯥꯏꯗꯦꯅꯦ꯫ ꯄ꯭ꯔꯣꯕ꯭ꯂꯦꯝ ꯂꯩꯇꯦꯗꯅ ꯃꯌꯥꯝ, ꯁꯥꯎꯟꯗ? ꯃꯥꯏꯛ ꯑꯦꯗꯖꯁ ꯇꯧ ꯍꯥꯏꯔꯁꯤ꯫ ꯌꯦꯡꯉꯣ, ꯁꯤꯒꯤꯁꯦ ꯃꯌꯥꯝꯁꯦ ꯃꯇꯝ ꯈꯔꯗꯤ ꯂꯧꯕꯅꯤ꯫ ꯑꯗꯣ ꯅꯪ ꯈꯖꯤꯛꯇꯪ ꯅꯪ ꯁꯤꯒ ꯅꯪ ꯀꯃꯥꯏꯅ ꯁꯝꯖꯟꯒꯅꯤ ꯍꯥꯏꯔꯣ ꯌꯦꯡꯒꯦ꯫ ꯁꯝꯖꯟꯕꯒꯤ ꯁꯤ ꯁꯣꯔꯠ ꯇ꯭ꯔꯤꯛ ꯂꯩꯕ꯭ꯔꯣ? ꯂꯩꯔꯗꯤ ꯑꯝꯇ ꯑꯩꯉꯣꯟꯗꯁꯨ ꯇꯥꯛꯄꯤꯔꯛꯎ꯫ ꯍꯥꯏꯗꯤ ꯃꯥꯒꯤ ꯄꯤꯔꯤꯕ ꯔꯤꯂꯦꯁꯟꯁꯦ ꯁꯤ ꯅꯪ ꯑꯍꯥꯟꯕꯗ ꯈꯪꯕ ꯃꯊꯧ ꯇꯥꯏ꯫ ꯑꯗꯨꯒꯤ ꯃꯇꯨꯡꯗ ꯌꯦꯡꯉꯨ, ꯄ꯭ꯂꯁꯀꯤꯅ ꯄ꯭ꯂꯁꯀꯤ, ꯃꯥꯏꯅꯁꯀꯤ ꯃꯥꯏꯅꯁ, ꯁꯤꯗ ꯑꯦꯛꯁꯄ꯭ꯔꯦꯁꯟ ꯄꯤꯕ ꯀꯣꯏꯁꯟꯁꯨ ꯌꯥꯎꯔꯤꯕꯀꯣ꯫ ꯄ꯭ꯂꯁꯀꯤ ꯄ꯭ꯂꯁꯀꯤ ꯇꯧꯒꯗꯕ, ꯑꯗꯒꯤ ꯁꯤꯒ ꯍꯦꯁ ꯂꯩꯔꯦ, ꯑꯗꯒꯤ ꯑꯦꯠ the rate ꯂꯩꯔꯦ, ꯑꯗꯒꯤ ꯄꯥꯔꯁꯦꯟ, ꯁꯤ ꯄꯥꯔꯁꯦꯟꯇꯦꯖ ꯂꯩꯔꯦ, ꯁꯤꯅꯦꯕ꯫ ꯑꯗꯣ ꯑꯍꯥꯟꯕꯗ ꯑꯩꯈꯣꯏ ꯌꯦꯡꯗꯧꯔꯤꯁꯦ ꯄꯥꯔꯁꯦꯟꯇꯦꯖ ꯌꯦꯡꯉꯨ꯫ Z percentage H ꯁꯤ ꯀꯔꯤ ꯍꯥꯏꯔꯤꯕ? Z is the brother of H. Percentage ꯁꯤꯒ ꯌꯥꯎꯗ꯭ꯔꯥ? E percentage L꯫ ꯑꯗꯨꯗꯤ ꯁꯤꯒ Zꯀꯤ ꯃꯐꯝꯗ ꯀꯔꯤ ꯂꯥꯛꯀꯅꯤ ꯃꯌꯥꯝ? E ꯍꯥꯞꯄꯤꯔꯣ꯫ ꯑꯗꯒꯤ Hꯀꯤꯅ ꯁꯤꯒ ꯀꯔꯤ ꯂꯩꯔꯦ? L ꯂꯩꯔꯦ꯫ ꯑꯗꯨꯗꯤ E is the brother of L ꯑꯣꯏꯔꯕ꯫ E ꯁꯤ ꯀꯅꯥꯅꯣ? Lꯒꯤ ꯕ꯭ꯔꯗꯔꯅꯤ꯫ ꯁꯨꯃꯥꯏꯅ ꯂꯥꯛꯑꯣꯔꯥ ꯃꯌꯥꯝ? ꯕ꯭ꯔꯗꯔ ꯁꯤꯁꯇꯔꯒꯤ ꯁꯤꯝꯕꯣꯜ꯫ ꯌꯥꯔꯕ ꯃꯌꯥꯝꯁꯦ? ꯃꯊꯪꯗ ꯑꯃꯨꯛꯀ ꯌꯦꯡꯉꯨ, ꯍꯦꯁꯇ ꯑꯃꯨꯛ ꯌꯦꯡꯉꯁꯤ꯫ ꯍꯦꯁ ꯁꯤꯒ, ꯍꯦꯁ ꯀꯗꯥꯏ ꯂꯩ? ꯁꯤꯒ ꯂꯩ꯫ Z is the sister of H. L ꯁꯤꯒ L ꯂꯥꯛꯑꯅꯤ, ꯁꯤꯒꯅ ꯀꯔꯤ ꯂꯥꯛꯀꯅꯤ ꯃꯌꯥꯝ? R ꯂꯥꯛꯑꯣꯏꯔꯥ? ꯑꯗꯨꯗꯤ L is the sister of, L ꯁꯤ ꯀꯅꯥꯅꯣ? Rꯒꯤ ꯁꯤꯁꯇꯔ꯫ ꯁꯤꯒ ꯅꯪ ꯌꯥꯡꯅ ꯇꯧꯔꯤꯉꯩ ꯃꯇꯝ ꯌꯥꯡꯅ ꯂꯣꯏꯅꯦꯕꯀꯣ꯫ ꯃꯊꯪꯗ ꯍꯦꯁ ꯂꯣꯏꯔꯦ, ꯑꯃꯨꯛ ꯄ꯭ꯂꯁꯇ ꯌꯦꯡꯉꯣ꯫ ꯄ꯭ꯂꯁꯅ ꯀꯔꯤ ꯍꯥꯏꯔꯤ? Z is the daughter of H. Rꯒ Bꯒ, R ꯁꯤ ꯀꯅꯥ ꯑꯣꯏꯔꯒꯅꯤ? ꯁꯤꯒ R ꯂꯥꯛꯑꯅꯤ, ꯁꯤꯒꯅ ꯀꯅꯥ ꯂꯥꯛꯑꯅꯤ? B ꯂꯥꯛꯑꯅꯤ꯫ ꯐꯠ ꯐꯠ ꯇꯧꯁꯜꯂꯣꯕ꯫ R ꯁꯤ ꯀꯅꯥꯅꯣ? R ꯁꯦ Bꯒꯤ ꯗꯣꯇꯔꯅꯦ꯫ R ꯁꯦ Bꯒꯤ ꯗꯣꯇꯔ꯫ ꯑꯗꯨꯗꯤ ꯁꯨꯃꯥꯏꯅ ꯂꯥꯛꯑꯣꯔꯥ ꯃꯌꯥꯝ? ꯁꯨꯃꯥꯏꯅ ꯂꯥꯛꯑꯅꯤ꯫ ꯑꯗꯨꯗꯤ ꯃꯥ ꯍꯥꯏꯁꯤ, "Then how is R related to E based on the above?" ꯍꯥꯏ꯫ ꯑꯗꯨꯗꯤ R ꯁꯦ Eꯒꯤ ꯀꯅꯥ ꯊꯣꯛꯀꯦ? ꯑꯗꯨꯗꯤ R ꯁꯦ Eꯒꯤ ꯀꯅꯥꯅꯣ ꯃꯌꯥꯝ? R ꯁꯤ ꯌꯦꯡꯉꯨ, Eꯒꯤ ꯁꯤꯁꯇꯔ ꯅꯠꯇ꯭ꯔꯣ ꯁꯦ? ꯃꯆꯤꯟ ꯃꯅꯥꯎꯁꯦ ꯂꯥꯏꯟ ꯑꯃꯗ ꯂꯩꯌꯦꯅ ꯑꯩꯅ ꯍꯥꯏꯗ꯭ꯔꯣ? ꯂꯥꯏꯟ ꯑꯃꯗ ꯂꯩꯒꯅꯤ, ꯍꯁꯕꯦꯟ ꯋꯥꯏꯐ ꯃꯇꯩ ꯃꯅꯥꯎ꯫ ꯑꯣꯞꯁꯟ ꯅꯝꯕꯔ D ꯑꯣꯏꯔꯣꯏꯔꯥ answer? Option number Cꯔ Dꯔꯣ? Option number Dꯅꯤꯅꯦ꯫ R ꯁꯤ Eꯒꯤ ꯌꯦꯡꯉꯨ, ꯁꯤ ꯕ꯭ꯔꯗꯔ ꯁꯤꯁꯇꯔꯒꯤ ꯁꯤꯝꯕꯣꯜ ꯅꯠꯇ꯭ꯔꯣ? ꯑꯗꯨꯑꯣꯏꯗꯤ ꯁꯤ R ꯁꯤ Eꯒꯤ ꯀꯅꯥ ꯊꯣꯛꯀꯦ? R ꯁꯤ Eꯒꯤ, R is related to E ꯍꯥꯏꯕ, ꯇꯨꯡꯂꯣꯝꯗꯒꯤ ꯂꯧꯒꯗꯕ Rꯁꯤ Eꯒꯤ ꯀꯅꯥꯅꯣ? ꯁꯤꯁꯇꯔ ꯅꯠꯇ꯭ꯔꯣ? ꯌꯥꯔꯕꯣ? ꯒ꯭ꯌꯥꯟ ꯇꯥꯔꯕꯣ? ꯑꯗꯣ ꯕ꯭ꯔꯗꯔꯁꯨ ꯌꯥꯎꯔꯤ, ꯅꯈꯣꯏꯅ ꯕ꯭ꯔꯗꯔ ꯍꯥꯞꯆꯤꯜꯂꯝꯃꯒꯗꯤ ꯂꯥꯜꯂꯦ꯫ ꯀꯔꯤꯒꯤꯅꯣ ꯍꯥꯏꯗꯤ ꯃꯥꯅ ꯍꯥꯏꯔꯤꯁꯦ Rꯁꯤ Eꯒꯤ ꯀꯅꯥꯅꯣ? ꯑꯗꯨ ꯅꯈꯣꯏꯅ ꯍꯥꯏꯔꯤꯗꯨꯅ Eꯁꯦ Rꯒꯤ, E Rꯒꯤ ꯀꯅꯥ ꯊꯣꯛꯀꯦ? ꯑꯗꯨ ꯑꯣꯏꯗꯤ 0.25꯫ ꯃꯊꯪ ꯀꯣꯏꯁꯟ ꯇꯧꯔꯛꯑꯣ꯫ जब घायल हुआ हिमालय, खतरे में पड़ी आज़ादी, जब तक थी सांस लड़े वो। ꯁꯥꯎꯟ ꯆꯠꯈ꯭ꯔ ꯃꯥꯜꯂꯦ ꯃꯌꯥꯝ, ꯋꯦꯠ꯫ फिर अपनी लाश बिछ ꯃꯌꯥꯝ ꯁꯥꯎꯟ ꯇꯥꯕ꯭ꯔꯥ ꯇꯥꯗ꯭ꯔꯥ? ꯀꯩꯁꯨ ꯇꯧꯗꯦ ꯁꯥꯔ, ꯑꯣꯀꯦ꯫ ꯇꯧꯗ꯭ꯔꯗꯤ ꯅꯣ problem. In a certain code language, ꯁꯤꯁꯨ ꯆꯞ ꯃꯥꯟꯅꯩꯕ ꯃꯌꯥꯝ ꯀꯣ꯫ P plus Qꯁꯦ ꯗꯥꯏꯔꯦꯛ ꯁꯤꯒ A plus Bꯗ ꯆꯠꯄꯤꯔꯣ꯫ A is the daughter of B ꯍꯥꯏꯗꯤ ꯀꯩꯅꯣ? P is the daughter of Q ꯅꯠꯇ꯭ꯔꯣ? Pꯁꯦ ꯀꯅꯥꯅꯣ? Qꯒꯤ ꯃꯆꯥꯅꯨꯄꯤ ꯁꯨꯃꯥꯏꯅ ꯂꯥꯛꯑꯅꯤ꯫ ꯃꯥꯏꯅꯁ Rꯗ ꯑꯃꯨꯛ ꯆꯠꯂꯣ꯫ Q minus R means A minus B ꯀꯗꯥꯏ ꯌꯥꯎꯔꯤ? ꯁꯤꯒ ꯌꯥꯎꯔꯦ, A minus B ꯅꯠꯇ꯭ꯔꯣ? A minus Bꯅ ꯀꯔꯤ ꯍꯥꯏꯕ? A is the brother of B꯫ ꯑꯗꯣ ꯁꯤꯒꯗꯤ Aꯒꯤ ꯃꯐꯝꯗ Q ꯂꯥꯛꯑꯅꯤ, ꯑꯗꯨꯒꯤ ꯃꯇꯨꯡꯗ Bꯒꯤ ꯃꯐꯝꯗ R ꯂꯥꯛꯑꯅꯤ꯫ ꯍꯥꯏꯗꯤ Q is the brother of R ꯅꯠꯇ꯭ꯔꯣ? Qꯁꯦ ꯀꯅꯥꯅꯣ? Rꯒꯤ ꯕ꯭ꯔꯗꯔꯅꯤ꯫ ꯁꯨꯃꯥꯏꯅ ꯂꯥꯛꯑꯣꯔꯣ ꯃꯌꯥꯝ? ꯌꯦꯁ, ꯂꯥꯛꯀꯅꯤ꯫ ꯃꯊꯪꯗ ꯑꯃꯨꯛꯀ ꯗꯤꯕꯤꯖꯟꯁꯤ ꯌꯦꯡꯉꯨ꯫ ꯗꯤꯚꯥꯏꯠ, ꯗꯤꯕꯤꯖꯟ ꯀꯗꯥꯏ ꯌꯥꯎꯔꯤ? A cross B, ꯗꯤꯕꯤꯖꯟꯁꯤꯒ ꯌꯥꯎꯔꯦ꯫ A division Bꯁꯤ ꯀꯔꯤ ꯍꯥꯏꯕ? A is the father of B꯫ ꯁꯤꯒꯅ R S ꯅꯠꯇ꯭ꯔꯣ? Aꯒꯤ ꯃꯐꯝꯗ ꯀꯅꯥ ꯂꯥꯛꯀꯅꯤ? R ꯂꯥꯛꯀꯅꯤ꯫ ꯑꯗꯩ Bꯒꯤ ꯃꯐꯝꯗ S ꯂꯥꯛꯑꯅꯤ꯫ That means R is the father of S ꯍꯥꯏꯕ꯫ Rꯁꯤ ꯀꯅꯥꯅꯣ? Rꯁꯤ ꯑꯃꯨꯛ Sꯀꯤ ꯐꯥꯗꯔꯅꯦ꯫ ꯑꯗꯣ Sꯁꯤꯒ ꯂꯥꯛꯑꯣꯏꯔꯣ? ꯌꯦꯁ, ꯂꯥꯛꯀꯅꯤ꯫ ꯃꯊꯪ ꯄ꯭ꯂꯁ ꯀꯗꯥꯏ ꯂꯩ? ꯄ꯭ꯂꯁꯁꯤꯒ ꯂꯩꯔꯦ ꯃꯌꯥꯝ꯫ ꯄ꯭ꯂꯁ ꯐꯥꯔꯁ ꯂꯥꯏꯟꯗ ꯂꯩꯔꯦ꯫ A is the daughter of B, ꯁꯤꯒ ꯀꯅꯥ ꯂꯥꯛꯀꯅꯤ? S ꯂꯥꯛꯑꯅꯤ꯫ ꯁꯤꯒ ꯀꯅꯥ ꯂꯥꯛꯀꯅꯤ? T꯫ That means S is the daughter of T꯫ ꯑꯦꯁꯁꯦ ꯀꯅꯥꯅꯣ ꯍꯥꯏꯔꯤꯕ? ꯃꯆꯥꯅꯨꯄꯤꯅꯦ꯫ ꯀꯅꯥꯒꯤ ꯃꯆꯥꯅꯨꯄꯤ? ꯇꯤꯒꯤ꯫ ꯑꯗꯨꯅ ꯇꯥꯛꯄꯗꯤ ꯇꯤꯁꯦ ꯑꯦꯁꯀꯤ ꯃꯃꯥ ꯑꯣꯏꯔꯣꯏꯗ꯭ꯔꯣ? ꯌꯦꯁ, ꯑꯣꯏꯅꯤ꯫ ꯑꯗꯩ "How is P related to T?" ꯍꯥꯏꯕꯀꯣ꯫ ꯑꯗꯨꯗꯤ ꯄꯤꯁꯦ ꯇꯤꯒꯤ ꯀꯅꯥ ꯑꯣꯏꯔꯦ? ꯇꯤꯒꯤ ꯀꯅꯥ ꯑꯣꯏꯔꯦ ꯄꯤꯁꯦ? How is P related to T ꯍꯥꯏꯕ ꯍꯥꯏꯗꯤ ꯇꯤꯁꯦ, ꯄꯤꯁꯦ ꯇꯤꯒꯤ ꯀꯅꯥꯅꯣ? ꯑꯦꯔꯣ ꯄꯤꯔꯤꯁꯤ ꯌꯦꯡꯉꯨ꯫ ꯄꯤꯁꯦ ꯇꯤꯒꯤ ꯀꯅꯥ ꯊꯣꯛꯀꯦ? ꯀꯅꯥ ꯊꯣꯛꯀꯅꯤꯁꯦ ꯃꯌꯥꯝ? Father in law, brother's wife, cousin, sister in law꯫ ꯀꯔꯤ ꯑꯣꯏꯔꯦ ꯑꯟꯁꯔ? ꯗꯤ ꯇꯥꯗꯣꯏꯔꯥ ꯈꯪꯗ꯭ꯔꯦ꯫ A, B, A, B꯫ ꯑꯗꯨꯑꯣꯏꯗꯤ ꯇꯤꯒꯤ ꯌꯦꯡꯉꯨꯁꯦ, ꯑꯍꯥꯟꯕꯗ ꯌꯦꯡꯉꯨ ꯃꯌꯥꯝꯁꯦ, ꯃꯈꯣꯏ ꯑꯅꯤꯁꯦ ꯀꯅꯥꯅꯣꯁꯦ? ꯑꯥꯔꯁꯤ ꯃꯆꯤꯟ ꯃꯅꯥꯎꯅꯦꯕꯀꯣ꯫ ꯇꯤꯒꯤꯗꯤ ꯀꯅꯥ ꯑꯣꯏꯅꯤꯁꯦ? ꯇꯤꯒꯤꯁꯤ ꯀꯩꯅꯣ, ꯍꯁꯕꯦꯟ ꯅꯠꯇ꯭ꯔꯣ? ꯇꯤꯒꯤ ꯍꯁꯕꯦꯟ꯫ ꯇꯤꯒꯤ ꯐꯥꯗꯔ ꯏꯟ ꯂꯣ, ꯕ꯭ꯔꯗꯔꯁ ꯋꯥꯏꯐꯇꯤ ꯑꯣꯏꯔꯣꯏ꯫ ꯑꯗꯣ ꯃꯥꯅ ꯍꯥꯏꯔꯤꯁꯦ ꯇꯤꯁꯦ, ꯄꯤꯁꯦ ꯇꯤꯒꯤ ꯀꯅꯥꯅꯣ ꯍꯥꯏꯔꯤꯕ? ꯁꯤꯁꯇꯔ ꯏꯟ ꯂꯣꯗꯤ ꯁꯤ ꯀꯗꯥꯏꯗꯩ ꯑꯣꯏꯅꯤ? ꯁꯤꯁꯇꯔ ꯏꯟ ꯂꯣꯁꯤ ꯑꯣꯏꯔꯣꯏ꯫ ꯄꯤꯁꯦ ꯇꯤꯒꯤ ꯀꯅꯥꯅꯣ? ꯆꯨꯝꯃꯤ ꯅꯠꯇ꯭ꯔꯥ ꯃꯌꯥꯝ? ꯀ꯭ꯌꯨꯒ ꯄꯤꯒ ꯀ꯭ꯌꯨꯒꯁꯦ ꯄ꯭ꯂꯁ ꯑꯣꯏꯕꯅꯤꯅ P is the daughter of Q, ꯆꯨꯝꯃꯦꯕꯀꯣ꯫ ꯌꯥꯔꯦ꯫ ꯍꯧꯖꯤꯛ ꯑꯗꯨꯑꯣꯏꯗꯤ ꯁꯤ ꯌꯦꯡꯉꯣ, ꯀꯖꯤꯟ ꯑꯣꯏꯒꯗ꯭ꯔꯥꯁꯦ? ꯀꯖꯤꯟ ꯍꯥꯏꯔꯤꯁꯤꯗꯤ ꯁꯤꯁꯨ ꯀꯖꯤꯟꯁꯨ ꯑꯣꯏꯔꯔꯣꯏ꯫ ꯑꯥꯟ ꯑꯣꯏꯒꯗ꯭ꯔꯥ? ꯑꯥꯟꯁꯨ ꯑꯣꯏꯔꯣꯏ꯫ ꯑꯗꯨꯑꯣꯏꯗꯤ ꯁꯤ father in law, brother's wife, ꯁꯤꯁꯨ ꯂꯩꯇꯦꯅꯦ꯫ ꯑꯣꯞꯁꯟꯁꯤ ꯆꯨꯝꯕ꯭ꯔꯥ ꯂꯥꯟꯕ꯭ꯔꯥ ꯇꯧꯔꯤꯁꯤ? ꯗꯤ ꯑꯣꯏꯗꯣꯏ ꯃꯥꯜꯂꯤ, aunt, father in law, brother's wife꯫ ꯑꯗꯨꯑꯣꯏꯗꯤ ꯁꯤꯒꯩ ꯑꯗꯨꯝ ꯄꯨꯊꯣꯛꯑ ꯂꯣꯏꯔꯦꯁꯦ, ꯀꯩꯁꯨꯝ ꯀꯥꯏꯗꯦ꯫ ꯇꯤꯒꯤꯁꯤ ꯀꯅꯥꯅꯣ? ꯇꯤꯒꯤ ꯍꯁꯕꯦꯟ꯫ ꯍꯁꯕꯦꯟꯒꯤꯁꯤ ꯕ꯭ꯔꯗꯔ ꯅꯠꯇ꯭ꯔꯣ? ꯍꯁꯕꯦꯟꯒꯤ ꯕ꯭ꯔꯗꯔ ꯑꯣꯏꯔꯗꯤ, ꯍꯁꯕꯦꯟꯒꯤꯁꯤ ꯕ꯭ꯔꯗꯔ ꯑꯣꯏꯔꯒꯗꯤ ꯇꯤꯒꯤꯗꯤ ꯁꯤ ꯀꯖꯤꯟ ꯅꯠꯇ꯭ꯔꯣ ꯃꯌꯥꯝꯁꯦ? ꯀꯖꯤꯟ ꯑꯣꯏꯔꯅꯤ ꯃꯌꯥꯝ꯫ ꯑꯣꯞꯁꯟ ꯅꯝꯕꯔ ꯕꯤ ꯑꯣꯏꯕ ꯇꯥꯔꯦꯗꯅ꯫ ꯑꯣꯞꯁꯟ ꯅꯝꯕꯔ ꯀꯖꯤꯟ ꯀꯃꯥꯏꯅ ꯑꯣꯏꯗꯧꯔꯤ? ꯁꯤꯗꯤ ꯅꯤꯁ ꯑꯣꯏꯗꯧꯔꯤꯃꯤ꯫ ꯀꯖꯤꯟ ꯑꯣꯏꯕ ꯌꯥꯗꯦ꯫ ꯍꯥꯏꯗꯤ ꯇꯤꯒꯤ, ꯁꯤ ꯇꯤꯒꯤ ꯊꯣꯛꯄ ꯇꯥꯔꯒꯗꯤ ꯁꯤ ꯇꯤꯒꯤ ꯅꯨꯄꯥꯅꯦꯕ, ꯃꯥꯏ ꯅꯨꯄꯥꯒꯤ ꯕ꯭ꯔꯗꯔꯒꯤ ꯃꯆꯥꯅꯨꯄꯤꯅꯦꯕ꯫ ꯑꯗꯨ ꯁꯤꯗꯗꯤ father in law, brother's wife ꯁꯤꯗꯤ ꯑꯣꯏꯔꯣꯏ꯫ ꯁꯤꯗꯤ ꯇꯣꯇꯦꯂꯤ ꯑꯣꯏꯔꯣꯏ꯫ ꯀꯖꯤꯟꯁꯤ, ꯀꯖꯤꯟ ꯀꯃꯥꯏ ꯑꯣꯏꯅꯤ? ꯑꯣꯏꯔꯣꯏꯕ ꯁꯦ꯫ ꯁꯤꯁꯇꯔ ꯏꯟ ꯂꯣꯁꯨ ꯑꯣꯏꯔꯣꯏ, ꯑꯥꯟꯁꯨ ꯑꯣꯏꯗꯦ꯫ ꯀꯔꯤ ꯄ꯭ꯔꯣꯕ꯭ꯂꯦꯝꯅꯣ? ꯑꯣꯞꯁꯟꯁꯤ ꯂꯥꯜꯂꯤꯕ꯭ꯔꯥ ꯈꯪꯗꯦ꯫ ꯗꯣꯇꯔ ꯑꯣꯏꯗꯣꯏꯅꯤ꯫ ꯍꯣꯏ, ꯑꯃꯔꯣꯝꯗ ꯍꯥꯏꯔꯒꯗꯤ ꯁꯤ ꯇꯤꯒꯤ ꯌꯦꯡꯉꯨꯁꯦ, ꯇꯤꯒꯤ ꯃꯥꯒꯤ ꯅꯤꯁꯅꯦꯕꯀꯣ, ꯇꯤꯒꯤ ꯍꯥꯏꯕ ꯇꯥꯔꯒꯗꯤ ꯌꯦꯡꯉꯨ, ꯁꯤꯁꯇꯔ ꯏꯟ ꯂꯣꯗꯤ ꯑꯣꯏꯔꯣꯏ, ꯑꯥꯟꯁꯨ ꯑꯣꯏꯔꯣꯏꯕꯀꯣ꯫ P related to T. How is P related to T? Question number 15 ꯅꯠꯇ꯭ꯔꯥ? ꯑꯗꯨꯗꯤ ꯃꯥꯒꯤ ꯅꯤꯁ ꯑꯣꯏꯔꯣꯏꯗ꯭ꯔꯣ ꯃꯌꯥꯝ ꯁꯤꯒꯤꯁꯦ? ꯃꯥꯒꯤ ꯍꯥꯏꯗꯤ ꯕ꯭ꯔꯗꯔꯒꯤ, ꯁꯤ ꯅꯨꯄꯥꯁꯤꯒꯤ, ꯇꯤꯁꯤ ꯉꯥꯏꯍꯥꯛ ꯊꯝꯈ꯭ꯔꯣ, ꯑꯗꯩ ꯁꯤ ꯅꯨꯄꯥ ꯔꯤꯀꯅꯦꯛꯁꯟ ꯃꯌꯥꯝ ꯂꯥꯛꯑꯅꯤꯀꯣ꯫ ꯃꯌꯥꯝ ꯌꯥꯔꯕ ꯅꯠꯇ꯭ꯔꯣ ꯁꯦ? ꯄ꯭ꯔꯣꯕ꯭ꯂꯦꯝ ꯂꯩꯕ꯭ꯔꯣ ꯍꯧꯖꯤꯛ? ꯅꯦꯠ ꯆꯞꯇ꯭ꯔꯕꯅꯤ꯫ ꯑꯣ, ꯑꯃꯨꯛ ꯍꯟꯅ ꯗꯁꯥ ꯇꯥꯔꯦ ꯇꯧꯔꯤꯁꯦ꯫ ꯇꯨꯃꯤꯟꯅ ꯂꯩꯈ꯭ꯔꯦ ꯑꯃꯨꯛ꯫ ꯂꯩꯔꯣꯏ ꯃꯌꯥꯝ, ꯂꯩꯔꯣꯏ꯫ ꯌꯥꯔꯕ ꯌꯦꯡꯉꯨꯁꯦ ꯃꯌꯥꯝ꯫ ꯍꯧꯖꯤꯛ ꯅꯈꯣꯏꯒꯤ ꯀꯣꯏꯁꯟꯁꯤ ꯁꯥꯎꯟ ꯂꯥꯛꯑꯅꯤ ꯃꯌꯥꯝ ꯀꯣ꯫ ꯍꯧꯖꯤꯛ ꯁꯤꯒꯤ ꯑꯣꯞꯁꯟꯁꯤ ꯃꯌꯥꯝꯗ ꯑꯩ ꯍꯥꯏꯒꯦꯕꯀꯣ꯫ P plus Q minus R S plus Tꯅꯦꯕꯀꯣ꯫ ꯑꯣꯞꯁꯟ ꯆꯨꯝꯃꯤꯕ꯭ꯔꯥ? Brother's wife. P plus Qꯅꯤ ꯅꯠꯇ꯭ꯔꯥ? ꯃꯌꯥꯝꯁꯦ ꯁꯥꯎꯟ ꯇꯥꯔꯕ? ꯂꯣꯏꯔꯦ꯫ ꯑꯗꯣ ꯍꯧꯖꯤꯛꯁꯦ ꯁꯤꯒ ꯁꯨꯝ ꯁꯨꯃꯥꯏꯅ ꯊꯝꯃꯣ꯫ ꯑꯗꯣ ꯑꯩ ꯑꯝꯇꯪ ꯁꯤ ꯑꯣꯞꯁꯟꯁꯤ ꯆꯦꯛ ꯇꯧꯒꯦ ꯃꯌꯥꯝ꯫ ꯍꯧꯖꯤꯛ 16ꯁꯨꯕ ꯀꯣꯏꯁꯟꯁꯤ ꯇꯧꯔꯛꯑꯣ꯫ ꯁꯤꯒ ꯑꯩꯈꯣꯏ ꯃꯇꯝ ꯃꯥꯡꯍꯜꯂꯣꯏꯁꯦꯕꯀꯣ꯫ ꯃꯌꯥꯝ ꯁꯥꯎꯟ ꯇꯥꯕ ꯅꯠꯇ꯭ꯔꯣ? P plus Q, ꯉꯥꯏꯈꯣ, ꯑꯗꯨꯒꯤ ꯃꯇꯨꯡꯗ A daughter, A means daughter of B, A minus B means A is the brother of B, A minus B means A is the wife. Okay. ꯑꯣ, ꯃꯌꯥꯝꯁꯤꯒ ꯄ꯭ꯔꯣꯕ꯭ꯂꯦꯝ ꯑꯃꯈꯛ ꯂꯩꯔꯝꯃꯦ, ꯑꯗꯨꯅꯅꯤꯀꯣ꯫ ꯀꯣꯏꯁꯟꯁꯦ ꯁꯤꯒ ꯂꯥꯜꯂꯝꯃꯦ ꯃꯌꯥꯝꯁꯦ꯫ ꯁꯤꯒꯤꯁꯦ S plus ꯑꯣꯏꯔꯣꯏꯗꯕ, ꯁꯤꯒꯤꯁꯦ ꯄ꯭ꯂꯁꯀꯤ ꯃꯍꯨꯠꯇ ꯗꯤꯚꯥꯏꯠ, ꯉꯥꯏꯈꯣ, RP plus Q minus R꯫ ꯑꯗꯨꯒꯤ ꯃꯇꯨꯡꯗ ꯀ꯭ꯔꯣꯁ ꯌꯥꯎꯗꯦ ꯅꯠꯇ꯭ꯔꯥ? ꯁꯤꯒꯗꯤ ꯀꯣꯏꯁꯟꯗ ꯀ꯭ꯔꯣꯁ ꯌꯥꯎꯔꯤ ꯅꯠꯇ꯭ꯔꯥ? ꯁꯤꯒ ꯇꯣ, ꯁꯤꯒ ꯀ꯭ꯔꯣꯁ ꯑꯣꯏꯒꯗꯕꯅꯤ ꯃꯌꯥꯝꯁꯦ꯫ ꯁꯤꯒ ꯀ꯭ꯔꯣꯁ, ꯑꯗꯒꯤ ꯁꯤꯒꯅ ꯄ꯭ꯂꯁꯀꯤ ꯃꯐꯝꯗ ꯗꯤꯚꯥꯏꯠ ꯂꯥꯛꯀꯗꯕ, ꯑꯗꯨꯑꯣꯏꯗꯤ ꯌꯥꯔꯅꯤ꯫ ꯕ꯭ꯔꯗꯔꯁ ꯋꯥꯏꯐ ꯂꯩꯔꯦ, ꯀꯖꯤꯟ ꯂꯩꯔꯦ, ꯅꯤꯁ ꯂꯩꯔꯦ, ꯃꯦꯇꯔꯅꯦꯜ ꯑꯥꯟꯠ ꯂꯩꯔꯦ꯫ ꯃꯌꯥꯝ ꯒ꯭ꯌꯥꯟ ꯇꯥꯔꯕ? Q minus R cross S ꯑꯣꯏꯒꯗꯕꯅꯦꯕꯀꯣ꯫ A is the wife of B ꯍꯥꯏꯅꯀꯣ꯫ Father ꯆꯨꯝꯃꯦ ꯃꯌꯥꯝꯁꯦ꯫ ꯑꯗꯨꯑꯣꯏꯗꯤ ꯍꯧꯖꯤꯛ ꯁꯤ ꯑꯃꯨꯛ ꯍꯟꯅ ꯇꯧꯔꯁꯤ ꯃꯌꯥꯝ꯫ ꯁꯤꯒ ꯑꯩꯅ ꯀꯣꯏꯁꯟꯁꯦ ꯏꯕꯗ ꯁꯣꯏꯈ꯭ꯔꯦ, ꯑꯗꯨꯅꯅꯤꯀꯣ꯫ P plus Q minus R cross S ꯑꯣꯏꯒꯗꯕ, ꯁꯨꯃꯥꯏꯅ ꯂꯥꯛꯑꯅꯦꯕꯀꯣ꯫ P plus Q minus R cross S, ꯑꯗꯨꯒꯤ ꯃꯇꯨꯡꯗ ꯗꯤꯚꯥꯏꯠ T, ꯁꯨꯃꯥꯏꯅ ꯁꯤꯅꯤ ꯑꯣꯏꯒꯗꯕ꯫ ꯑꯗꯨ ꯁꯤ ꯑꯣꯏꯔꯗꯤ, ꯑꯗꯣ ꯑꯣꯞꯁꯟꯗꯅ ꯕ꯭ꯔꯗꯔꯁ ꯋꯥꯏꯐ, ꯕ꯭ꯔꯗꯔꯁ ꯋꯥꯏꯐ ꯂꯩꯔꯦ, ꯑꯗꯒꯤ ꯀꯖꯤꯟ ꯂꯩꯔꯦ ꯃꯌꯥꯝ, ꯑꯗꯨꯒꯤ ꯃꯇꯨꯡꯗ ꯅꯤꯁ ꯂꯩꯔꯦ, ꯑꯗꯒꯤ ꯃꯦꯇꯔꯅꯦꯜ ꯑꯥꯟꯠ ꯂꯩꯔꯦ, ꯃꯦꯇꯔꯅꯦꯜ ꯑꯥꯟꯠ꯫ ꯁꯤꯅꯤ ꯑꯣꯞꯁꯟꯗ꯫ ꯑꯗꯨꯑꯣꯏꯗꯤ ꯍꯧꯖꯤꯛ ꯌꯦꯡꯉꯨꯁꯦ, ꯄ꯭ꯔꯨꯞ ꯇꯧꯔꯁꯤ, ꯇꯧꯁꯜꯂꯁꯦꯕꯀꯣ꯫ 117ꯗ ꯂꯩꯔꯤ, ꯌꯧꯔꯤ ꯃꯌꯥꯝ꯫ P plus Q ꯍꯥꯏꯗꯤ ꯀꯩꯅꯣ? ꯄ꯭ꯂꯁꯁꯤꯒ ꯀꯔꯤ ꯂꯥꯛꯑꯅꯤ? P is the daughter of Q. Qꯒꯤ ꯀꯅꯥ? ꯃꯆꯥꯅꯨꯄꯤ P ꯅꯠꯇ꯭ꯔꯣ? ꯃꯊꯪꯗ ꯃꯥꯏꯅꯁ ꯌꯦꯡꯉꯨ, ꯃꯥꯏꯅꯁ ꯀꯗꯥꯏ ꯂꯩ? ꯁꯤꯒ ꯂꯩ꯫ A is the brother of B, that means Q is the brother of R. Qꯁꯦ ꯀꯅꯥꯅꯣ? Rꯒꯤ ꯕ꯭ꯔꯗꯔꯅꯤ꯫ ꯁꯨꯃꯥꯏꯅ ꯂꯥꯛꯑꯣꯏꯔꯣ ꯃꯌꯥꯝ? ꯃꯊꯪꯗ ꯀ꯭ꯔꯣꯁꯇ ꯑꯃꯨꯛ ꯌꯦꯡꯉꯨ, R cross S, A cross Bꯗ ꯆꯠꯂꯣ꯫ A is the wife of B, that means R is the wife of S. Rꯁꯦ ꯀꯅꯥꯅꯣ? Sꯀꯤ ꯋꯥꯏꯐꯅꯤ, that means Sꯁꯦ Rꯒꯤ ꯍꯁꯕꯦꯟ ꯑꯣꯏꯔꯣꯏꯔꯥ? ꯑꯣꯏꯅꯤ꯫ ꯃꯊꯪꯗ ꯑꯃꯨꯛꯀ ꯗꯤꯕꯤꯖꯟꯗ, ꯗꯤꯚꯥꯏꯠꯇ ꯆꯠꯂꯣ꯫ ꯗꯤꯚꯥꯏꯠ ꯀꯗꯥꯏ ꯂꯩ? ꯁꯤꯒ ꯂꯩꯔꯦ꯫ A divide Bꯅ ꯀꯔꯤ ꯍꯥꯏꯔꯤꯕ? A is the father of B. ꯑꯗꯨꯗꯤ ꯁꯤ ꯀꯔꯤ ꯍꯥꯏ? S is the father of T ꯂꯥꯛꯑꯣꯏꯔꯣ? ꯁꯨꯃꯥꯏꯅ ꯂꯥꯛꯑꯅꯤ꯫ ꯁꯤ Sꯁꯦ ꯀꯅꯥꯅꯣ? Tꯒꯤ ꯐꯥꯗꯔ ꯑꯣꯏꯔꯦ꯫ ꯃꯌꯥꯝ ꯒ꯭ꯌꯥꯟ ꯇꯥꯔꯕ? ꯑꯗꯨꯑꯣꯏꯗꯤ ꯍꯧꯖꯤꯛ ꯃꯥꯅ ꯍꯥꯏꯔꯤꯁꯤ Pꯁꯦ Tꯒꯤ ꯀꯅꯥꯅꯣ? ꯑꯗꯨꯑꯣꯏꯗꯤ ꯀꯅꯥ ꯑꯣꯏꯔꯅꯤ? ꯁꯤ ꯑꯅꯤꯃꯛꯁꯤ, ꯃꯣꯏꯅꯤꯁꯤ ꯀꯖꯤꯟ ꯅꯠꯇ꯭ꯔꯣ ꯃꯌꯥꯝꯁꯦ? ꯑꯗꯨꯗꯤ ꯁꯤꯒꯤ ꯑꯟꯁꯔꯁꯤ ꯑꯣꯞꯁꯟ ꯅꯝꯕꯔ Bꯁꯦ ꯃꯌꯥꯝꯁꯤꯅ ꯁꯤ ꯑꯟꯁꯔ ꯑꯣꯏꯕ ꯇꯥꯔꯦ꯫ ꯀꯣꯏꯁꯟ ꯂꯥꯜꯂꯝꯃꯦ ꯑꯗꯨꯅꯅꯤ꯫ ꯌꯥꯔꯕ ꯃꯌꯥꯝꯁꯦ? ꯒ꯭ꯌꯥꯟ ꯇꯥꯔꯕ? ꯑꯗꯨꯑꯣꯏꯗꯤ ꯁꯤ ꯑꯟꯁꯔ ꯀꯖꯤꯟ ꯑꯣꯏꯔꯣꯏꯗ꯭ꯔꯣ ꯁꯦ? Pꯁꯦ Tꯒꯤ ꯀꯅꯥꯅꯣ? Tꯒꯤ ꯀꯖꯤꯟ ꯅꯠꯇ꯭ꯔꯣ ꯃꯌꯥꯝꯁꯦ? ꯌꯦꯁ, Tꯒꯤ ꯀꯖꯤꯟꯅꯤ꯫ ꯌꯥꯔꯦꯀꯣ ꯃꯌꯥꯝ? ꯑꯗꯨꯗꯤ ꯃꯊꯪꯁꯦ 16, 17, 19, 19, 20, ꯑꯍꯨꯝꯇꯅꯤ ꯉꯥꯏꯔꯦ꯫ ꯁꯤ ꯂꯣꯏꯔꯒ ꯑꯃꯨꯛ ꯀꯣꯏꯁꯟ ꯃꯔꯤ ꯈꯛꯇꯅꯤ ꯉꯥꯏꯔꯦ ꯇꯧꯔꯛꯑꯁꯦ꯫ ꯁꯤꯁꯨ ꯆꯞ ꯃꯥꯟꯅꯕ ꯀꯣꯏꯁꯟꯅꯦꯕꯀꯣ꯫ A divide B ꯁꯤ ꯀꯩꯅꯣ? A is the mother of B ꯅꯠꯇ꯭ꯔꯣ? ꯑꯗꯨꯗꯤ ꯁꯤꯒꯁꯨ ꯏꯐ, ꯁꯤꯒꯁꯨ ꯁꯦꯝ AB ꯅꯤ ꯄꯤꯔꯤꯁꯦ ꯃꯌꯥꯝ ꯀꯣ꯫ A divide B say A ꯁꯤ ꯀꯅꯥꯅꯣ ꯍꯥꯏꯔꯤꯕ? Bꯒꯤ ꯃꯗꯔꯅꯦ꯫ ꯁꯨꯃꯥꯏꯅ ꯂꯥꯛꯑꯣꯏꯔꯥ? ꯌꯦꯁ꯫ B plus C ꯄ꯭ꯂꯁꯅ ꯀꯔꯤ ꯍꯥꯏꯔꯤꯕ? A is the sister of B꯫ ꯑꯗꯨꯑꯣꯏꯗꯤ B is the sister of C ꯂꯥꯛꯑꯣꯏꯔꯥ? Say B ꯁꯦ ꯀꯅꯥꯅꯣ? Cꯒꯤ ꯁꯤꯁꯇꯔ ꯂꯥꯛꯑꯅꯤ꯫ C cross Dꯅ ꯀꯔꯤ ꯍꯥꯏꯔꯤꯕ? C is the brother of D ꯍꯥꯏꯔꯣ꯫ ꯑꯗ C ꯁꯤ ꯀꯅꯥꯅꯣ? Dꯒꯤ ꯕ꯭ꯔꯗꯔ꯫ ꯁꯨꯃꯥꯏꯅ ꯂꯥꯛꯑꯅꯤ ꯃꯌꯥꯝ꯫ D minus E ꯃꯥꯏꯅꯁꯇ ꯀꯔꯤ ꯍꯥꯏꯔꯤ? A is the father of B, D is the father of E ꯍꯥꯏꯔ, D ꯁꯤ ꯀꯅꯥꯅꯣ? Eꯒꯤ ꯐꯥꯗꯔ꯫ ꯁꯨꯃꯥꯏꯅ ꯂꯥꯛꯑꯦ ꯃꯌꯥꯝ꯫ ꯂꯣꯏꯔꯦ꯫ ꯃꯈꯥ ꯇꯥꯕꯗꯤ ꯑꯦꯁꯦ ꯗꯤꯒꯤ ꯀꯅꯥꯅꯣ? ꯑꯦꯁꯦ ꯗꯤꯒꯤ ꯀꯅꯥꯅꯣ ꯍꯥꯏꯁꯦ? ꯑꯗꯨꯑꯣꯏꯗꯤ ꯀꯅꯥ ꯑꯣꯏꯔꯤꯁꯦ? ꯁꯤ ꯃꯥꯗꯔ ꯅꯠꯇ꯭ꯔꯣꯁꯦ ꯃꯌꯥꯝ? ꯑꯣꯞꯁꯟ ꯅꯝꯕꯔ ꯗꯤꯁꯦ ꯑꯟꯁꯔ ꯑꯣꯏꯔꯦ꯫ Option number D is the, daily ꯇꯥꯛꯑꯒ ꯂꯣꯏꯔꯦ ꯃꯌꯥꯝ, ꯇꯦꯟꯁꯟ ꯂꯧꯅꯨ꯫ ꯌꯥꯔꯕꯣ ꯁꯦ? ꯒ꯭ꯌꯥꯟ ꯇꯥꯔꯕꯣ? ꯑꯗꯨꯑꯣꯏꯗꯤ ꯃꯊꯪ ꯀꯣꯏꯁꯟ ꯆꯠꯂꯁꯤ꯫ 17ꯁꯨꯕ ꯀꯣꯏꯁꯟꯁꯤꯒ ꯂꯩꯔꯦ, ꯁꯤ ꯅꯩꯈꯥꯏꯔꯛꯎ꯫ ꯀꯣꯏꯁꯟ ꯅꯝꯕꯔ 17, ꯁꯤꯁꯨ ꯆꯞ ꯃꯥꯟꯅꯕ ꯀꯣꯏꯁꯟꯅꯤ, ꯄ꯭ꯔꯞ ꯄ꯭ꯔꯞ ꯇꯧꯔꯛꯑꯣꯕ꯫ ꯁꯤ ꯃꯥ ꯍꯥꯏꯔꯤꯁꯤ ꯌꯦꯡꯉꯨ, P plus Q, direct ꯄ꯭ꯂꯁꯇ ꯍꯥꯟꯅ ꯆꯠꯂꯣ꯫ ꯑꯗꯨ ꯄ꯭ꯂꯁ ꯀꯗꯥꯏ ꯌꯥꯎꯔꯤ? P plus Q, P is the mother of Q ꯍꯥꯏꯕ ꯄꯤꯁꯤ ꯀꯅꯥꯅꯣ? ꯀ꯭ꯌꯨꯒꯤ ꯃꯥꯗꯔ꯫ ꯀ꯭ꯌꯨ ꯃꯥꯏꯅꯁ ꯑꯥꯔ, ꯃꯥꯏꯅꯁꯇ ꯆꯠꯂꯣ꯫ A is the brother of B, Q is the brother of R, ꯀ꯭ꯌꯨꯁꯤ ꯀꯅꯥꯅꯣ? ꯑꯥꯔꯒꯤ ꯕ꯭ꯔꯗꯔ ꯂꯩꯔꯦ꯫ ꯃꯊꯪꯗ ꯑꯃꯨꯛꯀ ꯀ꯭ꯔꯣꯁꯇ ꯆꯠꯂꯣ꯫ ꯀ꯭ꯔꯣꯁꯅ ꯀꯔꯤ ꯍꯥꯏꯔꯤꯕ? A is the wife of B, that means R is the wife of S. ꯑꯥꯔꯁꯤ ꯀꯅꯥꯅꯣ? ꯑꯦꯁꯀꯤ ꯋꯥꯏꯐ, that means ꯑꯦꯁꯁꯤ ꯑꯥꯔꯒꯤ ꯍꯁꯕꯦꯟꯅꯤ꯫ ꯃꯊꯪꯗ ꯗꯤꯚꯥꯏꯠ, ꯗꯤꯚꯤꯖꯟꯗ ꯆꯠꯂꯣ꯫ A division, divide B means A is the father of B, S is the father of T. ꯑꯦꯁꯁꯤ ꯀꯅꯥꯅꯣ? ꯇꯤꯒꯤ ꯐꯥꯗꯔꯅꯤ꯫ ꯑꯗꯨ ꯑꯣꯏꯔꯗꯤ ꯀ꯭ꯌꯨꯁꯦ ꯇꯤꯒꯤ ꯀꯅꯥ ꯊꯣꯛꯀꯦ? ꯀ꯭ꯌꯨꯁꯦ ꯇꯤꯒꯤ ꯀꯅꯥꯅꯣ? ꯇꯤꯒꯤ ꯀꯅꯥ ꯑꯣꯏꯔꯅꯤꯁꯦ? ꯃꯦꯇꯔꯅꯦꯜ ꯑꯪꯀꯜꯂꯥ, ꯄꯦꯇꯔꯅꯦꯜꯂꯥ, ꯕ꯭ꯔꯗꯔꯁ ꯋꯥꯏꯐ, ꯐꯥꯗꯔ ꯏꯟ ꯂꯣ? ꯀꯔꯤ ꯑꯣꯏꯅꯤꯁꯦ ꯃꯌꯥꯝ? ꯌꯦꯡꯉꯣ꯫ ꯇꯤꯒꯤ ꯃꯃꯥ ꯅꯠꯇ꯭ꯔꯣ? ꯃꯃꯥꯒꯤ ꯃꯕꯨꯡꯅꯤ꯫ ꯑꯗꯨꯗꯤ ꯃꯦꯇꯔꯅꯦꯜ ꯑꯪꯀꯜꯂꯥ ꯑꯣꯏꯔꯣꯁꯦ, ꯑꯣꯞꯁꯟ ꯅꯝꯕꯔ ꯁꯤ ꯑꯣꯏꯔꯦꯗꯅ꯫ ꯃꯦꯇꯔꯅꯦꯜ ꯑꯪꯀꯜ ꯅꯠꯇ꯭ꯔꯣꯁꯦ? ꯑꯣꯞꯁꯟ ꯅꯝꯕꯔ ꯁꯤꯅꯤ꯫ ꯐꯥꯗꯔ ꯌꯦꯡꯉꯨꯔꯅꯨ, ꯇꯤꯒꯤꯗꯤ ꯐꯥꯗꯔ ꯂꯩꯔꯦꯕ, ꯇꯤꯒꯤꯗꯤ ꯃꯄꯥ ꯏꯕꯨꯡꯉꯣ ꯂꯩꯔꯦ, ꯃꯄꯥꯁꯤꯗꯤ ꯊꯤꯔꯨꯔꯅꯣꯕ꯫ ꯇꯤꯒꯤꯁꯤ ꯃꯃꯥ ꯅꯠꯇ꯭ꯔꯣ? ꯃꯃꯥꯒꯤ ꯕ꯭ꯔꯗꯔꯅꯦꯕ, ꯃꯅꯥꯎꯔ ꯃꯌꯥꯝꯕꯔ ꯑꯃ ꯑꯣꯏꯔꯝꯃꯣꯏꯔꯣ? ꯑꯗꯨꯑꯣꯏꯗꯤ ꯁꯤ ꯇꯤꯒꯤ ꯀꯅꯥ ꯑꯣꯏꯔꯦ? ꯃꯥꯃꯣ, ꯃꯥꯝꯆꯧ, ꯃꯥꯝꯇꯣꯟ, ꯑꯗꯨꯏꯗꯨꯅꯤ꯫ ꯃꯦꯇꯔꯅꯦꯜ ꯍꯥꯏꯗꯤ ꯃꯥꯝꯆꯧ, ꯃꯥꯝꯇꯣꯟ, ꯃꯦꯇꯔꯅꯦꯜ ꯑꯪꯀꯜ ꯍꯥꯏꯔꯗꯤꯀꯣ, ꯃꯥꯝꯆꯧꯔꯥ ꯃꯥꯝꯇꯣꯟꯂꯥ ꯑꯃ ꯑꯣꯏꯔꯅꯤ꯫ ꯌꯥꯔꯕꯣ? ꯒ꯭ꯌꯥꯟ ꯇꯥꯔꯦꯀꯣ? ꯑꯣꯞꯁꯟ ꯅꯝꯕꯔ ꯁꯤ꯫ ꯍꯣꯝꯋꯥꯔꯛ ꯇꯧꯖꯒꯦ꯫ ꯍꯣꯏ, ꯀꯣꯏꯁꯟ ꯄꯤꯔꯛꯀꯅꯤ, ꯄ꯭ꯔꯦꯛꯇꯤꯁꯀꯤ ꯀꯣꯏꯁꯟ ꯃꯌꯥꯝ ꯐꯪꯒꯅꯤ, ꯀꯔꯤꯝ ꯇꯦꯟꯁꯟ ꯂꯧꯔꯨꯅꯨ ꯅꯣꯏ꯫ ꯍꯧꯖꯤꯛ ꯃꯊꯪ 18ꯁꯨꯕ ꯀꯣꯏꯁꯟꯁꯤꯅ ꯍꯧꯖꯤꯛ ꯍꯥꯟꯅꯒꯤꯗꯨꯒ ꯃꯥꯟꯅꯗ꯭ꯔꯦ, ꯁꯤꯅ ꯑꯃꯨꯛ ꯑꯣꯟꯊꯣꯛꯑꯦꯕꯀꯣ꯫ ꯌꯦꯡꯉꯨꯁꯤ꯫ ꯁꯤ ꯑꯟꯁꯔ ꯍꯥꯏꯔꯛꯑꯣ ꯃꯌꯥꯝꯁꯤ꯫ ꯁꯤꯅ ꯍꯧꯖꯤꯛ ꯁꯨꯃꯥꯏꯅ ꯁꯤꯒꯤ ꯃꯥꯒꯤ ꯁꯤ ꯄꯤꯔꯒ ꯁꯤꯅ ꯑꯦꯛꯁꯄ꯭ꯔꯦꯁꯟ ꯑꯃꯨꯛ ꯄꯤꯔꯤꯃꯦꯕ꯫ ꯉꯁꯥꯏꯒꯤ ꯃꯃꯥꯡꯒꯤꯗꯨꯒ ꯃꯥꯟꯅꯗꯕꯅꯦ꯫ ꯌꯦꯡꯉꯨ, ꯃꯃꯥꯡꯗꯅ ꯑꯩꯈꯣꯏ ꯁꯨꯃꯥꯏꯅ ꯁꯤ ꯑꯦꯛꯁꯄ꯭ꯔꯦꯁꯟꯗꯒꯤ ꯔꯤꯂꯦꯁꯟ ꯄꯨꯊꯣꯛꯑꯦꯕ꯫ ꯍꯧꯖꯤꯛꯅ ꯔꯤꯂꯦꯁꯟ ꯄꯤꯔꯒ ꯑꯦꯛꯁꯄ꯭ꯔꯦꯁꯟ, ꯔꯤꯂꯦꯁꯟ ꯍꯥꯏꯗꯤ ꯁꯤꯒ ꯂꯩꯔꯦ, L is the father of K ꯍꯥꯏꯔꯤꯁꯤ ꯎꯔꯕ? ꯁꯤ ꯔꯤꯂꯦꯁꯟꯅꯤ꯫ ꯑꯗꯣ ꯑꯩꯈꯣꯏꯅ ꯑꯦꯛꯁꯄ꯭ꯔꯦꯁꯟ ꯄꯨꯊꯣꯛꯀꯗꯧꯔꯤꯕ꯫ ꯌꯥꯔꯕ? ꯄꯨꯊꯣꯔꯛꯑꯣ ꯌꯦꯡꯁꯤ꯫ ꯍꯧꯖꯤꯛ ꯁꯤ ꯑꯟꯁꯔ ꯀꯔꯤ ꯑꯣꯏꯅꯤ ꯃꯌꯥꯝ ꯍꯥꯏꯔꯛꯑꯣ꯫ Which of the following shows that L is the father of K ꯍꯥꯏꯔꯤꯕ? Lꯁꯦ Kꯒꯤ ꯐꯥꯗꯔ ꯑꯣꯏꯒꯗꯕ ꯑꯩꯒꯤ ꯔꯤꯂꯦꯁꯟꯗꯨꯒ ꯑꯣꯞꯁꯟꯒꯤ ꯃꯇꯨꯡ ꯏꯟꯅ ꯁꯤꯒ ꯄꯤꯔꯤꯕ ꯑꯣꯞꯁꯟ ꯃꯔꯤꯁꯤꯒꯤ ꯃꯅꯨꯡꯗ ꯁꯤꯒꯤ ꯗꯥꯏꯒ꯭ꯔꯥꯝꯁꯤ ꯐꯪꯐꯝ ꯑꯃ ꯊꯣꯛꯑꯦꯕꯀꯣ꯫ Lꯁꯦ Kꯒꯤ ꯃꯄꯥ ꯑꯣꯏꯒꯗꯕ꯫ L is the father of K꯫ ꯀꯔꯝꯕ ꯑꯣꯞꯁꯟ ꯑꯣꯏꯅꯤ ꯃꯌꯥꯝ ꯍꯥꯏꯔꯛꯎ꯫ ꯑꯗꯣ ꯁꯤ ꯀꯔꯝꯕ ꯑꯣꯞꯁꯟ ꯑꯣꯏꯅꯤ ꯃꯌꯥꯝ? ꯑꯣꯞꯁꯟꯗꯒꯤ ꯑꯩꯈꯣꯏ ꯏꯂꯤꯃꯤꯅꯦꯠ ꯇꯧꯕ ꯌꯥꯕ꯭ꯔꯥ ꯌꯦꯡꯁꯤ ꯅꯠꯇ꯭ꯔꯥ? ꯌꯦꯡꯉꯨꯁꯤ꯫ ꯁꯤꯒ ꯌꯦꯡꯉꯨ, ꯃꯥꯅ ꯐꯥꯗꯔ ꯍꯥꯏꯕꯅꯤꯅ ꯅꯨꯄꯥ ꯑꯣꯏꯔꯦꯕ ꯃꯌꯥꯝ, ꯒ꯭ꯌꯥꯟ ꯇꯥꯕ꯭ꯔꯣ? ꯑꯗꯣ ꯁꯤꯒ ꯃꯥꯏꯅꯁ Bꯁꯤ ꯌꯦꯡꯉꯨ, ꯃꯥꯏꯅꯁꯇ ꯀꯔꯤ ꯍꯥꯏꯔꯤꯕ? ꯃꯥꯏꯅꯁꯁꯤꯗꯤ ꯀꯩꯅꯣ ꯍꯥꯏꯔꯤꯁꯦ, ꯁꯤꯁꯇꯔꯅꯦꯕꯀꯣ꯫ ꯃꯥꯏꯅꯁꯁꯤ ꯑꯩꯈꯣꯏ ꯃꯊꯧ ꯇꯥꯗꯦ꯫ ꯁꯤꯒ ꯕ꯭ꯔꯗꯔ ꯑꯃ ꯂꯩꯔꯦ, ꯕ꯭ꯔꯗꯔꯁꯤ ꯀꯔꯝꯕꯅꯣ? ꯄ꯭ꯂꯁꯁꯤ ꯅꯠꯇ꯭ꯔꯣ? ꯑꯗꯒꯤ ꯀ꯭ꯔꯣꯁꯁꯤꯅ ꯀꯩꯅꯣ? ꯀ꯭ꯔꯣꯁꯁꯤꯁꯨ ꯐꯥꯗꯔꯅꯤ꯫ ꯑꯅꯤꯃꯛꯁꯤꯗꯩ ꯑꯩꯗꯤ ꯑꯃ ꯑꯣꯏꯔꯅꯤ ꯃꯌꯥꯝ꯫ ꯌꯥꯔꯕ? ꯑꯗꯣ Lꯁꯦ ꯃꯄꯥ ꯑꯣꯏꯒꯗꯕꯅꯤ꯫ ꯒ꯭ꯌꯥꯟ ꯇꯥꯎꯀꯣ, Lꯁꯦ ꯃꯄꯥ ꯑꯣꯏꯒꯗꯕ꯫ ꯍꯧꯖꯤꯛ ꯌꯦꯡꯉꯨ ꯁꯤꯒ ꯄ꯭ꯂꯁ ꯌꯦꯡꯕ ꯇꯥꯔꯒꯗꯤ Lꯁꯦ ꯕ꯭ꯔꯗꯔꯅꯤ, ꯁꯤꯒ ꯌꯦꯡꯕ ꯇꯥꯔꯒꯗꯤ ꯁꯤ L cross F ꯍꯥꯏꯁꯤ ꯀꯩꯅꯣ? Fꯁꯤ Lꯒꯤ ꯃꯄꯥꯅꯤ꯫ ꯁꯤꯗꯤ ꯕꯤꯜꯀꯨꯜ ꯇꯣꯇꯦꯂꯤ ꯑꯣꯏꯔꯔꯣꯏ ꯃꯌꯥꯝ꯫ ꯁꯤꯅ ꯁꯤ ꯑꯟꯁꯔ ꯑꯩ ꯑꯣꯞꯁꯟꯗꯒꯤ ꯗꯥꯏꯔꯦꯛ ꯏꯂꯤꯃꯤꯅꯦꯠ ꯇꯧꯈ꯭ꯔꯦ꯫ ꯀꯔꯤꯒꯤꯅꯣꯗꯤ Lꯁꯦ ꯂꯥꯁꯇ ꯂꯩꯔꯅꯤ, ꯃꯥ ꯃꯄꯥ ꯑꯣꯏꯕ ꯌꯥꯔꯣꯏ꯫ Lꯁꯦ ꯃꯆꯥ ꯑꯣꯏꯈ꯭ꯔꯦꯕ, ꯒ꯭ꯌꯥꯟ ꯇꯥꯔꯕ? ꯃꯊꯪ ꯌꯦꯡꯉꯨꯁꯦ, ꯑꯅꯤꯁꯨꯕ ꯑꯣꯞꯁꯟꯁꯤꯗ L plus N ꯍꯥꯏꯁꯤ ꯀꯩꯅꯣ? L plus ꯍꯥꯏꯗꯤ ꯀꯩꯅꯣ? Lꯁꯦ Nꯒꯤ ꯕ꯭ꯔꯗꯔꯅꯤ꯫ Lꯁꯦ Nꯒꯤ ꯕ꯭ꯔꯗꯔ ꯅꯠꯇ꯭ꯔꯣ? ꯕ꯭ꯔꯗꯔꯅꯤ꯫ ꯑꯗꯣ ꯃꯥ ꯑꯃꯨꯛꯀ F minus, ꯃꯥꯏꯅꯁꯁꯤꯗꯤ ꯀꯩꯅꯣ? ꯃꯥꯏꯅꯁꯁꯤ Fꯁꯤ ꯀꯔꯤ ꯍꯥꯏꯕ? ꯁꯤꯁꯇꯔꯅꯦꯕ꯫ ꯀꯅꯥꯒꯤ ꯁꯤꯁꯇꯔ? Lꯒꯤ ꯁꯤꯁꯇꯔ꯫ ꯁꯨꯃꯥꯏꯅ ꯂꯥꯛꯑꯣꯏꯔꯣꯁꯦ? ꯑꯗꯨ ꯃꯇꯨꯡꯗ N cross K ꯍꯥꯏꯔꯤꯁꯤ ꯀꯩꯅꯣ? ꯀ꯭ꯔꯣꯁꯇꯤ ꯀꯔꯤ ꯍꯥꯏꯕ? Nꯁꯤ ꯐꯥꯗꯔꯅꯦ꯫ ꯀꯅꯥꯒꯤ? Nꯁꯦ Kꯒꯤ ꯐꯥꯗꯔꯅꯦ꯫ ꯑꯗꯣ Lꯁꯤ ꯃꯄꯥ ꯑꯣꯏꯔꯤꯕ꯭ꯔꯣ? ꯑꯣꯏꯗ꯭ꯔꯦ꯫ ꯑꯗꯨꯅ ꯑꯣꯞꯁꯟ ꯁꯤꯁꯨ ꯑꯣꯏꯔꯔꯣꯏ ꯃꯌꯥꯝ꯫ ꯃꯊꯪꯗ ꯑꯃꯨꯛ ꯌꯦꯡꯉꯨꯁꯦ, Lꯒ ꯃꯊꯧ ꯇꯥꯔꯤꯁꯦ ꯑꯩꯈꯣꯏꯒꯤ Kꯒ, Lꯒ Kꯒꯅꯤ, ꯑꯅꯤꯁꯤ ꯃꯊꯧ ꯇꯥꯏꯀꯣ꯫ ꯑꯗꯣ Lꯁꯤꯒ ꯂꯩꯔꯦ, K minus N ꯍꯥꯏꯁꯦ ꯀꯩꯅꯣ? Kꯁꯤ ꯁꯤꯁꯇꯔ ꯑꯣꯏꯔꯕ? ꯃꯥꯏꯅꯁ ꯃꯤꯟꯁ ꯁꯤꯁꯇꯔꯗꯨꯅ ꯁꯤꯁꯨ ꯑꯣꯏꯔꯣꯏ, ꯑꯗꯣ ꯂꯦꯝꯍꯧꯔꯤꯁꯦ ꯁꯤ ꯗꯥꯏꯔꯦꯛ ꯑꯟꯁꯔ ꯑꯣꯏꯔꯦ, ꯑꯩ ꯄꯨꯊꯣꯛꯑꯔꯣꯏ꯫ ꯑꯣꯞꯁꯟ ꯅꯝꯕꯔ Dꯁꯦ ꯃꯁꯤꯅ ꯑꯟꯁꯔ ꯑꯣꯏꯔꯦ꯫ ꯁꯨꯃꯥꯏꯅ ꯑꯣꯞꯁꯟꯗꯤ ꯑꯩꯈꯣꯏ ꯏꯂꯥꯏ ꯂꯥꯏꯅ ꯄꯨꯊꯣꯛꯄ ꯌꯥꯏ꯫ ꯁꯤꯗꯤ ꯑꯩꯅ ꯇꯧꯔꯤꯁꯤꯗꯤ ꯅꯣꯏꯗ ꯈꯪꯍꯟꯕꯒꯤ ꯋꯥꯅꯤ, ꯇꯧꯗ꯭ꯔꯁꯨ ꯌꯥꯏꯑꯕꯀꯣ꯫ ꯌꯥꯔꯕ ꯃꯌꯥꯝꯁꯦ ꯒ꯭ꯌꯥꯟ ꯇꯥꯔꯕ? ꯑꯣꯞꯁꯟ ꯅꯝꯕꯔ ꯁꯤꯒꯤ ꯑꯟꯁꯔꯁꯤ option number D is the right answer. ꯁꯨꯃꯥꯏꯅ ꯁꯤꯒ ꯅꯪ ꯑꯣꯞꯁꯟ ꯃꯔꯤꯃꯛ ꯆꯦꯛ ꯇꯧꯔꯗꯤ ꯃꯇꯝ ꯃꯥꯡꯒꯅꯤ꯫ ꯑꯣꯞꯁꯟ ꯅꯝꯕꯔ C ꯅꯠꯇꯦ, ꯑꯣꯞꯁꯟ ꯅꯝꯕꯔ D, 18, 19 ꯁꯤ ꯂꯩꯔꯦ, ꯇꯧꯔꯣ꯫ ꯁꯤ ꯌꯦꯡꯉꯣ, G plus, ꯁꯤ ꯑꯟꯁꯔ ꯀꯔꯤ ꯑꯣꯏꯅꯤ ꯃꯌꯥꯝ ꯍꯥꯏꯔꯛꯑꯣ꯫ G plus H means G is the daughter of H. ꯃꯥꯅ ꯍꯥꯏꯔꯤꯁꯤꯅ O is the sister of L high. Oꯁꯦ Lꯒꯤ ꯁꯤꯁꯇꯔꯅꯤ ꯍꯥꯏꯀꯣ꯫ Oꯁꯦ ꯁꯤꯁꯇꯔꯅꯤ꯫ ꯁꯤꯁꯇꯔ ꯃꯤꯟꯁ ꯀꯩꯅꯣ ꯃꯌꯥꯝ? ꯁꯨꯃꯥꯏꯅ ꯂꯥꯛꯑꯣꯏꯔꯁꯦ꯫ ꯁꯤꯁꯇꯔ ꯍꯥꯏꯗꯤ ꯁꯨꯃꯥꯏꯅ ꯂꯥꯛꯑꯅꯤ꯫ ꯃꯍꯥꯛꯁꯦ ꯅꯨꯄꯤ ꯑꯣꯏꯕꯅꯤꯅ ꯁꯔꯀꯜꯒꯤ ꯃꯅꯨꯡꯗ ꯂꯥꯛꯑꯣꯏꯔꯣ? ꯌꯦꯁ, ꯂꯥꯛꯀꯅꯤꯕ꯫ ꯁꯨꯃꯥꯏꯅ ꯇꯧꯔꯒꯦ ꯈꯪꯅꯕ ꯍꯥꯏꯅ꯫ ꯁꯤꯁꯇꯔ ꯅꯠꯇ꯭ꯔꯥ? ꯀꯅꯥꯒꯤ ꯁꯤꯁꯇꯔꯅꯣ? O is the sister of L high. Lꯒꯤ sister ꯑꯣꯏꯒꯗꯕ Oꯁꯦ ꯁꯨꯃꯥꯏꯅ ꯂꯥꯛꯀꯗꯕ꯫ ꯑꯗꯨꯑꯣꯏꯗꯤ ꯑꯍꯥꯟꯕꯒꯤ ꯑꯣꯞꯁꯟꯁꯤ ꯁꯤꯒ ꯑꯩ ꯆꯦꯛ ꯇꯧꯔꯒꯦ ꯃꯌꯥꯝ꯫ ꯑꯅꯤ ꯂꯥꯛꯏꯁꯤ ꯀꯔꯤꯒꯤꯅꯣ? ꯁꯤꯒ OM, NM ꯍꯥꯏꯅ ꯂꯩꯔꯤꯁꯤ, ꯁꯤ ꯑꯝꯇ ꯑꯣꯏꯐꯝ ꯊꯣꯛꯏ꯫ ꯁꯤꯁꯨ ꯈꯇꯔꯅꯥꯛꯅꯤ꯫ ꯁꯤꯒ O plus M, ꯁꯤꯒꯤꯁꯤ L ꯍꯥꯞꯄꯣꯀꯣ꯫ ꯁꯤꯒ L ꯊꯝꯃꯒ ꯌꯦꯡꯉꯁꯤ, ꯊꯣꯛꯄ ꯌꯥꯏ꯫ M ꯅꯠꯇꯦ ꯃꯌꯥꯝ, ꯁꯤ L ꯑꯣꯏꯒꯗꯕꯀꯣ꯫ ꯉꯥꯏꯈꯣ ꯃꯌꯥꯝ ꯑꯝꯇ꯫ ꯁꯤꯁꯦ L ꯌꯥꯔꯦꯀꯣ ꯃꯌꯥꯝ, ꯑꯗꯨ ꯍꯧꯖꯤꯛ ꯇꯧꯔꯁꯤ꯫ ꯑꯗꯣ ꯁꯤꯒ ꯌꯦꯡꯉꯨ ꯍꯥꯏꯔꯤꯁꯦ, ꯗꯣꯇꯔ ꯌꯥꯏ, ꯗꯣꯇꯔ ꯁꯤꯁꯇꯔ ꯑꯣꯏꯕ ꯌꯥꯏꯀꯣ꯫ ꯐꯥꯗꯔ ꯏꯟ ꯂꯣꯁꯤꯗꯤ ꯑꯣꯏꯕ ꯌꯥꯔꯣꯏ, ꯃꯥꯏꯅꯁ ꯂꯩꯕꯁꯤꯗꯤ ꯐꯥꯗꯔ ꯏꯟ ꯂꯣꯁꯤꯒ ꯌꯦꯡꯉꯨ, ꯁꯤꯒ ꯃꯥꯏꯅꯁ, G minus H ꯁꯤꯗꯤ ꯌꯥꯔꯣꯏ, G plus, G is the husband. ꯑꯗꯣ ꯑꯩꯈꯣꯏꯒꯤ ꯃꯊꯧ ꯇꯥꯔꯤꯁꯤ ꯗꯣꯇꯔ ꯄ꯭ꯂꯁ Oꯒ Lꯒ ꯅꯠꯇ꯭ꯔꯥ? ꯌꯦꯡꯉꯨ, Oꯒ Lꯒ ꯁꯤꯒ, Oꯒ Lꯒ ꯁꯤꯒ ꯂꯩꯔꯦ ꯃꯌꯥꯝ ꯀꯣ꯫ ꯍꯧꯖꯤꯛ ꯌꯦꯡꯉꯨ, O plus M ꯍꯥꯏꯁꯦ ꯀꯩꯅꯣ? ꯁꯤꯒ ꯌꯦꯡꯉꯨ, ꯁꯄꯣꯁ ꯁꯤ ꯌꯦꯡꯉꯨ, ꯑꯦꯟ ꯁ꯭ꯇꯥꯔ, ꯁ꯭ꯇꯥꯔꯁꯦ ꯀꯔꯤ ꯍꯥꯏꯔꯤꯕ? ꯑꯦꯟꯁꯦ ꯑꯦꯜꯒꯤ ꯍꯁꯕꯦꯟꯅꯤ ꯍꯥꯏ, ꯑꯦꯟꯁꯦ ꯑꯦꯜꯒꯤ ꯍꯁꯕꯦꯟ ꯅꯠꯇ꯭ꯔꯣ ꯁꯦ? ꯑꯦꯜꯒꯤ ꯍꯁꯕꯦꯟ, ꯗꯦꯠ ꯃꯤꯟꯁ ꯑꯦꯟꯁꯦ ꯑꯦꯜꯒꯤ, ꯑꯦꯟ ꯑꯦꯜꯒꯤ ꯍꯁꯕꯦꯟ ꯑꯣꯏꯔꯗꯤ ꯑꯦꯜꯁꯤ ꯋꯥꯏꯐ ꯅꯠꯇ꯭ꯔꯥ? ꯃꯥꯅꯤ꯫ ꯃꯥꯏꯅꯁ, ꯑꯗꯨ ꯁꯤ ꯌꯦꯡꯉꯦ, ꯁꯨꯃꯥꯏꯅ ꯇꯧꯔꯣ꯫ ꯑꯗꯨꯒꯤ ꯃꯇꯨꯡꯗ ꯑꯦꯝ ꯃꯥꯏꯅꯁ ꯑꯦꯟꯅ ꯀꯔꯤ ꯍꯥꯏꯔꯤꯕ? ꯃꯥꯏꯅꯁꯁꯤꯅ ꯀꯔꯤ ꯍꯥꯏꯔꯤꯕ ꯃꯌꯥꯝ? G is the father of, M is the father of, ꯑꯗꯨ ꯁꯤ ꯌꯦꯡꯉꯣ꯫ ꯍꯧꯖꯤꯛ ꯗꯥꯏꯔꯦꯛ ꯑꯣꯞꯁꯟꯗꯩ ꯏꯂꯤꯃꯤꯅꯦꯠ ꯇꯧꯔꯁꯨ ꯌꯥꯅꯤ, ꯀꯔꯤꯝ ꯀꯥꯏꯗꯦ꯫ Option number A, B, C, D ꯀꯔꯝꯕ ꯑꯣꯏꯅꯤꯁꯦ? ꯌꯦꯡꯉꯣ꯫ ꯑꯦꯝꯒ ꯑꯦꯜꯒ ꯑꯣꯒꯅꯦꯕꯀꯣ, ꯑꯣꯁꯤꯒ ꯂꯩꯔꯦ꯫ ꯃꯥꯏꯅꯁꯅ ꯀꯔꯤꯅꯣ ꯍꯥꯏꯔꯤꯁꯦ? ꯃꯥꯏꯅꯁꯁꯤꯗꯤ ꯐꯥꯗꯔ ꯏꯟ ꯂꯣꯅꯤ꯫ ꯑꯗꯨ ꯑꯅꯤꯃꯛꯁꯤ ꯅꯪ ꯌꯦꯡꯉꯨ, ꯁꯤꯒꯤ ꯃꯔꯛꯇ ꯀꯔꯝꯕ ꯂꯩ? ꯄ꯭ꯂꯁ ꯂꯩꯔꯦ꯫ ꯄ꯭ꯂꯁꯇ ꯀꯔꯤ ꯍꯥꯏꯔꯤꯕ? ꯗꯣꯇꯔ꯫ ꯑꯗꯨ ꯑꯣꯏꯔꯗꯤ ꯑꯩ ꯑꯣꯞꯁꯟ ꯑꯦꯁꯤ ꯑꯟꯁꯔ ꯇꯥꯒꯗꯕ ꯃꯥꯜꯂꯤ ꯃꯌꯥꯝꯁꯦ꯫ ꯑꯣ ꯄ꯭ꯂꯁ ꯑꯦꯝꯅ ꯀꯔꯤ ꯍꯥꯏꯔꯤꯕ? ꯄ꯭ꯂꯁꯁꯤꯅ O is the daughter, ꯑꯣꯁꯦ ꯗꯣꯇꯔꯅꯦ ꯀꯅꯥꯒꯤ? ꯑꯦꯝꯒꯤ ꯅꯠꯇ꯭ꯔꯥ? ꯑꯦꯝ ꯃꯥꯏꯅꯁ ꯑꯦꯟꯅ ꯀꯔꯤ ꯍꯥꯏꯔꯤꯕ? M is the father in law, father in law of N. ꯑꯦꯟꯒꯤ father ꯏꯟ ꯂꯣ ꯑꯣꯏꯔꯗꯤ ꯑꯦꯟꯁꯦ ꯍꯁꯕꯦꯟ ꯑꯣꯏꯔꯣꯏꯔꯣ? ꯑꯗꯨ ꯃꯇꯨꯡꯗ ꯑꯦꯟ ꯁ꯭ꯇꯥꯔ ꯑꯦꯜꯁꯤꯅ, ꯁ꯭ꯇꯥꯔꯁꯤꯗꯤ ꯀꯔꯤ ꯍꯥꯏꯕ? G is the husband of H ꯍꯥꯏꯔꯤꯕ꯫ ꯑꯗꯨꯗꯤ ꯑꯦꯟ ꯁ꯭ꯇꯥꯔ ꯑꯦꯜꯁꯤ ꯀꯩꯅꯣ? N is the husband of L ꯂꯥꯛꯑꯣꯏꯔꯣ? ꯑꯦꯟꯁꯦ ꯑꯦꯜꯒꯤ ꯍꯁꯕꯦꯟꯅꯦ꯫ ꯑꯗꯨꯗꯤ ꯑꯦꯜꯁꯤ ꯋꯥꯏꯐ ꯑꯣꯏꯔꯣꯏꯔꯣ ꯃꯌꯥꯝꯁꯦ? ꯑꯗꯨꯗꯤ ꯁꯤ ꯁꯤꯁꯇꯔ ꯊꯣꯛꯄ꯭ꯔꯣ ꯃꯌꯥꯝ? ꯌꯦꯡꯉꯣ꯫ ꯑꯦꯜ, ꯑꯣꯞꯁꯟ ꯑꯦ ꯑꯣꯏꯔꯣꯏꯗ꯭ꯔꯣ ꯃꯌꯥꯝ ꯁꯤꯒꯤꯁꯦ? Then which of the following shows that O is the sister of L ꯍꯥꯏꯔꯤꯕ꯫ ꯑꯗꯩꯗꯤ ꯑꯣꯁꯦ ꯑꯦꯜꯒꯤ ꯁꯤꯁꯇꯔ ꯑꯣꯏꯕ꯭ꯔꯥ? ꯁꯨꯃꯥꯏꯅ ꯏꯕ ꯌꯥꯏꯑꯕꯀꯣ꯫ ꯁꯤꯒꯤ ꯄꯣꯠꯁꯦ ꯁꯨꯃꯥꯏꯅ ꯂꯥꯛꯀꯗꯕ꯫ ꯁꯨꯃꯥꯏꯅ ꯑꯩ ꯏꯔꯒꯦ꯫ ꯑꯣꯒꯤ ꯍꯁꯕꯦꯟꯗꯤ ꯑꯦꯟꯅꯦꯕꯀꯣ, ꯕꯠ ꯑꯣꯒꯤ ꯍꯁꯕꯦꯟꯁꯦ ꯁꯨꯃꯥꯏꯅ, ꯑꯦꯜꯁꯦ ꯁꯤꯒ ꯑꯩꯅ ꯍꯥꯞꯄꯒꯦ ꯁꯤꯁꯇꯔ, ꯑꯗꯩ ꯁꯣꯝꯗꯅ ꯑꯦꯟ ꯍꯥꯞꯄꯣ ꯁꯨꯃꯥꯏꯅ꯫ ꯂꯣꯏꯔꯦ꯫ ꯑꯗꯨꯗꯤ ꯁꯤ ꯑꯟꯁꯔꯁꯤ ꯑꯣꯞꯁꯟ ꯅꯝꯕꯔ ꯑꯦ ꯑꯣꯏꯔꯕ꯫ ꯑꯣꯞꯁꯟ ꯅꯝꯕꯔ ꯑꯦꯅꯤ, ꯑꯣꯞꯁꯟ ꯅꯝꯕꯔ ꯁꯤ ꯅꯠꯇꯦ꯫ ꯃꯊꯪ ꯇꯧꯔꯛꯑꯣ꯫ ꯁꯤꯅ ꯂꯣꯏꯔꯦ ꯃꯌꯥꯝ꯫ ꯋꯥ ꯉꯥꯡꯕꯁꯤꯁꯨ ꯋꯥꯏ꯫ ꯑꯣꯟꯂꯥꯏꯟ꯫ ꯑꯣꯟꯂꯥꯏꯟ ꯀ꯭ꯂꯥꯁ ꯇꯧꯕꯒ ꯑꯣꯐꯂꯥꯏꯟꯒ ꯑꯅꯤꯁꯦ ꯈꯔ ꯈꯦꯠꯅꯩ꯫ ꯑꯣꯐꯂꯥꯏꯟꯗꯗꯤ ꯃꯌꯥꯝꯒ ꯁꯥꯇ꯭ꯔꯁꯤꯡꯒ ꯁꯨꯝ ꯅꯣꯛꯄ ꯑꯃ ꯑꯃ ꯇꯧꯋꯦꯕ꯫ ꯑꯣꯟꯂꯥꯏꯟꯗꯗꯤ ꯏꯊꯟꯇ ꯅꯣꯛꯑꯁꯨ ꯏꯊꯟꯇ, ꯁꯥꯎꯔꯁꯨ ꯏꯊꯟꯇ꯫ ꯁꯤ ꯑꯔꯣꯏꯕ ꯀꯣꯏꯁꯟꯅꯤ ꯃꯌꯥꯝ, ꯍꯥꯏꯔꯛꯑꯣ꯫ ꯁꯤ ꯑꯟꯁꯔ ꯀꯔꯤ ꯑꯣꯏꯅꯤ ꯃꯌꯥꯝ, ꯍꯥꯏꯔꯛꯑꯣ꯫ ꯁꯤꯗꯤ ꯃꯁꯤꯡ ꯃꯤ ꯑꯍꯨꯝ ꯃꯔꯤ, ꯑꯍꯨꯝ ꯈꯛꯇꯅꯦꯕꯀꯣ꯫ ꯇꯧꯔꯣ, ꯀꯔꯤ ꯑꯣꯏꯅꯤ ꯌꯦꯡꯉꯨ꯫ ꯁꯤꯒ ꯃꯥꯅ ꯍꯥꯏꯔꯤꯁꯤ, M is daughter of N high. ꯑꯦꯝꯁꯦ ꯑꯦꯟꯒꯤ daughter ꯑꯣꯏꯒꯗꯕ꯫ ꯑꯦꯝꯁꯦ ꯑꯦꯟꯒꯤ ꯗꯣꯇꯔ, ꯑꯦꯟꯒꯤ ꯃꯆꯥꯅꯨꯄꯤ꯫ ꯁꯨꯃꯥꯏꯅ ꯂꯥꯛꯑꯣꯏꯔꯣ ꯁꯦ? ꯁꯨꯃꯥꯏꯅ ꯂꯥꯛꯑꯅꯤ꯫ ꯑꯗꯨꯗꯤ ꯁꯤꯒ ꯌꯦꯡꯉꯨ, ꯑꯃꯁꯤ ꯁꯤꯒ ꯄꯤꯔꯤꯁꯤ ꯌꯦꯡꯉꯨ, ꯁ꯭ꯇꯥꯔ ꯑꯦꯝ ꯄ꯭ꯂꯁ ꯑꯣ ꯁ꯭ꯂꯦꯁ, ꯁꯤꯒꯤꯁꯦ ꯁꯨꯃꯥꯏꯅ ꯆꯤꯡꯉꯤꯁꯦ ꯁ꯭ꯂꯦꯁ ꯀꯧꯕꯅꯤꯀꯣ꯫ ꯁꯤꯒꯅ ꯌꯦꯡꯉꯨ, ꯑꯍꯨꯝꯇꯅꯤ ꯄꯤꯔꯤꯁꯤ, ꯁꯤꯒꯅ ꯑꯍꯨꯝ, ꯁꯤꯒꯅ ꯃꯔꯤꯅꯤ ꯄꯤꯔꯤꯁꯤ꯫ ꯁꯤ ꯃꯔꯤꯁꯤ ꯑꯟꯁꯔ ꯑꯣꯏꯒꯗ꯭ꯔꯅꯦ? ꯃꯔꯤꯁꯤ ꯑꯩꯗꯤ ꯊꯥꯖꯗꯦ ꯑꯟꯁꯔ ꯑꯣꯏꯅꯦꯕ꯫ ꯍꯧꯖꯤꯛ ꯑꯍꯨꯝꯁꯤꯒ ꯆꯦꯛ ꯇꯧꯔꯣ꯫ ꯑꯍꯨꯝꯁꯤꯒ ꯆꯦꯛ ꯇꯧꯗꯣꯔꯤꯁꯦ ꯍꯁꯕꯦꯟ ꯑꯦ ꯄ꯭ꯂꯁ, ꯄ꯭ꯂꯁꯀꯤꯁꯤ ꯌꯦꯡꯉꯨ, ꯑꯦꯝꯁꯤ ꯍꯁꯕꯦꯟꯅꯦ, ꯁꯤꯁꯨ ꯑꯟꯁꯔ ꯑꯣꯏꯔꯔꯣꯏ ꯃꯌꯥꯝ꯫ ꯁ꯭ꯂꯦꯁꯁꯤ ꯌꯦꯡꯉꯨ, ꯁ꯭ꯂꯦꯁꯅ ꯀꯔꯤ ꯍꯥꯏꯕ? ꯁꯤꯁꯇꯔ꯫ ꯑꯦꯝ ꯁ꯭ꯂꯦꯁ ꯄꯤ ꯍꯥꯏꯁꯤ ꯀꯩꯅꯣ? ꯑꯦꯝꯁꯤ ꯁꯤꯁꯇꯔ ꯅꯠꯇ꯭ꯔꯣ ꯄꯤꯒꯤ? ꯁꯨꯃꯥꯏꯅ ꯂꯥꯛꯑꯣꯏꯔꯣ? ꯌꯦꯁ꯫ ꯑꯗ ꯁ꯭ꯇꯥꯔꯅ ꯀꯔꯤ ꯍꯥꯏꯔꯤꯕ? P is the son of N ꯂꯥꯛꯑꯣꯏꯔꯣ? ꯑꯗꯨꯗꯤ ꯄꯤꯁꯦ ꯑꯦꯟꯒꯤ ꯃꯆꯥꯅꯨꯄꯥꯅꯦ꯫ ꯑꯗꯨꯑꯣꯏꯗꯤ ꯑꯦꯟ ꯁꯨꯃꯥꯏꯅ ꯂꯥꯛꯑꯅꯤ ꯃꯌꯥꯝ꯫ ꯌꯦꯡꯉꯨ, ꯑꯦꯟꯒꯤ ꯃꯆꯥꯅꯨꯄꯤ ꯑꯦꯝ, ꯑꯦꯟꯒꯤ ꯃꯆꯥꯅꯨꯄꯤ ꯑꯦꯝ ꯊꯣꯛꯑꯕ? ꯑꯗꯨꯅ ꯁꯤ ꯑꯟꯁꯔꯁꯦ, ꯑꯣꯞꯁꯟ ꯅꯝꯕꯔ ꯁꯤꯁꯦ ꯃꯌꯥꯝ ꯑꯟꯁꯔ ꯑꯣꯏꯔꯦ꯫ ꯌꯥꯔꯕ? 8:30ꯁꯤꯅꯤ ꯉꯁꯤꯁꯨ꯫ ꯍꯣꯏ꯫ ꯁꯤ ꯑꯣꯏꯔꯦ ꯃꯌꯥꯝ, ꯅꯠꯇ꯭ꯔꯥ ꯑꯟꯁꯔ? ꯌꯥꯔꯕ ꯃꯌꯥꯝ? ꯑꯗꯣ ꯉꯁꯤꯒꯤ ꯀ꯭ꯂꯥꯁꯁꯤ ꯀꯃꯥꯏꯅ ꯇꯧꯏ? ꯀ꯭ꯂꯥꯁꯀꯤ ꯃꯇꯥꯡꯗ ꯃꯌꯥꯝ ꯀꯃꯦꯟ ꯃꯆꯥ ꯑꯃꯃꯝꯇꯪ ꯇꯧꯔꯛꯎ꯫ ꯇꯞ ꯇꯞꯅ ꯀꯣꯗꯤꯡꯁꯤ ꯈꯔ ꯉꯥꯎꯏ ꯁꯥꯔ, ꯑꯗꯨꯅ ꯄ꯭ꯔꯦꯛꯇꯤꯁ ꯇꯧꯅꯕ ꯀꯣꯏꯁꯟ ꯈꯔ ꯄꯤꯕꯤꯌꯨ꯫ ꯍꯣꯏ, ꯍꯣꯏ, ꯄꯤꯔꯛꯀꯦ, ꯄꯤꯔꯛꯀꯦ꯫ ꯑꯗꯣ ꯃꯌꯥꯝꯅ ꯆꯦꯅꯦꯜꯁꯤ ꯈꯔ ꯉꯥꯎꯏ ꯍꯥꯏꯔꯤꯁꯤ ꯌꯦꯡꯉꯣ, ꯃꯃꯥꯡꯒꯤ ꯑꯇꯣꯞꯄꯗꯁꯨ ꯑꯩꯒꯤ ꯁꯤ ꯕ꯭ꯂꯗ ꯔꯤꯂꯦꯁꯟꯒꯤꯀꯣ ꯑꯇꯣꯞꯄ ꯚꯤꯗꯤꯑꯣꯁꯨ ꯂꯩꯕꯅꯤ, ꯅꯣꯏꯗ ꯍꯥꯏꯔꯛꯀꯦ, ꯁꯤ ꯌꯦꯡꯉꯣ꯫ ꯁꯤꯒ ꯉꯁꯤꯒꯤ ꯀ꯭ꯂꯥꯁ ꯑꯃ ꯂꯩꯔꯦꯗꯅ, ꯑꯗꯒꯤ ꯑꯇꯣꯞꯄꯗꯁꯨ, ꯁꯤ ꯁꯣꯔꯤ, ꯑꯇꯣꯞꯄꯗꯁꯨ ꯑꯣꯏꯀꯣ꯫ ꯚꯤꯗꯤꯑꯣ ꯑꯇꯣꯞꯄꯁꯨ ꯂꯩꯕꯅꯦꯕ ꯃꯌꯥꯝ ꯀꯣ, ꯕ꯭ꯂꯗ ꯔꯤꯂꯦꯁꯟꯒꯤ ꯑꯇꯣꯞꯄ ꯚꯤꯗꯤꯑꯣ ꯂꯩꯕꯅꯦ꯫ ꯌꯦꯡꯉꯣ, ꯅꯈꯣꯏꯅ ꯀꯔꯤꯒꯨꯝꯕ ꯀꯟꯐ꯭ꯌꯨꯁ ꯑꯣꯏꯔꯒꯗꯤ ꯁꯤ ꯚꯤꯗꯤꯑꯣ ꯕ꯭ꯂꯗ ꯔꯤꯂꯦꯁꯟꯒꯤ ꯁꯦꯝ ꯆꯞ ꯃꯥꯟꯅꯕ ꯀꯟꯁꯦꯞꯅꯤ, ꯑꯗꯨ ꯀꯣꯏꯁꯟꯗꯤ ꯃꯥꯟꯗꯕꯅꯤ꯫ ꯅꯈꯣꯏꯗ ꯑꯩ ꯍꯥꯏꯔꯛꯀꯦ, ꯁꯤ ꯌꯦꯡꯉꯣꯕ, ꯆꯞ ꯃꯥꯟꯅꯩꯕꯀꯣ꯫ ꯚꯤꯗꯤꯑꯣ, ꯑꯦꯅꯤ ꯚꯤꯗꯤꯑꯣ ꯑꯃ ꯌꯦꯡꯉꯒ ꯒ꯭ꯌꯥꯟ ꯇꯥꯕꯩ ꯃꯊꯧꯅꯤ꯫ ꯁꯤꯒ ꯕ꯭ꯂꯗ ꯔꯤꯂꯦꯁꯟ ꯇꯨ ꯁꯤꯒ ꯂꯩꯔꯦ, ꯕ꯭ꯂꯗ ꯔꯤꯂꯦꯁꯟ ꯀ꯭ꯂꯥꯁ ꯑꯅꯤꯁꯨꯕ, ꯑꯗꯒꯤ ꯇꯨ ꯕ꯭ꯂꯗ ꯔꯤꯂꯦꯁꯟ ꯁꯤꯒ ꯂꯩꯔꯦ꯫ ꯁꯤ ꯎꯔꯕ? ꯂꯥꯏꯚꯇꯅꯤ ꯍꯥꯏꯔꯤꯁꯦ, ꯂꯥꯏꯚ ꯀ꯭ꯂꯥꯁꯀꯤ ꯏꯟꯇꯔꯐꯦꯁꯁꯦ, ꯑꯣꯞꯁꯟꯁꯦ ꯁꯤꯒ ꯅꯝꯃꯣ, ꯑꯗꯨꯒ ꯁꯤꯒ ꯑꯃ ꯂꯩꯔꯦ ꯕ꯭ꯂꯗ ꯔꯤꯂꯦꯁꯟꯒꯤ, ꯑꯗꯩ ꯃꯌꯥꯝ ꯇꯣ ꯁꯤꯒ ꯑꯃꯁꯨ ꯂꯩꯔꯦ ꯕ꯭ꯂꯗ ꯔꯤꯂꯦꯁꯟ, ꯑꯅꯤꯁꯤꯒ ꯂꯣꯏꯅ ꯌꯥꯎꯕꯅꯤ, ꯄꯣꯏꯟꯇꯤꯡ ꯌꯥꯎꯕꯅꯤ, ꯑꯗꯒꯤ ꯐꯦꯃꯤꯂꯤ ꯇ꯭ꯔꯤ ꯑꯅꯤꯁꯤ ꯌꯥꯎꯕꯅꯤ꯫ ꯁꯤ ꯑꯃꯨꯛ ꯌꯦꯡꯊꯣꯛꯑꯣ꯫ ꯍꯧꯖꯤꯛꯀꯤꯁꯤ, ꯍꯧꯖꯤꯛ ꯑꯩꯅ ꯍꯧꯖꯤꯛ ꯀ꯭ꯂꯥꯁ ꯇꯧꯔꯤꯁꯦ, ꯁꯤꯁꯨ ꯌꯦꯡꯊꯣꯛꯑꯣ, ꯑꯗꯨꯒ ꯁꯤꯒ ꯒ꯭ꯌꯥꯟ ꯇꯥꯗ꯭ꯔꯒꯗꯤ ꯁꯤ ꯌꯦꯡꯊꯣꯛꯄꯤꯔꯣ, ꯂꯣꯏꯔꯦ꯫ ꯑꯩꯒꯤ ꯅꯝꯕꯔ ꯍꯥꯏꯔꯤꯕ ꯀꯣꯏꯁꯟ 19ꯗꯣ ꯌꯦꯡꯉꯣ꯫ ꯁꯤ ꯀꯣꯏꯁꯟ 19 ꯍꯟꯕ ꯍꯥꯏꯁꯦ ꯅꯪ ꯑꯃꯨꯛ ꯍꯟꯗꯅ ꯌꯦꯡꯉꯣ, ꯀꯔꯤ ꯄ꯭ꯔꯣꯕ꯭ꯂꯦꯝꯅꯣ? 19ꯁꯨꯕ ꯀꯣꯏꯁꯟꯁꯤ ꯀꯩꯁꯨ ꯄ꯭ꯔꯣꯕ꯭ꯂꯦꯝ ꯂꯩꯇꯦ, ꯑꯣꯞꯁꯟꯗꯒꯤꯅꯤ ꯂꯣꯏꯅ ꯇꯧꯔꯤꯁꯤ ꯃꯌꯥꯝ ꯀꯣ꯫ ꯑꯗꯣ ꯅꯪ ꯄ꯭ꯔꯣꯕ꯭ꯂꯦꯝ ꯂꯩꯔꯒꯗꯤ ꯀꯩꯅꯣꯗꯣ ꯍꯪꯒꯠꯂꯒ ꯌꯦꯡꯉꯣꯕ, ꯚꯤꯗꯤꯑꯣꯗꯨ ꯍꯪꯒꯠꯂꯒ ꯅꯪꯅ ꯌꯦꯡꯒꯗꯕ꯫ 19ꯒꯤꯗꯤ ꯑꯣꯞꯁꯟ ꯅꯝꯕꯔ A ꯅꯠꯇ꯭ꯔꯣ? ꯑꯗꯣ ꯑꯩꯒꯤ ꯅꯝꯕꯔ ꯄꯥꯝꯕꯁꯤꯡꯁꯤꯒ ꯂꯩꯔꯦꯀꯣ, 863818 ꯑꯗꯒꯤ 9241 ꯁꯤ ꯂꯩꯔꯦ꯫ Clock calendar next counting figure ꯇꯧꯁꯤ꯫ ꯌꯥꯝ ꯅꯨꯡꯉꯥꯏ ꯁꯥꯔ, ꯑꯩꯈꯣꯏꯗꯤ DP ꯂꯩ ꯑꯗꯨꯅ ꯀꯣꯆꯤꯡ ꯌꯥꯎꯕ꯫ ꯑꯣꯀꯦ꯫ ꯀ꯭ꯂꯣꯛ ꯀꯦꯂꯦꯟꯗꯔꯁꯤ, ꯀ꯭ꯂꯣꯛꯁꯤ ꯀꯣꯏꯁꯟ ꯑꯩꯈꯣꯏꯒꯤ ꯍꯟꯗꯛ ꯏꯗꯨꯀ꯭ꯋꯤꯇꯤꯗꯗꯤ ꯂꯥꯛꯄ ꯎꯗꯦ꯫ ꯍꯣꯏ, ꯀꯦꯂꯦꯟꯗꯔꯒꯤ ꯀꯣꯏꯁꯟ ꯈꯔꯗꯤ ꯂꯥꯛꯏ, ꯀ꯭ꯂꯣꯛꯀꯤꯗꯤ ꯌꯥꯎꯗꯦ ꯃꯌꯥꯝ, ꯒ꯭ꯌꯥꯟ ꯇꯥꯔꯕ? ꯑꯗꯣ ꯏꯗꯨꯀ꯭ꯋꯤꯇꯤꯒꯤ ꯔꯤꯖꯅꯤꯡꯒꯤꯁꯤ ꯈꯔꯕꯨꯗꯤ ꯑꯩ ꯌꯦꯡꯉꯦꯕꯀꯣ꯫ ꯑꯗ ꯑꯅꯧꯕ ꯆꯦꯞꯇꯔ ꯃꯔꯤ ꯃꯉꯥ ꯂꯥꯛꯏ ꯃꯌꯥꯝ, ꯑꯅꯧꯕ ꯆꯦꯞꯇꯔ꯫ ꯃꯅꯤꯄꯨꯔꯗꯒꯤ ꯀꯣꯜꯗ, ꯍꯣꯏ, ꯆꯠꯀꯅꯤ, ꯆꯠꯀꯅꯤ ꯃꯌꯥꯝ꯫ ꯍꯣꯏ, ꯀꯦꯂꯦꯟꯗꯔꯒꯤꯁꯨ ꯑꯩ ꯁꯨꯝ ꯇꯥꯛꯂꯛꯀꯦ ꯃꯌꯥꯝ꯫ ꯕ꯭ꯂꯗ ꯔꯤꯂꯦꯁꯟꯁꯦ ꯀꯣꯛ ꯌꯥꯝ ꯉꯥꯎꯏ, ꯑꯗꯣ ꯁꯥꯔ ꯇꯥꯛꯄꯗꯤ ꯒ꯭ꯌꯥꯟ ꯐꯖꯅ ꯇꯥꯔꯦ꯫ ꯑꯣꯀꯦ, ꯑꯣꯀꯦ꯫ ꯉꯔꯥꯡꯒꯤ ꯁꯤꯇꯤꯡ ꯑꯦꯔꯦꯟꯖꯃꯦꯟꯠꯀꯤ ꯍꯥꯏꯕꯅꯤ ꯁꯥꯔ꯫ ꯁꯤꯇꯤꯡ ꯑꯦꯔꯦꯟꯖꯃꯦꯟꯠꯀꯤ ꯀꯔꯝꯕ ꯀꯣꯏꯁꯟꯅꯣ? ꯁꯣꯔꯠ ꯂꯣꯡꯒꯤꯗꯨꯔꯣ, ꯀꯩꯅꯣꯒꯤꯗꯣ, B1 B2ꯒꯤꯗꯣ? ꯀꯔꯤ ꯄ꯭ꯔꯣꯕ꯭ꯂꯦꯝ ꯂꯩꯕꯅꯣ? ꯁꯣꯔꯠꯇꯗꯤ ꯅꯪ B1ꯒ B4ꯒ ꯀꯩꯅꯣ ꯐꯝꯕꯅꯤ ꯉꯔꯥꯡꯒꯤꯗꯣꯀꯣ꯫ 12ꯇꯣ ꯌꯥꯅꯤꯡꯗꯦ ꯑꯩ ꯁꯥꯔ ꯍꯥꯏꯔꯤꯕ 12 ꯍꯥꯏꯁꯤ ꯀꯣꯏꯁꯟ ꯅꯝꯕꯔ 12 ꯍꯥꯏꯔꯤꯕ꯭ꯔꯣ? ꯁꯥꯔ, ꯅꯨꯡꯊꯤꯜꯁꯦ ꯄꯨꯡ ꯀꯌꯥꯗ ꯐꯣꯟ ꯇꯧꯔꯛꯄ ꯌꯥꯕꯅꯣ? ꯉꯁꯤ ꯑꯌꯨꯛ ꯄꯨꯡ 10 ꯈꯤꯇꯪ ꯍꯦꯜꯂꯒ ꯀꯣꯜ ꯇꯧꯏ꯫ ꯑꯗꯣ ꯉꯁꯤ ꯃꯅꯤꯄꯨꯔꯒꯤ ꯅꯝꯕꯔ ꯍꯥꯏꯐꯦꯠ ꯂꯥꯛꯑꯝꯃꯦ, ꯑꯗꯣ ꯅꯨꯡꯊꯤꯜꯗꯣ ꯑꯩ ꯊꯕꯛ ꯑꯃ ꯆꯠꯂꯨꯔꯦꯕꯀꯣ, ꯑꯗꯨꯅ ꯂꯧꯈꯠꯇꯦ꯫ ꯁꯨꯝ MTSꯀꯤ GKꯒꯤ ꯑꯩꯅ ꯀ꯭ꯂꯥꯁ ꯇꯧꯔꯛꯄ ꯃꯇꯝꯗ ꯃꯌꯥꯝ ꯀꯣ, GKꯒꯤ ꯀ꯭ꯂꯥꯁꯁꯦ MTS ꯑꯗꯒꯤ GD ꯑꯅꯤꯃꯛꯀꯤ ꯄꯨꯟꯅꯅꯤ ꯇꯧꯗꯣꯔꯤꯁꯤꯀꯣ꯫ MTSꯀꯤ GD, GKꯒꯤ ꯀ꯭ꯂꯥꯁ, GDꯒꯤ GKꯒꯤ ꯀ꯭ꯂꯥꯁ ꯍꯥꯏꯕ ꯂꯩꯇꯦ ꯃꯌꯥꯝ꯫ ꯑꯩꯅ ꯖꯣ GKꯒꯤ ꯀ꯭ꯂꯥꯁ ꯇꯧꯔꯛꯄꯗꯣ MTSꯀꯤꯁꯨ GDꯒꯤꯁꯨ ꯂꯣꯏ ꯌꯥꯔꯅꯤ꯫ SSCꯒꯤ ꯑꯦꯅꯤ ꯑꯦꯛꯖꯥꯝ, SSC ꯑꯦꯅꯤ ꯑꯦꯛꯖꯥꯝ ꯌꯥꯅꯤ, ꯔꯦꯜꯋꯦꯒꯤꯁꯨ ꯌꯥꯅꯤ ꯃꯌꯥꯝ, ꯗꯤꯜꯂꯤ ꯄꯨꯂꯤꯁꯀꯤꯁꯨ ꯌꯥꯅꯤ, ꯂꯣꯏ ꯌꯥꯔꯦ꯫ ꯇꯧꯅꯤ, GKꯒꯤꯁꯨ ꯇꯧꯅꯦꯕ, ꯅꯈꯣꯏ ꯇꯦꯟꯁꯟ ꯂꯧꯅꯨ꯫ ꯃꯇꯝ ꯍꯧꯖꯤꯛ ꯍꯥꯏꯐꯦꯠ ꯂꯩꯔꯤ, 45 ꯗꯦꯖ ꯂꯩꯔꯤ ꯅꯈꯣꯏꯒꯤ ꯈꯨꯠꯇ ꯀꯣ꯫ ꯑꯗꯣ ꯑꯗꯣ 45 ꯗꯦꯖꯁꯦ ꯅꯪ ꯂꯥꯏꯔꯤꯛ ꯄꯥꯕ ꯇꯥꯏꯌꯦꯕ꯫ ꯁꯄꯣꯁ ꯌꯦꯡꯉꯣ, ꯑꯩꯅ ꯉꯁꯤ ꯕ꯭ꯂꯗ ꯔꯤꯂꯦꯁꯟ ꯇꯧꯔꯦꯗꯅ ꯑꯩꯈꯣꯏ, ꯑꯗꯣ ꯀꯣꯏꯁꯟ ꯑꯩꯅ ꯄ꯭ꯔꯦꯛꯇꯤꯁ ꯁꯦꯠ ꯄꯤꯔꯛꯄꯗꯣ ꯑꯗꯨ ꯂꯣꯏꯁꯤꯟꯒꯗꯕ꯫ ꯑꯗꯣ ꯉꯔꯥꯡ ꯁꯤꯇꯤꯡ ꯑꯦꯔꯦꯟꯖꯃꯦꯟ ꯇꯧꯔꯦ, ꯀꯣꯏꯁꯟ ꯄꯤꯈꯤꯕꯗꯣ ꯂꯣꯏꯁꯤꯟꯒꯗꯕ꯫ ꯑꯗꯨꯃꯥꯏꯅ ꯂꯣꯏꯁꯤꯟꯕ ꯇꯥꯔꯒꯗꯤ ꯅꯈꯣꯏꯒꯤꯁꯨ ꯑꯩꯅ ꯁꯨꯝ ꯀꯣꯔꯁ ꯂꯣꯏꯁꯤꯟꯅꯕꯒꯤ ꯇꯥꯔꯒꯦꯠꯇꯅꯦꯕ ꯇꯥꯛꯇꯧꯔꯦ꯫ ꯑꯗꯨ ꯑꯣꯏꯔꯗꯤ ꯅꯣꯏꯒꯤꯁꯨ 45 ꯗꯦꯖꯁꯤꯒ ꯀꯣꯔꯁ ꯂꯣꯏꯁꯤꯜꯂꯅꯤ, ꯅꯪꯁꯨ ꯄꯥꯕ ꯂꯣꯏꯔꯅꯤ, ꯑꯩꯁꯨ ꯇꯥꯛꯄ ꯂꯣꯏꯔꯅꯦꯕ꯫ ꯑꯗꯨꯅꯤ ꯑꯩꯒꯤ ꯃꯤꯡ ꯈꯪꯗ꯭ꯔꯤ ꯍꯥꯏꯕ꯫ ꯇꯧꯅꯤ, ꯇꯧꯅꯤ, ꯂꯣꯏꯅ ꯇꯧꯅꯤ꯫ ꯑꯩꯒꯤ ꯃꯤꯡꯁꯦ, ꯁꯤ ꯃꯃꯤꯡꯁꯦ, ꯑꯩꯒꯤ ꯃꯃꯤꯡ ꯑꯣꯔꯤꯖꯤꯅꯦꯜ ꯍꯥꯏꯗꯤ ꯐꯨꯜ ꯃꯃꯤꯡꯁꯦꯀꯣ, MD ꯁꯍꯥꯗꯠ ꯍꯨꯁꯦꯟ ꯀꯧꯋꯦꯕꯀꯣ, MD ꯁꯍꯥꯗꯠ ꯍꯨꯁꯦꯟ꯫ ꯑꯗꯣ ꯁꯨꯝ MD ꯁꯥꯔ, MD ꯁꯥꯔ ꯍꯥꯏꯅ ꯍꯥꯏꯔꯦ꯫ ꯑꯗꯣ ꯁꯤꯅꯤ ꯃꯌꯥꯝ꯫ ꯑꯗꯣ ꯑꯩꯒꯤ ꯑꯩꯒꯤ ꯂꯩꯐꯝꯁꯤꯅ ꯀꯁꯥꯔꯗꯅꯦꯕꯀꯣ, ꯀꯁꯥꯔ꯫ ꯒ꯭ꯌꯥꯟ ꯇꯥꯔꯕ? ꯑꯩ ꯃꯅꯤꯄꯨꯔꯗꯩ ꯅꯠꯇꯦ, ꯑꯗꯣ ꯏꯅꯥꯎ ꯈꯔꯅꯗꯤ ꯑꯩꯁꯦ ꯃꯅꯤꯄꯨꯔꯗꯒꯤꯅꯦꯅ ꯈꯟꯕꯁꯨ ꯌꯥꯎꯔꯤ꯫ ꯀꯁꯥꯔꯒꯤ ꯁꯨꯅꯥꯏ ꯍꯥꯏꯔꯤꯕ ꯃꯐꯝꯗꯣ, ꯃꯗꯨꯗꯒꯤꯅꯤ ꯃꯌꯥꯝ꯫ ꯑꯗꯣ ꯑꯩ ꯁꯤꯒ ꯂꯩ, ꯁꯨꯅꯥꯏꯁꯤꯒ ꯌꯨꯝꯗꯒꯤꯗꯤ ꯀꯤꯂꯣꯃꯤꯇꯔ 3 ꯂꯥꯞꯄꯦꯕ꯫ ꯑꯩꯒꯤ ꯌꯨꯝꯗꯒꯤ ꯀꯤꯂꯣꯃꯤꯇꯔ 3 ꯂꯥꯞꯄ ꯃꯐꯝꯗꯅꯤ ꯑꯩꯅ ꯂꯩꯔꯤꯁꯦ꯫ ꯅꯨꯃꯤꯗꯥꯡꯒꯤ ꯄꯨꯡ 8:30ꯗ ꯂꯥꯏꯚ ꯇꯧꯕꯒꯤ ꯇꯥꯏꯃꯤꯡꯁꯦ ꯄꯨꯡ 8:30ꯗ ꯃꯌꯥꯝ, 8:30 PM, 8:30 PMꯗꯀꯣ꯫ ꯌꯥꯔꯕ? ꯑꯗꯣ ꯆꯦꯅꯦꯜꯁꯤ ꯅꯈꯣꯏꯅ ꯁꯤꯌꯥꯔ ꯇꯧꯕ ꯂꯦꯞꯄ ꯌꯥꯗꯦ꯫ ꯁꯤꯌꯥꯔꯁꯤꯗꯤ ꯑꯦꯛꯗꯝ ꯗꯕꯥ ꯀꯦ ꯀꯔꯅꯥ ꯍꯦ ꯚꯥꯏ꯫ ꯁꯤꯌꯥꯔ ꯇꯧꯔꯛꯑꯣ꯫ ꯑꯗꯩ ꯚꯤꯗꯤꯑꯣ ꯌꯦꯡꯉꯒ ꯂꯥꯏꯛ ꯇꯧꯗꯕ ꯃꯌꯥꯝ ꯑꯃꯁꯨ ꯌꯥꯎꯔꯦꯕ꯫ ꯑꯗꯣ ꯅꯪꯅ ꯚꯤꯗꯤꯑꯣ ꯑꯃ ꯌꯦꯡꯉꯒꯗꯤ ꯅꯪꯉꯣꯟꯗ ꯀꯥꯟꯅꯕ ꯐꯪꯉꯣꯏꯗ꯭ꯔꯣ? ꯑꯗꯣ ꯅꯪꯅ ꯀꯥꯟꯅꯕ ꯐꯪꯉꯒꯗꯤ ꯃꯗꯨꯗꯣ ꯅꯪꯅ ꯂꯥꯏꯛ ꯑꯃꯃꯝ ꯄꯤꯕꯁꯤ ꯄꯩꯁꯥ ꯇꯤꯡꯕ꯭ꯔꯣ? ꯑꯗꯨꯁꯨ ꯑꯩꯅ ꯅꯈꯣꯏꯗꯃꯛꯇ ꯐ꯭ꯔꯤꯗ ꯇꯥꯛꯑꯒ ꯅꯈꯣꯏꯅ ꯂꯥꯏꯛ ꯇꯧꯗꯕꯗꯤ ꯅꯨꯡꯉꯥꯏꯇꯦꯕ꯫ ꯑꯩ ꯑꯁꯦꯡꯕꯅꯦꯕꯀꯣ꯫ ꯚꯤꯗꯤꯑꯣꯕꯨ ꯌꯦꯡꯉꯒꯗꯤ ꯂꯥꯏꯛ ꯑꯃꯃꯝ ꯇꯧꯒꯗꯕꯅꯤ꯫ ꯑꯦꯅꯤ ꯑꯣꯖꯥꯒꯤ ꯚꯤꯗꯤꯑꯣꯁꯨ ꯑꯣꯏꯁꯅꯨ, ꯅꯈꯣꯏꯒꯤ ꯀꯥꯟꯅꯕ ꯚꯤꯗꯤꯑꯣꯕꯨ ꯑꯣꯏꯔꯗꯤ ꯂꯥꯏꯛ ꯑꯃꯃꯝ ꯄꯤꯁꯜꯂꯨ꯫ ꯍꯣꯏ, ꯍꯣꯏ, ꯇꯧꯔꯛꯑꯣ, ꯌꯥꯅꯤ꯫ ꯌꯥꯔꯦꯀꯣ ꯃꯌꯥꯝ, ꯑꯗꯨꯗꯤ꯫ ꯑꯗꯣ ꯉꯁꯤꯗꯤ ꯕꯥꯏ ꯕꯥꯏ ꯇꯧꯔꯁꯤ꯫ ꯑꯗꯣ ꯄꯨꯡ 10ꯒ ꯃꯤꯅꯤꯠ 11 ꯌꯧꯔꯦ꯫ ꯑꯗꯣ ꯑꯩ ꯉꯥꯏꯍꯥꯛ ꯃꯇꯨꯡꯗ ꯄ꯭ꯔꯦꯛꯇꯤꯁ ꯀꯣꯏꯁꯟ ꯄꯤꯔꯛꯀꯦ ꯃꯌꯥꯝ꯫ ꯑꯗꯣ ꯍꯧꯖꯤꯛ ꯌꯦꯡꯉꯣ, ꯅꯈꯣꯏ ꯍꯧꯖꯤꯛ ꯂꯥꯏꯔꯤꯛ ꯄꯥꯕꯁꯦ, ꯂꯥꯏꯔꯤꯛ ꯄꯥꯕꯒꯤ ꯃꯇꯥꯡꯗꯁꯨ, ꯍꯥꯏꯗꯤ ꯍꯧꯖꯤꯛ ꯅꯨꯃꯤꯠ ꯈꯔꯒꯤ ꯇꯥꯔꯒꯦꯠ ꯇꯧꯔꯒ ꯚꯤꯗꯤꯑꯣ ꯑꯃ ꯑꯩ ꯃꯌꯥꯝꯒꯤꯗꯃꯛꯇ ꯐꯖꯅ ꯁꯦꯝꯂꯛꯀꯦ꯫ ꯑꯗꯒꯤ ꯑꯩꯅ ꯅꯈꯣꯏꯒꯤꯗꯃꯛꯇ ꯀꯔꯤ ꯀꯔꯤ ꯇꯥꯛꯀꯅꯤ ꯍꯥꯏꯕꯗꯣ ꯃꯗꯨꯒꯤꯁꯨ ꯚꯤꯗꯤꯑꯣ ꯑꯃ ꯁꯦꯝꯂꯛꯀꯦꯕꯀꯣ꯫ GKꯒꯤꯗꯤ ꯑꯩꯈꯣꯏ ꯃꯔꯥꯊꯣꯟ ꯀ꯭ꯂꯥꯁ ꯇꯧꯅꯤ ꯃꯌꯥꯝ, ꯇꯦꯟꯁꯟ ꯂꯧꯔꯨꯅꯨ꯫ ꯏꯗꯨꯀ꯭ꯋꯤꯇꯤꯒꯤ ꯀꯣꯏꯁꯟ ꯍꯦꯛꯇ ꯅꯩꯈꯥꯏꯔꯦ ꯂꯣꯏꯔꯦ꯫ ꯌꯥꯔꯕ? ꯅꯣꯏ ꯋꯥꯅꯣꯕꯀꯣ, ꯑꯩꯅ ꯖꯣ ꯇꯥꯛꯄꯁꯤꯡꯗꯣ ꯐꯖꯅ ꯄꯥꯔꯣ, ꯃꯗꯨꯅꯁꯨ ꯌꯥꯅꯤ꯫ ꯑꯗꯨ ꯅꯣꯏꯒꯤ ꯊꯕꯛ ꯍꯥꯏꯕꯕꯨ ꯚꯤꯗꯤꯑꯣ ꯑꯁꯤ ꯍꯦꯟꯅ ꯍꯦꯟꯅ ꯁꯤꯌꯥꯔ ꯇꯧꯕ, ꯆꯦꯅꯦꯜꯁꯦ ꯍꯦꯟꯅ ꯍꯦꯟꯅ ꯁꯤꯌꯥꯔ ꯇꯧꯒꯗꯕ, ꯑꯗꯨꯅꯤ ꯂꯣꯏꯔꯦ꯫ ꯑꯗꯨ ꯏꯪꯂꯤꯁ, GK ꯑꯅꯤꯁꯤꯗꯤ ꯑꯩꯈꯣꯏ ꯃꯔꯥꯊꯣꯟ, ꯑꯗꯣ ꯃꯦꯠꯁꯀꯤ ꯀꯔꯤꯒꯨꯝꯕ ꯀ꯭ꯂꯥꯁ ꯇꯧꯕ ꯇꯥꯔꯒꯁꯨ ꯅꯣꯡꯃꯗ ꯆꯦꯞꯇꯔ ꯑꯃ ꯂꯣꯏꯁꯤꯟꯕꯒꯤ ꯄ꯭ꯂꯥꯟꯗ ꯐꯖꯅ ꯏꯁꯇ꯭ꯔꯦꯇꯦꯖꯤꯗꯨ, ꯄ꯭ꯂꯥꯅꯤꯡꯗꯨ ꯑꯩ ꯁꯦꯝꯒꯦ꯫ ꯑꯗꯨꯒꯤꯅꯤ ꯃꯦꯠꯁꯀꯤ ꯀ꯭ꯂꯥꯁ ꯇꯧꯗ꯭ꯔꯤꯁꯤ ꯃꯌꯥꯝ, ꯒ꯭ꯌꯥꯟ ꯇꯥꯔꯕ? ꯃꯦꯠꯁꯀꯤ ꯀꯔꯤꯒꯨꯝꯕ ꯀ꯭ꯂꯥꯁ ꯇꯧꯕ ꯇꯥꯔꯒꯗꯤ 1 ꯗꯦ 1 ꯆꯦꯞꯇꯔ ꯑꯗꯨꯃꯥꯏꯅ ꯇꯧꯅꯦꯕꯀꯣ꯫ GKꯒꯤꯁꯨ ꯅꯣꯠ ꯐꯪꯒꯅꯤ, ꯅꯈꯣꯏꯗ ꯄꯤꯔꯛꯀꯅꯤ, ꯃꯌꯥꯝ ꯇꯦꯟꯁꯟ ꯇꯧꯅꯨ꯫ ꯋꯥꯠꯁꯑꯞ ꯒ꯭ꯔꯨꯞ ꯂꯩꯇ꯭ꯔꯣ ꯁꯥꯔ? ꯍꯜꯂꯔꯣꯏꯗ꯭ꯔꯣ ꯁꯥꯔ? ꯀ꯭ꯋꯦꯁꯆꯟ ꯅꯝꯕꯔ 12 ꯍꯥꯏꯔꯤꯕ꯭ꯔꯥ? ꯀ꯭ꯋꯦꯁꯆꯟ ꯅꯝꯕꯔ 12ꯁꯤ ꯀꯔꯤ ꯄ꯭ꯔꯣꯕ꯭ꯂꯦꯝꯅꯣꯅꯦ ꯅꯪ ꯇꯧꯔꯤꯁꯤ? ꯀꯔꯤ ꯃꯤꯅꯣ, ꯒ꯭ꯌꯥꯟ ꯃꯦꯟ ꯇꯥꯗꯦ꯫ ꯀ꯭ꯋꯦꯁꯆꯟ ꯅꯝꯕꯔ 12 ꯁꯤꯒ ꯀꯔꯤ ꯄ꯭ꯔꯣꯕ꯭ꯂꯦꯝ ꯂꯩꯔꯦ? ꯑꯣꯟꯂꯤ ꯗꯣꯇꯔ ꯍꯥꯏꯔꯝꯃꯒꯗꯤ ꯀ꯭ꯋꯦꯁꯆꯟ ꯅꯝꯕꯔ 12ꯇ ꯁꯨꯝ ꯍꯥꯏꯔ ꯂꯩꯔꯦ꯫ ꯀ꯭ꯋꯦꯁꯆꯟ ꯅꯝꯕꯔ 12ꯁꯤꯒ ꯅꯪꯅ ꯍꯥꯏꯅꯤꯡꯉꯤꯁꯤ ꯀꯔꯤꯅꯣ ꯍꯥꯏꯔꯛꯑꯣ꯫ ꯀꯔꯤ ꯍꯥꯏ? ꯇꯣꯝꯊꯤꯟ ꯁꯦꯠ, ꯅꯪꯅ ꯍꯥꯏꯅꯤꯡꯉꯤꯗꯣ ꯍꯥꯏꯔꯛꯑꯣ꯫ ꯃꯃꯤꯡꯁꯨ ꯄꯜꯂꯕꯅꯤ꯫ ꯀꯔꯤ ꯄ꯭ꯔꯣꯕ꯭ꯂꯦꯝꯅꯣ? ꯅꯪ ꯀ꯭ꯋꯦꯁꯆꯟ ꯍꯜꯂꯔꯣꯏꯗ꯭ꯔꯣ ꯍꯥꯏꯔꯤꯁꯦ? ꯍꯜꯂꯦꯁꯦ, ꯀꯔꯤꯅꯣ ꯅꯪ ꯍꯥꯏꯅꯤꯡꯉꯤꯗꯣ ꯍꯥꯏꯔꯛꯑꯣ꯫ The woman is the only daughter of the child of my grandmother. ꯁꯨꯄ꯭ꯔꯤꯌꯥꯒꯤ ꯒ꯭ꯔꯦꯟꯃꯗꯔꯒꯤ ꯑꯃꯠꯇ ꯄꯣꯛꯄ ꯃꯆꯥꯒꯤ, ꯍꯥ? ꯁꯤꯅꯦꯕ꯫ ꯃꯥꯏ ꯒ꯭ꯔꯦꯟꯃꯗꯔ ꯍꯥꯏꯁꯦ ꯀꯩꯅꯣ? ꯁꯨꯄ꯭ꯔꯤꯌꯥꯒꯤ ꯒ꯭ꯔꯦꯟꯃꯗꯔ, ꯒ꯭ꯔꯦꯟꯃꯗꯔꯒꯤ ꯑꯣꯟꯂꯤ ꯆꯥꯏꯜ, ꯒ꯭ꯔꯦꯟꯃꯗꯔꯒꯤ ꯑꯣꯟꯂꯤ ꯆꯥꯏꯜꯗꯤ ꯁꯤ ꯃꯆꯥꯅꯨꯄꯥ ꯑꯃ ꯑꯣꯏꯔꯝꯕ ꯌꯥꯏ, ꯅꯨꯄꯤ ꯑꯃ ꯑꯣꯏꯔꯝꯕ ꯌꯥꯏ꯫ ꯁꯤꯒꯤ ꯆꯥꯏꯜꯁꯤꯒꯤ ꯑꯃꯨꯛꯀ ꯃꯆꯥꯅꯨꯄꯤꯅꯦꯕ꯫ ꯑꯗꯣ ꯃꯥꯅ ꯁꯤꯒ, ꯅꯪꯅ ꯁꯤꯒ, ꯁꯄꯣꯁ ꯁꯨꯄ꯭ꯔꯤꯌꯥꯁꯤ ꯍꯥꯏꯅ ꯍꯥꯏꯔꯣꯕꯀꯣ꯫ ꯁꯨꯄ꯭ꯔꯤꯌꯥꯁꯤ ꯍꯥꯏꯔꯒꯗꯤ, "How is the woman in the picture related to Supriya?" ꯁꯨꯄ꯭ꯔꯤꯌꯥꯒ ꯄꯤꯛꯆꯔꯗꯨ ꯀꯔꯝꯕꯅꯣ ꯑꯣꯏꯗꯧꯔꯤꯗꯣ ꯅꯪ ꯍꯥꯏꯔꯛꯑꯣꯗꯅ ꯑꯗꯣ꯫ ꯁꯨꯄ꯭ꯔꯤꯌꯥꯒ ꯄꯤꯛꯆꯔꯗꯨ, ꯁꯨꯄ꯭ꯔꯤꯌꯥꯒ ꯃꯥꯅꯗꯤ ꯍꯥꯏꯔꯤ ꯄꯤꯛꯆꯔꯁꯤ ꯀꯅꯥꯅꯣ ꯑꯣꯏꯗꯧꯔꯤꯁꯦ? ꯄꯤꯛꯆꯔꯁꯤ ꯁꯤꯒꯤ ꯃꯤꯁꯤ ꯅꯠꯇ꯭ꯔꯣ ꯑꯣꯏꯗꯧꯔꯤꯁꯦ? ꯑꯗꯣ ꯅꯪꯅ ꯈꯜꯂꯤꯗꯨꯅ, ꯅꯪꯁꯤ ꯁꯨꯄ꯭ꯔꯤꯌꯥ ꯑꯣꯏꯔꯗꯤ ꯁꯤ ꯁꯨꯄ꯭ꯔꯤꯌꯥ ꯍꯥꯔꯁꯦꯜꯐ ꯀꯥꯏ ꯑꯣꯞꯁꯟꯗꯗꯤ ꯌꯥꯎꯁꯨ ꯌꯥꯎꯗꯦ꯫ ꯃꯥꯅ ꯁꯤꯒ ꯀꯔꯤꯒꯨꯝꯕ "The woman is the only daughter" ꯍꯥꯏꯅ ꯍꯥꯏꯔꯝꯃꯒꯗꯤ, "The woman is the only daughter", ꯁꯤꯒ "Woman is the only daughter" ꯍꯥꯏꯔꯝꯃꯒꯗꯤ ꯁꯤ ꯁꯨꯄ꯭ꯔꯤꯌꯥ ꯑꯣꯏꯕ ꯌꯥꯏꯑꯕ꯫ ꯑꯗꯣ ꯃꯥꯒꯤ ꯄꯤꯔꯤꯕ ꯀ꯭ꯋꯦꯁꯆꯟꯁꯤꯒꯗꯤ ꯌꯥꯁꯨ ꯌꯥꯗꯦ꯫ ꯑꯗꯣ ꯅꯪ ꯁꯤ ꯑꯣꯟꯂꯤ ꯗꯣꯇꯔ ꯍꯥꯏꯗꯕꯅꯤꯅ ꯁꯤꯒ ꯂꯥꯛꯏꯃꯦꯕ, ꯀꯟꯐ꯭ꯌꯨꯁ ꯑꯣꯏꯔꯦꯗꯣ꯫ ꯌꯥꯔꯕ? ꯗꯤꯃꯥꯄꯨꯔꯗ ꯋꯤꯡꯒꯔ ꯇꯤꯀꯦꯠ ꯀꯥꯎꯟ ꯌꯥꯔꯦꯀꯣ? ꯇꯣꯝꯊꯤꯟ ꯁꯦꯠ ꯌꯥꯔꯕ? ꯁꯤ ꯒ꯭ꯌꯥꯟ ꯇꯥꯔꯕ? ꯑꯗꯨꯅꯤ ꯃꯌꯥꯝ ꯀꯣ꯫ ꯑꯗꯨ ꯅꯪꯅ ꯈꯪꯗꯕ ꯇꯥꯔꯒꯗꯤ ꯚꯤꯗꯤꯑꯣꯁꯤ ꯍꯟꯖꯟ ꯍꯟꯖꯟ ꯌꯦꯡꯕ ꯇꯥꯏꯌꯦꯕ꯫ ꯑꯗꯨ ꯅꯪꯅ ꯒ꯭ꯌꯥꯟ ꯇꯥꯗ꯭ꯔꯦꯅ ꯈꯜꯂꯣꯕ, ꯑꯃꯨꯛ ꯍꯜꯂꯛꯑꯣ꯫ ꯌꯨꯇ꯭ꯌꯨꯕꯇ ꯍꯜꯂꯗꯤ ꯑꯇꯩꯗꯣ ꯀꯃꯥꯏꯅ ꯇꯥꯛꯀꯅꯤ ꯍꯥꯏꯔꯣ ꯌꯦꯡꯁꯤ꯫ ꯌꯨꯇ꯭ꯌꯨꯕꯇ ꯑꯣꯖꯥ ꯑꯃꯅꯁꯨ ꯍꯟꯖꯟ ꯍꯟꯖꯟ ꯇꯥꯛꯇꯦꯕ꯫ ꯍꯣꯏ, ꯑꯣꯖꯥꯗꯨꯅ ꯀꯔꯤꯒꯨꯝꯕ ꯔꯤꯖꯜ ꯊꯣꯛꯇꯕ ꯃꯇꯝꯗꯗꯤ ꯌꯦꯡꯒꯅꯤ꯫ ꯑꯗꯣ ꯀ꯭ꯋꯦꯁꯆꯟ ꯅꯝꯕꯔ 15ꯗꯣ ꯑꯩ ꯀꯟꯐ꯭ꯌꯨꯁ ꯑꯣꯏꯔꯦ, ꯑꯃꯨꯛꯇꯪꯒ ꯍꯟꯕꯤꯔꯛꯑꯣ꯫ ꯑꯗꯣ ꯍꯜꯂꯗꯤ ꯑꯇꯣꯞꯄ ꯀ꯭ꯋꯦꯁꯆꯟ ꯇꯧꯕ ꯌꯥꯕ ꯍꯧꯅꯗꯦ꯫ ꯅꯪꯅ ꯀꯟꯐ꯭ꯌꯨꯁ ꯑꯣꯏꯔꯗꯤ ꯀ꯭ꯋꯦꯁꯆꯟꯗꯣ ꯈꯖꯤꯛꯇꯪ ꯚꯤꯗꯤꯑꯣꯗꯣ ꯃꯥꯡꯗ ꯆꯤꯡꯈꯠꯂꯣ, ꯑꯗꯨꯒ ꯌꯦꯡꯒꯗꯕ꯫ ꯌꯥꯔꯦꯀꯣ? ꯌꯦꯡꯉꯨ, ꯅꯈꯣꯏ ꯈꯨꯗꯤꯡꯃꯛ ꯑꯩꯒꯤ ꯏꯅꯥꯎ ꯉꯥꯛꯇꯅꯤ꯫ ꯑꯩꯒꯤ ꯀꯅꯥꯁꯨ ꯌꯦꯛꯅꯕ ꯂꯩꯇꯦ꯫ ꯅꯈꯣꯏꯁꯨ ꯀꯟꯐ꯭ꯌꯨꯁ ꯑꯣꯏꯕꯒꯤ ꯍꯪꯉꯤꯃꯤ, ꯑꯩꯁꯨ ꯀꯩꯁꯨ ꯅꯨꯡꯉꯥꯏꯇꯕ ꯂꯩꯇꯦ꯫ ꯒ꯭ꯌꯥꯟ ꯇꯥꯔꯦꯀꯣ? ꯅꯈꯣꯏ ꯂꯣꯏꯅ ꯅꯨꯡꯁꯤꯔꯕ ꯏꯅꯥꯎ ꯅꯨꯄꯥ ꯅꯨꯄꯤ ꯉꯥꯛꯇꯅꯤ꯫ ꯂꯥꯏꯔꯤꯛ ꯄꯥꯎ, ꯃꯄꯨꯅ, ꯏꯁꯣꯔꯅ, ꯑꯜꯂꯥꯅ ꯆꯥꯟꯕꯤꯗꯨꯅ ꯅꯈꯣꯏ ꯈꯨꯗꯤꯡꯃꯛꯄꯨ ꯊꯕꯛ ꯑꯣꯏꯍꯟꯕꯁꯨ ꯑꯣꯏꯁꯅꯨ꯫ ꯑꯩꯉꯣꯟꯗ ꯅꯈꯣꯏꯒꯤꯗꯃꯛꯇ ꯌꯦꯛꯅꯕ ꯍꯥꯏꯕ ꯑꯩ ꯊꯃꯣꯏꯗ ꯂꯩꯇꯦ꯫ ꯑꯗꯣ ꯃꯌꯥꯝꯒꯤꯗꯃꯛꯇ ꯑꯩ ꯃꯇꯦꯡ ꯇꯧꯖꯒꯦꯅ ꯊꯣꯛꯂꯛꯄꯅꯦꯕꯀꯣ꯫ ꯑꯗꯣ ꯄꯨꯡ ꯀꯌꯥꯗꯒꯤ ꯍꯧꯕꯅꯣ ꯂꯥꯏꯚꯁꯦ? ꯀꯣꯏꯁꯟ ꯄꯤꯕ ꯈꯤꯇꯪ ꯁꯣꯏꯕꯗ ꯑꯟꯁꯔꯁꯨ ꯍꯣꯏ꯫ ꯌꯥꯔꯕ ꯃꯌꯥꯝꯁꯦ? ꯑꯗꯣ ꯉꯁꯤꯗꯤ ꯂꯣꯏꯁꯤꯜꯂꯁꯤ ꯅꯠꯇ꯭ꯔꯥ? ꯑꯗꯣ ꯅꯈꯣꯏ ꯐꯣꯟ ꯇꯧꯔꯛꯄꯗ ꯁꯨꯝ ꯍꯌꯦꯡ ꯄꯨꯡ 10ꯒꯤꯗ ꯁꯨꯝ ꯇꯧꯔꯛꯑꯣ ꯌꯥꯅꯤ꯫ ꯄꯨꯡ 2, 3, 4ꯗꯨꯒꯁꯨ ꯁꯨꯝ ꯇꯧꯔꯛꯄ ꯌꯥꯅꯦꯕꯀꯣ꯫ ꯂꯣꯏꯁꯤꯜꯂꯁꯤ ꯅꯠꯇ꯭ꯔꯥ ꯃꯌꯥꯝ? ꯍꯣꯏ, ꯀꯟꯐ꯭ꯌꯨꯁ ꯑꯣꯏꯗꯅ ꯇꯧꯔꯤꯃꯤ, ꯀꯩꯁꯨ ꯀꯥꯏꯗꯦ꯫ ꯃꯥꯒꯤ ꯀꯟꯐ꯭ꯌꯨꯁ ꯑꯣꯏꯕꯗꯣ, ꯄ꯭ꯔꯣꯕ꯭ꯂꯦꯝ ꯍꯥꯏꯔꯤꯁꯤ ꯌꯦꯡꯉꯨ, ꯃꯤ ꯂꯣꯏꯅꯃꯛꯇꯤ ꯁ꯭ꯇꯨꯗꯦꯟ ꯂꯣꯏꯅ ꯃꯥꯟꯅꯗꯦꯕ꯫ ꯃꯥꯒꯤ, ꯍꯥꯏꯗꯤ, ꯂꯧꯁꯟꯕꯒꯤ ꯄꯋꯥꯔꯁꯦ, ꯑꯦꯕꯤꯂꯤꯇꯤꯁꯤ, ꯏꯐꯤꯁꯤꯌꯦꯟꯁꯤꯁꯤ ꯂꯣꯏꯅꯃꯛ ꯃꯥꯟꯅꯗꯦꯕ꯫ ꯑꯩꯒ ꯑꯇꯣꯞꯄ ꯁ꯭ꯇꯨꯗꯦꯟ ꯑꯃꯒ ꯅꯪꯒ ꯑꯇꯣꯞꯄ ꯁ꯭ꯇꯨꯗꯦꯟ ꯑꯃꯒ ꯃꯥꯟꯅꯔꯣꯏꯕꯀꯣ꯫ ꯅꯪꯅ ꯈꯔ ꯇꯞꯅ ꯈꯪꯕ ꯌꯥꯏ, ꯁ꯭ꯇꯨꯗꯦꯟ ꯑꯃꯅ ꯑꯣꯖꯥꯗꯨꯅ ꯇꯥꯛꯄ ꯈꯔ ꯌꯥꯡꯅ ꯈꯪꯕ ꯌꯥꯏꯑꯕ꯫ ꯑꯗꯩ ꯃꯤꯑꯣꯏ ꯈꯔꯅ ꯂꯩꯔꯤꯕ, ꯀꯣꯟꯅ ꯀ꯭ꯂꯥꯁꯁꯤ ꯂꯣꯏꯔꯒ ꯍꯟꯗꯅ ꯑꯃꯨꯛ ꯌꯦꯡꯉꯛꯄꯗ ꯈꯪꯒꯗꯕ ꯑꯗꯨꯒꯨꯝꯕ ꯃꯌꯥꯝ ꯑꯃ ꯂꯩ꯫ ꯑꯗꯨ ꯑꯣꯐꯂꯥꯏꯟ ꯀꯣꯆꯤꯡ ꯇꯧꯕꯅꯤꯅ ꯁꯨꯝ ꯏꯁꯥꯁꯨ ꯈꯪꯖꯩꯌꯦꯕꯀꯣ꯫ ꯍꯌꯦꯡ ꯁꯟꯗꯦꯅꯤ, ꯀ꯭ꯂꯥꯁ ꯇꯧꯒꯗ꯭ꯔꯣ? ꯌꯦꯡꯁꯤ, ꯅꯈꯣꯏꯗꯃꯛꯇ ꯁꯔꯄ꯭ꯔꯥꯏꯁ ꯄꯤꯕ ꯌꯥꯔꯗꯤ ꯑꯃ ꯇꯧꯊꯣꯛꯑꯒ ꯂꯣꯏꯔꯦ ꯃꯌꯥꯝ꯫ ꯁꯔꯄ꯭ꯔꯥꯏꯁ ꯀ꯭ꯂꯥꯁ ꯑꯣꯏꯅ ꯇꯧꯔꯁꯨ ꯇꯧꯔ ꯂꯣꯏꯔꯦ, ꯀꯔꯤꯝ ꯀꯥꯏꯗꯦ꯫ ꯒ꯭ꯔꯨꯞꯁꯦ ꯇꯦꯂꯤꯒ꯭ꯔꯥꯝ ꯑꯣꯏꯅ ꯂꯩꯔꯦ꯫ ꯇꯦꯂꯤꯒ꯭ꯔꯥꯝꯗꯤ ꯑꯩ ꯆꯦꯅꯦꯜꯁꯦ ꯑꯁꯥꯝ ꯀ꯭ꯔꯤꯌꯦꯇꯤꯞ ꯁ꯭ꯇꯗꯤ ꯃꯅꯤꯄꯨꯔꯤꯁꯦ, ꯁꯤꯒꯤ ꯃꯃꯤꯡꯗ ꯂꯩꯕꯅꯤ꯫ ꯑꯗꯨꯒ ꯑꯩꯒꯤ PSGꯒꯤ ꯖꯔꯁꯤ ꯑꯃ ꯂꯤꯠꯄꯅꯦꯕ, ꯑꯗꯨꯏꯗꯨ ꯑꯗꯨꯝ ꯖꯣꯏꯟ ꯇꯧꯔꯛꯑꯣ꯫ ꯑꯗꯨꯒ ꯁꯨꯝ ꯑꯩꯅ ꯉꯝꯖꯕ ꯁꯨꯝ ꯃꯌꯥꯝꯒꯤ PDF practice ꯇꯧꯕꯒꯤ ꯁꯨꯝ ꯄꯤꯗꯨꯅꯤ꯫ ꯋꯥꯠꯁꯑꯞ ꯒ꯭ꯔꯨꯞ ꯁꯦꯝꯁꯤ ꯍꯥꯏꯔꯤꯕ? ꯍꯣꯏ, ꯋꯥꯠꯁꯑꯞ ꯒ꯭ꯔꯨꯞ ꯁꯦꯝꯕꯁꯤ ꯌꯦꯡꯁꯤ꯫ ꯑꯩꯒꯤ ꯀꯩꯅꯣ ꯑꯃꯈꯛꯄꯨꯗꯤ, ꯋꯥꯠꯁꯑꯞ ꯆꯦꯅꯦꯜ ꯑꯃꯕꯨꯗꯤ ꯂꯩ꯫ ꯒ꯭ꯔꯨꯞ ꯁꯦꯝꯕꯒꯤ ꯃꯍꯨꯠꯇ ꯆꯦꯅꯦꯜꯗꯨꯅꯗꯤ ꯈ꯭ꯋꯥꯏꯗꯒꯤ ꯍꯦꯟꯅ ꯐꯔꯦ, ꯑꯗꯨꯅ ꯀꯣꯛ ꯆꯤꯛꯇꯦꯕꯀꯣ꯫ ꯑꯗꯣ ꯋꯥꯠꯁꯑꯞ ꯒ꯭ꯔꯨꯞ, ꯇꯦꯂꯤꯒ꯭ꯔꯥꯝ ꯒ꯭ꯔꯨꯞꯁꯤꯒ ꯃꯤꯑꯣꯏ ꯈꯔ ꯂꯩꯔꯤꯕ, ꯍꯥꯏꯗꯤ ꯕꯤꯖꯤꯅꯦꯁ ꯇꯧꯕ ꯀꯥꯡꯕꯨ, ꯅꯝꯕꯔ ꯂꯧꯊꯣꯛꯑꯒ ꯃꯣꯏ ꯕꯤꯖꯤꯅꯦꯁ ꯇꯧꯕꯒꯤ ꯑꯗꯨꯒꯨꯝꯕꯗꯣ ꯇꯜꯂꯦꯕꯀꯣ꯫ ꯑꯗꯨꯒꯨꯝꯕꯁꯨ ꯃꯌꯥꯝ ꯖꯣꯏꯟ, ꯑꯗꯨ ꯋꯥꯠꯁꯑꯞ ꯆꯦꯅꯦꯜꯗꯨ ꯑꯣꯏꯔꯗꯤ ꯅꯪ ꯅꯝꯕꯔꯁꯨ ꯂꯧꯊꯣꯛꯄ ꯉꯝꯃꯔꯣꯏ, ꯍꯌꯦꯡ ꯐꯥꯎꯕ ꯁꯨꯝ ꯂꯩꯔꯦ꯫ ꯍꯣꯏ, ꯀ꯭ꯂꯥꯁ ꯂꯦꯞꯄꯣꯏ ꯃꯌꯥꯝ꯫ ꯌꯥꯔꯦ, ꯑꯗꯨꯗꯤ ꯃꯌꯥꯝ ꯒꯨꯗ ꯅꯥꯏꯠ ꯇꯧꯔꯁꯤ ꯅꯠꯇ꯭ꯔꯥ? ꯑꯗꯨꯅ ꯑꯩꯈꯣꯏꯒꯤ ꯄ꯭ꯂꯥꯅꯤꯡ ꯑꯃꯈꯛꯇꯪ ꯑꯩ ꯐꯖꯅ ꯁꯦꯝꯒꯦ꯫ ꯍꯧꯖꯤꯛ ꯂꯦꯝꯍꯧꯔꯤꯕ ꯃꯇꯝ ꯈꯔꯁꯦ ꯀꯔꯝ ꯀꯔꯝꯕ ꯁꯕꯖꯦꯛꯀꯤ, ꯀꯔꯝ ꯀꯔꯝꯕ ꯏꯝꯄꯣꯔꯇꯦꯟ ꯆꯦꯞꯇꯔ, ꯅꯠꯇ꯭ꯔꯒ GKꯒꯤ ꯑꯣꯏꯔꯒꯅ ꯀꯔꯝ ꯀꯔꯝꯕ ꯇꯣꯄꯤꯛ ꯃꯗꯨꯏꯗꯨ ꯏꯝꯄꯣꯔꯇꯦꯟ ꯑꯣꯏ, ꯏꯗꯨꯀ꯭ꯋꯤꯇꯤꯒꯤ ꯀꯣꯏꯁꯟꯅ ꯀꯔꯝ ꯀꯔꯝꯕ ꯀꯣꯏꯁꯟꯅ ꯍꯦꯟꯅ ꯂꯥꯛꯏ, GKꯒꯤꯅ ꯀꯔꯝꯕ ꯇꯣꯄꯤꯛꯅ ꯍꯦꯟꯅ ꯂꯥꯛꯏ, ꯀꯔꯦꯟ ꯑꯦꯐꯤꯌꯔꯁꯄꯨ ꯑꯣꯏꯒꯦꯔꯥ, ꯁ꯭ꯇꯦꯇꯤꯛ GKꯕꯨ ꯑꯣꯏꯒꯦꯔꯥ, ꯍꯤꯁꯇ꯭ꯔꯤ, ꯖꯤꯑꯣꯒ꯭ꯔꯥꯐꯤ, ꯄꯣꯂꯤꯇꯤ, ꯏꯀꯣꯅꯣꯃꯤꯛꯁ, ꯂꯣꯏꯅ ꯑꯃꯨꯛꯇꯪ ꯑꯩ ꯑꯗꯨ ꯑꯃꯨꯛꯇꯪ ꯍꯥꯟꯅ ꯑꯦꯅꯥꯂꯥꯏꯁ ꯇꯧ꯫ ꯑꯦꯅꯥꯂꯥꯏꯁ GKꯕꯨꯗꯤ ꯇꯧꯈ꯭ꯔꯦꯕꯀꯣ, ꯃꯦꯠꯁꯁꯨ ꯈꯔ ꯇꯧꯔꯦ, ꯍꯥꯏꯐꯦꯠ ꯇꯧꯔꯦ꯫ ꯃꯦꯠꯁꯁꯨ ꯔꯤꯖꯅꯤꯡ ꯈꯤꯇꯪ ꯋꯥꯠꯂꯤ, ꯑꯗꯨ ꯌꯦꯡꯉꯒ ꯄ꯭ꯂꯥꯟ ꯑꯃ ꯁꯦꯝꯖꯔꯒꯦ, ꯑꯩ ꯏꯁꯥꯅ ꯁꯦꯝꯃꯒꯦ ꯅꯈꯣꯏꯒꯤꯗꯃꯛꯇ, ꯑꯗꯨꯒ ꯐꯖꯅ ꯅꯩꯈꯥꯏꯔ ꯂꯣꯏꯔꯦ꯫ ꯍꯣꯏ, ꯑꯦꯛꯖꯥꯝꯁꯤ ꯅꯛꯁꯜꯂꯛꯂꯕꯅꯤꯅ ꯀꯔꯦꯟ ꯑꯦꯐꯤꯌꯔꯁꯇ ꯌꯦꯡꯉꯨ, ꯑꯦꯄꯣꯏꯟꯃꯦꯟꯠꯁ ꯂꯩꯔꯦ, ꯑꯗꯒꯤ index and ranking, ranking and indexes ꯀꯣ, ꯑꯗꯒꯤ ꯒꯚꯔꯟꯃꯦꯟ ꯁ꯭ꯀꯤꯝꯁꯤ ꯌꯥꯝꯅ ꯂꯥꯛꯏ꯫ ꯑꯍꯨꯝꯁꯤꯗꯤ ꯑꯦꯛꯗꯝ ꯏꯗꯨꯀ꯭ꯋꯤꯇꯤꯒꯤ ꯇ꯭ꯔꯦꯟꯗꯤꯡꯅꯤ꯫ ꯍꯣꯏ, ꯑꯦꯛꯖꯥꯝꯁꯤ ꯌꯥꯝꯗ꯭ꯔꯕꯗ ꯅꯨꯃꯤꯠ 45ꯅꯤ ꯍꯥꯏꯔꯣ, ꯆꯥꯎꯔꯥꯛꯄ ꯑꯃꯀꯣ, 45ꯅꯤꯗꯣ 47, 48 ꯗꯦꯖ ꯂꯩꯕꯅꯦꯕ, ꯑꯗꯣ 45 ꯗꯦꯖ ꯈꯛ ꯄꯥꯔꯣ꯫ ꯍꯣꯏ, ꯍꯣꯏ, ꯃꯌꯥꯝ ꯄꯤꯅꯤ, ꯄꯤꯅꯤꯀꯣ꯫ ꯍꯣꯏ, ꯊꯥꯔꯛꯀꯦ ꯑꯩꯒꯤ ꯇꯦꯂꯤꯒ꯭ꯔꯥꯝ ꯒ꯭ꯔꯨꯞꯇꯣ꯫ ꯑꯗꯨꯒ ꯁꯨꯝ ꯅꯈꯣꯏ ꯖꯣꯏꯟ ꯇꯧꯅꯤꯡꯕꯁꯤꯡ ꯐ꯭ꯔꯤꯗ PDF materials ꯑꯃ ꯑꯃ ꯁꯨꯝ ꯑꯩꯁꯨ ꯄꯤꯔꯛꯀꯦꯕꯀꯣ, ꯃꯌꯥꯝꯒꯤꯗꯃꯛꯇ꯫ ꯑꯩꯅꯁꯨ ꯑꯩꯉꯣꯟꯗ ꯖꯣ ꯂꯩꯖꯕꯁꯤꯡꯗꯣ, ꯑꯗꯨ ꯑꯁꯦꯝꯕꯁꯨ ꯈꯔ ꯂꯩ, ꯑꯗꯨꯁꯨ ꯁꯨꯝ ꯄꯤꯔꯛꯀꯅꯤ ꯃꯌꯥꯝ, ꯑꯗꯨꯏꯗꯣ ꯄꯥꯊꯣꯛꯑꯣ꯫ ꯑꯗꯣ ꯃꯌꯥꯝ ꯉꯁꯤꯗꯤ ꯗꯤꯜꯂꯤ ꯄꯨꯂꯤꯁꯀꯤ ꯔꯤꯖꯅꯤꯡꯗꯤ ꯂꯥꯏ ꯍꯥꯏꯕꯅꯤ, ꯑꯗꯣ ꯃꯦꯠꯁꯁꯨ ꯂꯥꯏ ꯍꯥꯏꯕꯅꯤ, GKꯅ ꯈꯔ ꯂꯨꯏꯌꯦꯅ ꯍꯥꯏꯕꯅꯦꯕꯀꯣ꯫ ꯁꯤꯇꯤꯡꯁꯨ ꯔꯤꯂꯦꯁꯟ ꯄ꯭ꯔꯦꯛꯇꯤꯁ ꯁꯦꯠ ꯈꯔ ꯊꯥꯕꯤꯌꯨ꯫ ꯍꯣꯏ, ꯍꯣꯏ, ꯄꯤꯔꯛꯀꯦ꯫ ꯏꯪꯂꯤꯁ ꯀ꯭ꯂꯥꯁ ꯇꯧꯕꯤꯒꯗ꯭ꯔꯥ? ꯍꯣꯏ, ꯏꯪꯂꯤꯁꯁꯤ ꯁꯨꯃꯥꯏꯅ ꯇꯧꯔꯁꯤ, ꯌꯦꯡꯉꯨ꯫ ꯏꯪꯂꯤꯁꯇꯤ ꯅꯪ, ꯏꯪꯂꯤꯁꯁꯤ ꯒ꯭ꯔꯥꯃꯔꯅꯦꯕꯀꯣ, ꯚꯣꯀꯦꯞꯅ ꯍꯦꯟꯅ ꯌꯥꯝꯃꯤ꯫ ꯚꯣꯀꯦꯞꯇꯒꯤ synonyms, antonyms, one word substitution, idioms and phrases, ꯑꯗꯒꯤ ꯁ꯭ꯄꯦꯂꯤꯡ ꯃꯤꯁꯇꯦꯛ ꯍꯥꯏꯔꯤꯕ ꯇꯣꯄꯤꯛ ꯃꯉꯥꯁꯦ, ꯁꯦꯛꯁꯟ ꯃꯉꯥꯁꯦ ꯁꯤꯗꯒꯤꯗꯤ ꯀꯣꯏꯁꯟ ꯁꯨꯝ 10 ꯂꯥꯛꯂꯗꯕꯅꯤ ꯃꯌꯥꯝ ꯀꯣ, 10 ꯅꯠꯇ꯭ꯔꯒ 10ꯗꯒꯤ ꯍꯦꯟꯕ ꯌꯥꯏ꯫ ꯑꯇꯣꯞꯄ ꯑꯦꯔꯔ ꯀꯔꯦꯛꯁꯟ ꯂꯩꯔꯦ, ꯁꯦꯟꯇꯦꯟꯁ ꯏꯝꯄ꯭ꯔꯨꯚꯃꯦꯟ ꯂꯩꯔꯦ, ꯀ꯭ꯂꯣꯖ ꯇꯦꯁ ꯂꯩꯔꯦ, ꯐꯤꯜ ꯏꯟ ꯗ ꯕ꯭ꯂꯦꯡꯛꯁ ꯂꯥꯛꯂꯁꯨ ꯂꯥꯛꯄ ꯌꯥꯏ, ꯅꯠꯇ꯭ꯔꯒ ꯀ꯭ꯂꯣꯖ ꯇꯦꯁꯀꯤ ꯃꯍꯨꯠꯇ ꯀꯝꯄ꯭ꯔꯤꯍꯦꯟꯁꯟ ꯇꯦꯁ ꯂꯥꯛꯄ ꯌꯥꯏ꯫ ꯑꯗꯨꯅꯦꯕꯀꯣ ꯑꯇꯩꯗꯣ꯫ ꯑꯗꯣ ꯍꯧꯖꯤꯛ ꯚꯣꯀꯦꯞꯁꯤꯗꯤ, ꯚꯣꯀꯦꯞꯁꯤ ꯌꯦꯡꯉꯣ ꯅꯪ, ꯚꯣꯀꯦꯞꯁꯤꯗꯤ ꯈꯔ ꯈꯪꯉꯒ ꯈꯔ ꯐꯥꯗꯣꯛꯄ ꯃꯊꯧ ꯇꯥꯏ, ꯑꯗꯨꯒ ꯍꯟꯖꯟ ꯍꯟꯖꯟ ꯔꯤꯚꯤꯖꯟ ꯇꯧꯒꯗꯕꯅꯤ꯫ ꯚꯣꯀꯦꯞ ꯋꯥꯔꯗ 1000ꯗꯣ, 2000ꯗꯣ, 2000ꯃꯛ ꯅꯪ ꯈꯪꯕ ꯌꯥꯕ ꯍꯧꯅꯗꯦꯕꯀꯣ꯫ ꯈꯪꯕ ꯍꯥꯏꯁꯦ ꯈꯔ ꯈꯔꯗꯤ ꯅꯪ ꯈꯪꯐꯝ ꯊꯣꯛꯑꯦ, ꯑꯗꯨ ꯑꯣꯏꯗꯤ ꯀꯥꯎꯔꯣꯏ꯫ ꯑꯗꯣ ꯍꯧꯖꯤꯛ ꯂꯦꯝꯍꯧꯔꯤꯕ ꯃꯇꯝ ꯈꯔꯅꯤꯁꯦ, ꯁꯤꯒꯤ ꯑꯩ ꯄ꯭ꯂꯥꯅꯤꯡ ꯑꯃꯈꯛ, ꯏꯁꯇ꯭ꯔꯦꯇꯦꯖꯤ ꯑꯃ, ꯍꯤꯟꯗꯤꯗ ꯍꯥꯏꯔꯒ ꯔꯟꯅꯤꯇꯤ ꯍꯥꯏꯅ ꯍꯥꯏꯔꯦꯕꯀꯣ, ꯔꯟꯅꯤꯇꯤ ꯍꯥꯏꯔꯦ꯫ ꯃꯗꯨꯏꯗꯣ ꯑꯃꯇꯪ ꯐꯖꯅ ꯁꯦꯝꯒꯦ ꯑꯩ, ꯑꯗꯨꯒ ꯐꯖꯅ ꯇꯥꯔꯒꯦꯠ ꯇꯧꯔꯒ ꯇꯧꯁꯦꯕ꯫ ꯀ꯭ꯂꯥꯁ GKꯒꯤꯕꯨ ꯑꯣꯏꯒꯦꯔꯥ, ꯃꯦꯠꯁꯀꯤꯕꯨ ꯑꯣꯏꯒꯦꯔꯥ, ꯑꯗꯨꯒ ꯅꯈꯣꯏꯒꯤꯗꯃꯛꯇ ꯇꯧꯅꯤ ꯑꯩꯅ ꯃꯌꯥꯝ ꯀꯣ꯫ 30 ꯗꯦꯖꯇ ꯉꯥꯏꯔꯦ ꯍꯥꯏꯔꯤꯕ꯫ ꯄ꯭ꯔꯤꯖꯝ ꯌꯥꯝ ꯍꯪꯉꯤ ꯁꯥꯔ, ꯄ꯭ꯔꯤꯖꯝꯒꯤ ꯃꯇꯥꯡꯗ꯫ 30 ꯗꯦꯖ ꯀꯃꯥꯏ ꯑꯣꯏꯗꯧꯔꯤ? 30 ꯗꯦꯖꯇꯤ ꯉꯁꯤ ꯗꯦꯠ ꯀꯌꯥꯅꯣ? ꯉꯁꯤ ꯗꯦꯠ 3 ꯅꯠꯇ꯭ꯔꯣ? ꯖꯅꯋꯥꯔꯤꯒꯤ 3ꯗꯒꯤ ꯐꯦꯕ꯭ꯔꯨꯋꯥꯔꯤꯒꯤ 3 ꯀꯌꯥ ꯂꯩꯔꯦ? ꯅꯨꯃꯤꯠ ꯊꯥ ꯑꯃ ꯂꯩꯔꯦꯗꯅ꯫ ꯍꯥ? ꯑꯗꯒꯤ ꯑꯃꯨꯛꯀ ꯁꯣꯝꯗꯒꯤ ꯅꯨꯃꯤꯠ 20ꯅꯤꯗꯣ, 50ꯗꯣ ꯍꯥꯏꯔꯨꯅꯨ, 45 ꯗꯦꯖꯇꯤ ꯍꯧꯖꯤꯛ ꯐꯖꯅ ꯂꯩꯔꯦꯕ꯫ ꯑꯗꯣ 45 ꯗꯦꯖꯁꯦ ꯅꯪ ꯀꯃꯥꯏꯅ ꯂꯥꯏꯔꯤꯛ ꯄꯥꯅꯤ ꯍꯥꯏꯕꯗꯣ, ꯉꯁꯤ ꯄꯥꯕꯁꯦ ꯍꯌꯦꯡ ꯔꯤꯚꯤꯖꯟ ꯇꯧꯒꯗꯕ, ꯍꯌꯦꯡ ꯄꯥꯕꯗꯣ ꯍꯪꯆꯤꯠ ꯔꯤꯚꯤꯖꯟ ꯇꯧꯒꯗꯕ꯫ ꯑꯗꯨꯃꯥꯏꯅ ꯄꯥꯔꯒꯗꯤ ꯅꯪ ꯑꯦꯛꯖꯥꯝꯗꯨ ꯀ꯭ꯔꯦꯛ ꯑꯣꯏꯕ ꯌꯥꯅꯦꯕ꯫ ꯑꯗꯨ ꯅꯠꯇ꯭ꯔꯒ ꯉꯁꯤ ꯄꯥꯔꯁꯤ ꯔꯤꯚꯤꯖꯟ ꯇꯧꯗ꯭ꯔꯗꯤ ꯂꯣꯏꯔꯦ, ꯍꯌꯦꯡ ꯄꯥꯕꯗꯁꯨ ꯔꯤꯚꯤꯖꯟ, ꯍꯥꯏꯗꯤ ꯄꯥꯕ ꯂꯣꯏꯕꯒ ꯔꯤꯚꯤꯖꯟ ꯇꯧꯕ, ꯅꯣꯡꯃ ꯅꯠꯇ꯭ꯔꯒ ꯅꯤꯅꯤꯒꯤ ꯃꯇꯨꯡꯗ ꯑꯗꯨꯃꯥꯏꯅ ꯇꯧꯒꯗꯕꯅꯦ ꯍꯧꯖꯤꯛ ꯂꯦꯝꯍꯧꯔꯤꯕ ꯃꯇꯝ ꯈꯔꯁꯦ꯫ MTSꯀꯤꯗꯤ 30 ꯗꯦꯖꯇ ꯉꯥꯏꯔꯦ꯫ ꯍꯣꯏ, ꯍꯣꯏ꯫ ꯍꯣꯏ, ꯄꯤꯔꯛꯀꯅꯤ, ꯃꯌꯥꯝ ꯄꯤꯔꯛꯀꯅꯤꯀꯣ꯫ ꯐꯔꯦ, ꯑꯗꯨꯗꯤ ꯃꯌꯥꯝ ꯄ꯭ꯔꯤꯖꯝꯒꯤꯗꯨꯁꯨ ꯑꯩ ꯌꯦꯡꯒꯦ, ꯑꯗꯨꯒ ꯇꯧꯔ ꯂꯣꯏꯔꯦ ꯃꯌꯥꯝ꯫ MTSꯀꯤꯗꯤ 30 ꯗꯦꯖꯇꯅꯦꯕ, ꯆꯨꯝꯃꯦꯕꯀꯣ꯫ ꯐꯔꯦ, ꯑꯗꯨꯗꯤ ꯃꯌꯥꯝ ꯉꯁꯤꯗꯤ ꯂꯣꯏꯁꯤꯜꯂꯁꯤ꯫ ꯈꯔ ꯈꯔ ꯏꯪꯕ ꯍꯧꯔꯛꯑꯦ꯫ ꯑꯗꯣ ꯃꯅꯨꯡꯁꯤꯒꯗꯤ ꯕꯤꯜꯗꯤꯡ ꯑꯣꯏꯕꯅꯤꯅ ꯈꯤꯇꯪ ꯏꯪꯕꯨꯗꯤ ꯏꯪꯉꯤ꯫ ꯍꯟꯗꯛ ꯑꯩꯈꯣꯏꯁꯤꯒ ꯍꯨꯝꯅꯤ ꯃꯔꯤꯅꯤꯁꯤ ꯌꯥꯝ ꯏꯪꯉꯤ, ꯃꯄꯥꯟꯗꯗꯤ ꯌꯥꯝ ꯏꯪꯉꯦꯕꯀꯣ, ꯃꯅꯤꯄꯨꯔꯗꯗꯤ ꯌꯥꯝ ꯍꯦꯟꯖꯟꯅ ꯏꯪꯉꯤ ꯍꯥꯏꯔꯤ ꯃꯌꯥꯝ꯫ ꯁꯥꯔ, ꯋꯥꯠꯁꯑꯞ ꯒ꯭ꯔꯨꯞ ꯑꯃꯠꯇ ꯁꯦꯝꯁꯤ MD ꯁꯥꯔꯒꯤ꯫ ꯍꯣꯏ, ꯁꯦꯝꯕ ꯂꯣꯏꯔꯦ ꯃꯌꯥꯝ꯫ ꯋꯥꯠꯁꯑꯞ ꯆꯦꯅꯦꯜ ꯑꯣꯏꯅ ꯁꯦꯝꯃꯒꯦ, ꯑꯗꯨꯁꯨ ꯌꯥꯏꯗꯅ ꯃꯌꯥꯝ꯫ ꯒ꯭ꯔꯨꯞ ꯁꯦꯝꯕꯒꯤ ꯃꯍꯨꯠꯇ ꯆꯦꯅꯦꯜ ꯑꯣꯏꯅ ꯁꯦꯝꯕꯗꯨꯅ ꯈ꯭ꯋꯥꯏꯗꯒꯤ ꯍꯦꯟꯅ ꯐꯩꯌꯦꯕ, ꯍꯌꯦꯡ ꯇꯨꯡꯒꯤꯁꯨ꯫ ꯑꯗꯒꯤ ꯂꯤꯃꯤꯇꯦꯠꯁꯨ ꯑꯣꯏꯗ꯭ꯔꯦ ꯋꯥꯠꯁꯑꯞ ꯆꯦꯅꯦꯜ ꯑꯣꯏꯔꯗꯤ꯫ ꯗꯣꯃꯤꯁꯥꯏꯜ ꯑꯣꯔ OBC ꯁꯥꯔꯇꯤꯐꯤꯀꯦꯠꯁꯦ ꯀꯔꯝ ꯀꯥꯟꯗ ꯆꯦꯟꯖ ꯆꯪꯒꯅꯤ ꯍꯥꯏꯔꯤꯕ, ꯇꯥꯟꯊꯣꯛꯀꯗꯒ? ꯍꯧꯖꯤꯛ ꯌꯦꯡꯉꯨ, ꯆꯦ ꯆꯥꯡꯒꯤꯗꯤ ꯗꯣꯀꯨꯃꯦꯟ ꯆꯦꯛꯁꯤꯗꯤ SSCꯗ ꯃꯊꯧ ꯇꯥꯗꯕꯅꯦ, ꯍꯌꯦꯡ ꯗꯣꯀꯨꯃꯦꯟꯁ ꯚꯦꯔꯤꯐꯤꯀꯦꯁꯟꯗꯅꯤ ꯃꯌꯥꯝ, ꯒ꯭ꯌꯥꯟ ꯇꯥꯔꯕ? ꯑꯩꯈꯣꯏꯒꯤ DB ꯍꯥꯏꯅ ꯗꯤꯇꯦꯜ ꯃꯦꯗꯤꯀꯦꯜ ꯑꯃ ꯂꯩꯔꯦꯗꯅ, ꯑꯗꯒꯤ ꯗꯣꯀꯨꯃꯦꯟꯁ ꯚꯦꯔꯤꯐꯤꯀꯦꯁꯟ ꯍꯥꯏꯅ ꯑꯃꯒ ꯂꯩꯌꯦꯕꯀꯣ, DME ꯍꯥꯏꯅ ꯑꯃ ꯂꯩ, ꯗꯤꯇꯦꯜ ꯃꯦꯗꯤꯀꯦꯜ ꯑꯦꯛꯖꯥꯃꯤꯅꯦꯁꯟ, ꯑꯗꯨꯒ ꯗꯣꯀꯨꯃꯦꯟꯁ ꯚꯦꯔꯤꯐꯤꯀꯦꯁꯟ, DB, ꯂꯥꯁ ꯐꯦꯁꯇ, ꯂꯥꯁ ꯁ꯭ꯇꯦꯖꯅꯤ꯫ ꯑꯗꯨꯒꯤ ꯃꯇꯨꯡꯗꯅꯤ ꯃꯦꯔꯤꯠ ꯂꯤꯁ ꯐꯥꯏꯅꯦꯜ ꯊꯣꯛꯂꯛꯀꯗꯧꯔꯤꯗꯣ꯫ ꯌꯥꯔꯦꯀꯣ ꯃꯌꯥꯝ, ꯑꯗꯨꯗꯤ ꯑꯩꯁꯨ ꯂꯤꯞ ꯂꯧꯔꯒꯦ ꯃꯌꯥꯝ꯫ ꯒꯨꯗ ꯅꯥꯏꯠ ꯇꯧꯔꯁꯤ꯫ ꯂꯥꯏꯔꯤꯛ ꯄꯥꯕꯤꯌꯨ꯫ ꯁꯨꯝ ꯑꯩꯅꯁꯨ PDF ꯅꯈꯣꯏꯒꯤ ꯏꯝꯄꯣꯔꯇꯦꯟ ꯑꯣꯏꯕ ꯂꯥꯛꯄ ꯌꯥꯕ ꯑꯃ ꯑꯃ ꯑꯩꯁꯨ ꯄꯤꯔꯛꯀꯦ ꯃꯌꯥꯝ ꯁꯦꯝꯃꯒ꯫ ꯑꯁꯦꯝꯕꯁꯨ ꯈꯔ ꯂꯩ, ꯑꯗꯨ ꯏꯗꯨꯀ꯭ꯋꯤꯇꯤꯒꯤꯗꯤ ꯂꯩꯇꯦꯕ ꯌꯥꯝꯅ, ꯑꯗꯨ ꯁꯦꯝꯕ ꯃꯊꯧ ꯇꯥꯅꯤ ꯃꯌꯥꯝ ꯀꯣ꯫ ꯐꯪꯒꯅꯤ ꯂꯣꯏꯅ, ꯅꯣꯏꯒꯤ ꯃꯇꯝ ꯃꯅꯨꯡꯗ ꯑꯩ ꯄꯤꯅꯕ ꯍꯣꯠꯅꯒꯦ ꯃꯌꯥꯝ꯫ ꯑꯗꯨꯗꯤ ꯐꯔꯦ ꯃꯌꯥꯝ, ꯑꯩ ꯒꯨꯗ ꯅꯥꯏꯠ ꯇꯧꯔꯦ꯫